ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯅꯤꯉꯣꯜ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯗ ꯑꯄꯤꯛꯄ ꯈꯨꯡꯒꯪ ꯑꯃꯗ ꯃꯇꯩ ꯃꯅꯥꯎ ꯑꯃꯈꯛ ꯂꯩꯔꯝꯃꯤ꯫ ꯃꯈꯣꯏꯒꯤ ꯃꯃꯤꯡ ꯊꯣꯏꯕ ꯑꯃꯗꯤ ꯑꯄꯥꯕꯤ ꯍꯥꯏꯅ ꯀꯧꯔꯝꯃꯤ꯫ ꯃꯈꯣꯏ ꯑꯅꯤꯒꯤ ꯃꯆꯥ ꯄꯨꯟꯅ ꯃꯔꯤ ꯁꯨꯏ, ꯅꯨꯄꯤ ꯑꯍꯨꯝ ꯑꯗꯨꯒ ꯅꯨꯄꯥ ꯑꯃꯈꯛꯅꯤ꯫ ꯃꯆꯥꯅꯨꯄꯤ ꯑꯍꯜ ꯑꯗꯨꯒꯤ ꯃꯤꯡꯅ ꯃꯥꯂꯦꯝ ꯍꯥꯏꯅ ꯀꯧꯔꯝꯃꯤ꯫ ꯃꯆꯥꯅꯨꯄꯤ ꯌꯥꯏꯃꯗꯨꯒꯤ ꯃꯤꯡꯅ ꯌꯥꯏꯃꯕꯤ ꯍꯥꯏꯅ ꯀꯧꯔꯝꯃꯤ꯫ ꯃꯆꯥꯅꯨꯄꯥ ꯑꯗꯨꯒꯤ ꯃꯤꯡꯅ ꯆꯥꯎꯕ ꯀꯧꯏ, ꯑꯗꯨꯒ ꯃꯆꯥꯅꯨꯄꯤ ꯑꯇꯣꯝꯕꯤꯗꯨꯒꯤ ꯃꯤꯡꯅ ꯁꯅꯥꯇꯣꯝꯕꯤ ꯍꯥꯏꯅ ꯀꯧꯔꯝꯃꯤ꯫ ꯊꯣꯏꯕ ꯑꯃꯗꯤ ꯑꯄꯥꯕꯤ ꯃꯈꯣꯏ ꯑꯅꯤꯒꯤ ꯌꯨꯝꯕꯥꯜꯁꯤ ꯑꯣꯟꯊꯣꯛꯄ ꯃꯈꯜ ꯑꯃꯒꯤ ꯌꯨꯝꯕꯥꯜꯅꯤ꯫ ꯁꯦꯜ ꯊꯣꯛꯄ, ꯇꯪ ꯇꯥꯕ ꯊꯕꯛ ꯑꯃ ꯁꯨꯒꯦ ꯍꯥꯏꯕꯒꯤ ꯋꯥꯈꯜ ꯃꯈꯣꯏꯗ ꯂꯩꯇꯦ꯫ ꯁꯦꯜ ꯇꯨꯡꯁꯤꯟꯗꯨꯅ ꯃꯆꯥ ꯃꯁꯨꯁꯤꯡ ꯁꯦꯝꯒꯦ ꯍꯥꯏꯕꯒꯤ ꯋꯥꯈꯜꯁꯨ ꯂꯩꯇꯦ꯫ ꯃꯈꯣꯏ ꯃꯇꯩ ꯃꯅꯥꯎꯅ ꯅꯣꯡꯃ ꯅꯣꯡꯃꯒꯤ ꯑꯐꯪꯕ ꯈꯔ ꯁꯨꯔꯒ ꯇꯥꯜꯂꯛꯄ ꯁꯦꯜ ꯈꯔꯗꯨꯅ ꯆꯥꯊꯣꯛꯄ ꯊꯛꯇꯣꯛꯄ ꯇꯧꯔꯒ ꯂꯣꯏꯁꯤꯜꯂꯝꯃꯤ꯫ ꯃꯔꯝ ꯑꯗꯨꯅ ꯃꯈꯣꯏ ꯑꯅꯤꯅ ꯄꯣꯛꯄ ꯃꯆꯥ ꯃꯔꯤꯗꯨ ꯂꯩꯀꯥꯏꯗꯨ ꯂꯩꯔꯤꯕ ꯑꯉꯥꯡꯁꯤꯡꯒ ꯊꯥꯛ ꯌꯥꯝꯅ ꯈꯦꯠꯅꯅ ꯍꯤꯡꯂꯝꯃꯤ꯫ ꯃꯗꯨꯗꯁꯨ ꯅꯠꯇꯅ ꯂꯩꯀꯥꯏꯗꯨꯒꯤ ꯃꯤꯑꯣꯏꯁꯤꯡꯅ ꯃꯈꯣꯏ ꯏꯃꯨꯡꯒꯤ ꯃꯤꯑꯣꯏꯁꯤꯡꯕꯨ ꯎꯁꯤꯠꯄꯤꯔꯝꯗꯦ, ꯃꯤ ꯑꯣꯏꯅ ꯊꯥꯕꯤꯔꯝꯗꯦ꯫ ꯅꯣꯡꯃ ꯅꯨꯃꯤꯠ ꯑꯃꯈꯛꯅꯤ, ꯂꯩꯀꯥꯏꯗꯨꯒꯤ ꯑꯉꯥꯡ ꯑꯃꯈꯛ ꯊꯣꯏꯕꯈꯣꯏꯗ ꯂꯥꯛꯇꯨꯅ ꯑꯁꯨꯝꯅ ꯇꯝꯂꯝꯃꯤ꯫ "ꯄꯥꯕꯨꯡ ꯊꯣꯏꯕ, ꯄꯥꯕꯨꯡ, ꯏꯟꯗꯣꯝꯆꯥ ꯑꯄꯥꯕꯤ, ꯌꯨꯝꯁꯤꯕꯨ ꯃꯤ ꯀꯅꯥꯝꯇ ꯂꯩꯇꯕ꯭ꯔꯣ? ꯆꯥꯎꯕꯗꯣ ꯑꯩꯈꯣꯏ ꯃꯌꯥꯝ ꯂꯧꯕꯨꯛꯇ ꯁꯥꯟꯅꯔꯤꯉꯩꯗ ꯁꯔꯩ ꯍꯧꯔꯛꯑꯦꯅ ꯃꯌꯥꯝ ꯂꯥꯛꯅꯍꯧꯔꯦ꯫ ꯅꯣꯏ ꯏꯃꯨꯡꯒꯤ ꯃꯤꯁꯨ ꯂꯥꯛꯑꯣꯅ ꯍꯥꯏꯍꯧꯋꯦ꯫" ꯁꯨꯃꯥꯡꯗ ꯀꯧꯔꯤꯕꯗꯨ ꯇꯥꯔꯗꯨꯅ ꯊꯣꯏꯕꯒ ꯑꯄꯥꯕꯤꯒ ꯆꯦꯟꯊꯣꯔꯛꯇꯨꯅ ꯍꯪꯉꯤ, "ꯍꯥ? ꯑꯩꯈꯣꯏ ꯆꯥꯎꯕꯕꯨ ꯁꯔꯩ ꯍꯧꯏ ꯍꯥꯏꯕ? ꯀꯥꯏꯗꯅꯣ?" "ꯃꯅꯤꯡ ꯂꯧꯕꯨꯛꯇꯅꯤ, ꯃꯤ ꯃꯌꯥꯝ ꯑꯃꯅ ꯂꯥꯛꯀꯟꯅꯍꯧꯋꯦ꯫ ꯏꯟꯗꯣꯝꯆꯥꯒ ꯄꯥꯕꯨꯡꯒ ꯀꯧꯔꯛꯑꯣꯅ ꯍꯥꯏꯕꯗꯨꯗ ꯑꯩꯗꯤ ꯆꯦꯜꯂꯛꯏꯅꯤ꯫ ꯂꯥꯛꯑꯣ, ꯆꯠꯂꯁꯤ꯫" "ꯍꯣꯏ, ꯍꯣꯏ, ꯈꯤꯇꯪ ꯊꯨꯅ ꯆꯠꯁꯤ ꯂꯥꯛꯑꯣ꯫" ꯑꯁꯨꯝꯅ ꯑꯉꯥꯡ ꯑꯗꯨꯅ ꯂꯨꯆꯤꯡꯗꯨꯅ ꯑꯄꯥꯕꯤꯒ ꯊꯣꯏꯕꯒꯗꯨ ꯂꯧꯕꯨꯛꯂꯣꯝꯗ ꯂꯥꯛꯂꯝꯃꯤ꯫ ꯂꯧꯕꯨꯛ ꯃꯌꯥꯏ ꯑꯗꯨꯗ ꯃꯆꯥꯅꯨꯄꯥ ꯆꯥꯎꯕꯗꯨ ꯃꯃꯤꯠ ꯉꯣꯔꯣꯡ ꯉꯣꯔꯣꯡ ꯑꯣꯟꯈꯠꯇꯨꯅ ꯃꯌꯥꯗꯒꯤ ꯀꯣꯡꯒꯣꯜ ꯀꯥꯝꯊꯣꯛꯄ ꯃꯈꯩ ꯁꯥꯔꯩ ꯍꯧꯗꯨꯅ ꯂꯩꯔꯝꯃꯤ꯫ ꯑꯇꯩ ꯃꯌꯥꯝꯗꯨꯅ ꯃꯥꯒꯤ ꯃꯈꯣꯡ ꯃꯈꯨꯠ ꯅꯣꯏꯕꯤꯔꯒ ꯂꯋꯥꯏꯗ ꯏꯁꯤꯡ ꯍꯥꯞꯇꯨꯅ ꯂꯥꯏꯀꯟꯅꯗꯨꯅ ꯂꯩꯔꯝꯃꯤ꯫ ꯑꯄꯥꯕꯤꯒ ꯊꯣꯏꯕꯒ ꯂꯥꯛꯄ ꯎꯕꯗ ꯈꯔ ꯑꯍꯜ ꯑꯣꯏꯔꯕ ꯅꯨꯄꯥ ꯑꯃꯅ ꯑꯁꯨꯝꯅ ꯍꯥꯏꯔꯝꯃꯤ, "ꯅꯈꯣꯏꯕꯨ ꯅꯆꯥꯁꯤ ꯑꯁꯨꯝꯅ ꯍꯦꯛ ꯍꯦꯛ ꯇꯧꯏ ꯈꯪꯂꯕꯗꯤ ꯀꯔꯤꯒꯤ ꯂꯧꯕꯨꯛ ꯂꯝꯍꯥꯡꯗ ꯀꯣꯏꯊꯥ ꯊꯥꯗꯣꯛꯂꯤꯕꯅꯣ? ꯅꯈꯣꯏꯒꯤ ꯅꯃꯤꯠꯅ ꯅꯈꯣꯡꯅ ꯎꯕ ꯃꯐꯝꯗ ꯊꯝꯕ ꯌꯥꯗ꯭ꯔꯣ? ꯂꯧꯕꯨꯛꯁꯤꯗ ꯅꯨꯄꯥ ꯈꯔ ꯁꯟ ꯁꯦꯟꯕ ꯂꯥꯛꯂꯝꯕꯒꯤ ꯐꯕꯅꯤ꯫ ꯃꯈꯣꯏ ꯂꯥꯛꯂꯝꯗ꯭ꯔꯕꯗꯤ ꯅꯣꯏꯒꯤ ꯅꯆꯥꯅꯨꯄꯥꯁꯦ ꯉꯁꯤ ꯑꯗꯨꯝ ꯂꯣꯏꯔꯦ꯫ ꯑꯄꯥꯕꯤ, ꯅꯈꯣꯏ ꯅꯆꯥꯁꯤ ꯆꯦꯛꯁꯤꯟꯕ ꯈꯔ ꯋꯥꯠꯂꯤꯀꯣ꯫" ꯑꯁꯨꯝꯅ ꯑꯍꯜ ꯑꯗꯨꯅ ꯉꯥꯡꯂꯛꯂꯤꯕꯗꯨ ꯏꯀꯥꯏꯒꯦꯗꯤ ꯍꯥꯏꯗ꯭ꯔꯗꯨꯅ ꯊꯣꯏꯕ ꯃꯈꯣꯏ ꯑꯅꯤ ꯑꯍꯣꯏꯅ ꯑꯗꯨꯝ ꯅꯣꯛꯐꯦꯠ ꯅꯣꯛꯐꯦꯠ ꯇꯧꯅ ꯃꯆꯥꯅꯨꯄꯥꯗꯨꯒꯤ ꯃꯅꯥꯛꯇ ꯆꯪꯁꯤꯟꯗꯨꯅ ꯃꯈꯣꯏ ꯑꯅꯤ ꯂꯥꯏꯀꯟꯅꯕ ꯌꯥꯎꯔꯝꯃꯤ꯫ ꯄꯨꯡꯈꯥꯏ ꯑꯃꯃꯨꯛꯀꯤ ꯃꯇꯨꯡ ꯆꯥꯎꯕ ꯒ꯭ꯌꯥꯟ ꯂꯥꯛꯂꯦ꯫ "ꯆꯥꯎꯕ, ꯏꯁꯥ ꯒ꯭ꯌꯥꯟ ꯂꯥꯛꯂꯦꯗꯅ, ꯁꯦ, ꯇꯞꯅ ꯍꯧꯒꯠꯄ ꯉꯝꯕ꯭ꯔꯥ ꯌꯦꯡꯉꯨꯁꯦ꯫" ꯑꯁꯤ ꯍꯥꯏꯗꯨꯅ ꯃꯈꯣꯏ ꯃꯌꯥꯝꯅ ꯁꯧꯕꯤꯗꯨꯅ ꯆꯥꯎꯕ ꯍꯧꯒꯠꯍꯜꯂꯤ꯫ "ꯃꯃꯥ, ꯅꯪꯅ ꯑꯉꯥꯡꯁꯤ ꯁꯝꯂꯒ ꯄꯨꯕ ꯉꯝꯒꯗ꯭ꯔꯤ?" "ꯉꯝꯅꯤꯅꯦ ꯑꯗꯨꯒꯤꯗꯤ꯫ ꯃꯣꯏ ꯄꯥꯕꯨꯡ ꯍꯥꯟꯅ ꯌꯨꯝ ꯆꯠꯂꯝꯒꯦ ꯍꯥꯏꯔꯤꯔꯣ?" "ꯑꯩ ꯏꯇꯥꯎꯁꯤꯡ ꯑꯩꯈꯣꯏꯗ ꯍꯦꯛ ꯍꯦꯛ ꯂꯥꯛꯄꯗꯣ ꯂꯥꯛꯑꯝꯃꯅꯤ ꯇꯧꯕꯅꯤꯅꯦ꯫" "ꯃꯣꯏ ꯄꯥꯕꯨꯡꯒꯤ ꯋꯥꯈꯜꯁꯤꯁꯨ ꯑꯉꯛꯄꯅꯤꯀꯣ꯫ ꯅꯆꯥꯅꯨꯄꯥꯁꯤꯅ ꯁꯥꯔꯩ ꯍꯧꯗꯨꯅ ꯂꯩꯔꯦ, ꯑꯗꯨꯒ ꯅꯪꯅ ꯖ꯭ꯋꯥꯔ ꯁꯥꯟꯅꯕ ꯌꯥꯎꯔꯨꯗꯣꯏꯅꯤꯅꯦ꯫ ꯑꯩ ꯏꯇꯣꯝꯇ ꯑꯉꯥꯡ ꯄꯨꯔꯛꯄ ꯉꯝꯂꯣꯏ꯫ ꯑꯩꯈꯣꯏꯅꯤ ꯃꯈꯨꯠ ꯅꯥꯝꯃ ꯅꯥꯝꯃ ꯁꯝꯂꯒ ꯄꯨꯗ꯭ꯔꯗꯤ꯫" "ꯑꯁ, ꯑꯩꯅ ꯖ꯭ꯋꯥꯔ ꯌꯥꯝ ꯁꯥꯟꯅꯅꯤꯡꯕꯩ ꯋꯥ ꯅꯠꯇꯦꯗ꯫ ꯃꯈꯣꯏ ꯖ꯭ꯋꯥꯔ ꯁꯥꯟꯅꯕ ꯃꯌꯥꯝꯗꯨꯅ ꯄꯤꯔꯝꯕ ꯁꯦꯜꯗꯨꯅ ꯑꯩꯈꯣꯏ ꯏꯃꯨꯡ ꯄꯨꯅꯔꯤꯕ ꯅꯠꯇ꯭ꯔꯣ? ꯃꯈꯣꯏꯒꯤ ꯋꯥꯈꯜ ꯅꯨꯡꯉꯥꯏꯅꯕ ꯈꯔ ꯍꯣꯠꯅꯕꯤꯗ꯭ꯔꯗꯤ ꯌꯥꯗꯦꯅꯦ꯫ ꯐꯔꯦ, ꯐꯔꯦ, ꯑꯩꯈꯣꯏꯅꯤ ꯆꯪꯗꯅꯅꯦ ꯏꯆꯥꯁꯤ ꯄꯨꯔꯁꯤꯁꯦ꯫" ꯑꯁꯨꯝꯅ ꯑꯄꯥꯕꯤꯒ ꯊꯣꯏꯕꯒ ꯃꯇꯩ ꯃꯅꯥꯎꯅ ꯃꯆꯥꯅꯨꯄꯥ ꯆꯥꯎꯕꯗꯨ ꯃꯈꯨꯠ ꯅꯥꯝꯃ ꯅꯥꯝꯃꯒ ꯁꯧꯗꯨꯅ ꯃꯌꯨꯝꯗ ꯄꯨꯈꯤꯔꯝꯃꯤ꯫ ꯃꯈꯣꯏ ꯃꯃꯥ ꯃꯆꯥ ꯑꯍꯨꯝꯅ ꯆꯠꯈꯤꯕꯗꯨ ꯎꯔꯒ ꯃꯌꯥꯝ ꯑꯁꯨꯝꯅ ꯍꯥꯏꯅꯍꯧꯏ, "ꯃꯈꯣꯏ ꯏꯃꯨꯡꯁꯦ ꯄꯨꯔꯥ ꯑꯣꯟꯊꯣꯛꯄ ꯃꯈꯜꯒꯤ ꯏꯃꯨꯡꯅꯤ꯫ ꯁꯦꯜ ꯇꯥꯅꯤ, ꯊꯕꯛ ꯁꯨꯅꯤ, ꯃꯆꯥ ꯁꯦꯝꯅꯤ ꯍꯥꯏꯕꯒꯤ ꯋꯥꯈꯜ ꯂꯩꯇꯦ꯫ ꯅꯣꯡꯃꯒꯤ ꯖ꯭ꯋꯥꯔꯤ ꯃꯌꯥꯝꯗꯒꯤ ꯈꯔ ꯈꯔ ꯌꯨꯝꯕꯨꯒꯤ ꯈꯥꯏꯔꯛꯄ ꯁꯦꯜ ꯑꯗꯨꯅ ꯅꯣꯡꯃꯒꯤ ꯆꯥꯅꯤꯡꯉꯥꯏ ꯊꯛꯅꯤꯡꯉꯥꯏ ꯋꯥꯠꯇ꯭ꯔ ꯂꯣꯏꯔꯦ꯫ ꯑꯇꯩ ꯂꯥꯏꯔꯤ, ꯑꯩꯅ ꯍꯦꯟꯅ ꯉꯛꯂꯤꯗꯤ ꯃꯈꯣꯏꯒꯤ ꯃꯆꯥꯅꯨꯄꯥ ꯑꯅꯤꯁꯨꯕꯁꯨ ꯅꯠꯇꯦ, ꯑꯃꯈꯛ ꯌꯥꯎꯖꯕꯁꯤꯁꯨ ꯁꯥꯔꯩ ꯍꯧꯗꯨꯅ ꯂꯩꯔꯦ꯫ ꯑꯈꯪ ꯑꯍꯩ ꯃꯥꯏꯕ ꯈꯔ ꯇꯥꯟꯅꯔꯒ ꯑꯉꯥꯡꯁꯦ ꯀꯝꯗꯧꯕꯅꯣ ꯍꯥꯏꯗꯨꯅ ꯂꯥꯌꯦꯡꯅꯤ, ꯀꯔꯝꯅ ꯐꯒꯅꯤ ꯍꯥꯏꯕꯒꯤ ꯋꯥꯈꯜ ꯂꯩꯇꯕ꯭ꯔꯥ ꯁꯤꯅꯤ꯫ ꯃꯣꯏꯅꯕꯨ ꯑꯗꯨꯒꯨꯝꯕ ꯋꯥꯈꯜ ꯈꯜꯂꯤ ꯍꯥꯏꯕ꯭ꯔꯣ? ꯑꯁꯨꯝꯅ ꯁꯥꯔꯩ ꯍꯧꯕ ꯃꯤꯁꯦ ꯃꯩꯗ ꯅꯠꯇ꯭ꯔꯒ ꯏꯁꯤꯡꯗ ꯁꯤꯒꯜꯂꯤ ꯍꯥꯏꯕꯅꯤ꯫ ꯃꯣꯏꯗꯤ ꯃꯆꯥꯅꯨꯄꯥꯁꯤꯁꯨ ꯇꯨꯔꯦꯜꯗ ꯏꯔꯣꯏꯕ ꯄꯪꯊꯥꯗ ꯊꯥꯗꯣꯛꯄꯅꯤ꯫ ꯏꯁꯤꯡꯗ ꯁꯤꯕ ꯁꯣꯏꯗ꯭ꯔꯕꯅꯤ ꯃꯁꯤꯒꯤ ꯆꯥꯎꯕ ꯍꯥꯏꯔꯤ ꯑꯉꯥꯡꯁꯦ꯫" ꯑꯁꯨꯝꯅ ꯃꯌꯥꯝꯅ ꯉꯥꯡꯅꯗꯨꯅ ꯂꯩꯍꯧꯏ꯫ ꯅꯨꯃꯤꯠ ꯑꯗꯨꯒꯤ ꯅꯨꯃꯤꯗꯥꯡꯅꯤ꯫ ꯃꯃꯥ ꯃꯄꯥ ꯑꯃꯗꯤ ꯃꯆꯥꯁꯤꯡꯗꯨ ꯆꯥꯛ ꯆꯥꯅ ꯆꯥꯅ ꯑꯁꯨꯝꯅ ꯋꯥꯔꯤ ꯑꯃ ꯈꯟꯅꯔꯝꯃꯤ꯫ "ꯆꯥꯎꯕ, ꯅꯪꯕꯨ ꯑꯗꯨꯝꯅ ꯁꯥꯔꯩ ꯇꯣꯏꯅ ꯍꯧꯔꯕꯗꯤ ꯌꯥꯔꯔꯣꯏꯅꯦ꯫ ꯄꯥꯈꯪꯁꯨ ꯐꯥꯔꯛꯂꯕꯅꯤ꯫ ꯈꯔ ꯒ꯭ꯌꯥꯟ ꯇꯥꯔꯣꯕ꯫ ꯑꯩꯈꯣꯏꯅ ꯍꯥꯏꯕ ꯋꯥꯁꯨ ꯅꯪꯅ ꯏꯋꯥ ꯂꯧꯕꯤꯗꯦ꯫ ꯃꯤꯅꯗꯤ ꯑꯩꯈꯣꯏꯅ ꯅꯪꯉꯣꯟꯗ ꯀꯔꯤꯝꯇ ꯇꯥꯛꯄꯤ ꯇꯝꯕꯤꯗꯕ ꯑꯣꯏꯅ ꯈꯜꯂꯤꯅꯦ꯫ ꯑꯩꯈꯣꯏꯒꯤ ꯐꯖꯐꯝ ꯂꯩꯇ꯭ꯔꯦ꯫ ꯂꯩꯀꯥꯏ ꯃꯤꯌꯥꯝꯅ ꯑꯩꯈꯣꯏ ꯎꯕꯗ ꯆꯤꯕꯣꯟ ꯆꯤꯕꯣꯟ ꯆꯨ ꯆꯥ ꯆꯨ ꯆꯥ ꯇꯧꯅ ꯋꯥꯔꯤ ꯁꯥꯟꯅꯕ ꯏꯃꯤꯠꯃꯛꯁꯤꯅ ꯃꯌꯥꯝ ꯑꯃ ꯎꯔꯦ꯫ ꯏꯅꯥꯃꯛꯅ ꯇꯥꯔꯤꯕꯅꯤꯅꯦ ꯄꯥꯕꯨꯡꯗꯤ꯫ ꯀꯩꯅꯣ ꯄꯥꯕꯨꯡꯅ ꯍꯥꯏꯕꯤꯔꯤꯕꯗꯨꯕꯨ? ꯁꯥꯔꯩ ꯍꯧꯕꯁꯤꯕꯨ ꯑꯩꯅ ꯍꯧꯒꯦ ꯍꯥꯏꯗꯨꯅ ꯍꯧꯕ꯭ꯔꯣ? ꯃꯁꯥ ꯃꯇꯣꯝꯇ ꯍꯧꯖꯔꯛꯄꯅꯤ꯫ ꯑꯩꯅ ꯍꯦꯟꯅ ꯍꯧꯅꯤꯡꯕ ꯅꯠꯇꯦ꯫ ꯃꯤꯒꯤ ꯃꯃꯥꯡꯗ ꯑꯩꯅ ꯍꯦꯟꯅ ꯏꯀꯥꯏꯔꯤꯅꯤ꯫ ꯑꯁꯨꯛ ꯀꯨꯏꯕ ꯃꯇꯝꯁꯦ ꯑꯩꯅ ꯑꯁꯨꯝꯅ ꯂꯩꯕꯗ ꯅꯣꯡꯃꯇ ꯏꯃꯥ ꯄꯥꯕꯨꯡꯅ ꯑꯩꯒꯤꯅꯤ ꯍꯥꯏꯅ ꯑꯈꯪ ꯑꯍꯩ ꯃꯥꯏꯕ ꯃꯥꯏꯕꯤ ꯇꯥꯟꯅꯕꯤꯕ ꯌꯥꯎꯕꯤꯕ꯭ꯔꯣ? ꯂꯥꯏ ꯈꯨꯔꯨꯝ ꯊꯣꯛꯂꯒ ꯅꯠꯇ꯭ꯔꯒ ꯃꯥꯏꯕ ꯃꯥꯏꯕꯤꯅ ꯄꯤꯕ ꯍꯤꯗꯥꯛ ꯈꯔ ꯆꯥꯔꯒ ꯐꯈꯤꯕꯁꯨ ꯀꯣꯡꯒꯥꯏ ꯑꯃꯅꯤ꯫ ꯑꯗꯨꯕꯨ ꯑꯩꯒꯤꯗꯤ ꯅꯣꯏꯅ ꯀꯔꯤ ꯍꯣꯠꯅꯕꯤꯒꯦ? ꯍꯦꯟꯅ ꯑꯗꯨꯝ ꯑꯩꯉꯣꯟꯗ ꯑꯣꯟꯁꯤꯜꯂꯒ ꯁꯥꯎꯕ ꯉꯥꯛꯇ꯫ ꯏꯍꯦ, ꯑꯗꯨꯒꯤ ꯅꯠꯇꯦꯅꯦ꯫ ꯑꯩꯅ ꯍꯥꯏꯗꯤ ꯅꯁꯥꯗꯣ ꯀꯣꯛꯄ ꯌꯥꯔꯣꯏꯗꯕ, ꯐꯕ ꯅꯥꯏꯔꯣꯏꯗꯕ ꯂꯥꯏꯅꯥ ꯑꯃꯒ ꯂꯣꯏꯅꯗꯨꯅ ꯂꯩꯔꯦ ꯍꯥꯏꯕꯗꯤ ꯀꯔꯤ ꯀꯔꯤꯅꯣ ꯅꯁꯥꯅ ꯉꯥꯛꯊꯣꯛꯆꯅꯅꯕ ꯇꯧ ꯍꯥꯏꯕꯅꯤꯗ꯫ ꯅꯁꯥꯅ ꯅꯪꯁꯦ ꯑꯉꯥꯡ ꯅꯠꯇ꯭ꯔꯦ ꯍꯥꯏꯕ ꯈꯪꯂꯕꯅꯤ꯫ ꯑꯗꯨꯕꯨ ꯅꯨꯃꯤꯠ ꯈꯨꯗꯤꯡꯒꯤ ꯅꯈꯥꯒꯤ ꯑꯉꯥꯡ ꯃꯌꯥꯝ ꯑꯃ ꯄꯨꯟꯁꯤꯜꯂꯒ ꯂꯧꯕꯨꯛ ꯂꯝꯍꯥꯡꯗ ꯁꯥꯟꯅꯕ ꯀꯣꯏꯆꯠ ꯆꯠꯂꯤꯅꯤ꯫ ꯂꯥꯏꯐꯝ ꯀꯟꯕ ꯃꯐꯝꯗ ꯆꯠꯀꯅꯨ, ꯃꯤ ꯆꯤꯛꯄ ꯃꯐꯝꯗ ꯆꯠꯀꯅꯨ, ꯏꯁꯤꯡ ꯅꯠꯇ꯭ꯔꯒ ꯃꯩ ꯂꯩꯕ ꯃꯐꯝꯗ ꯆꯠꯀꯅꯨ ꯍꯥꯏꯗꯅ ꯍꯟꯖꯤꯟ ꯍꯟꯖꯤꯟ ꯍꯥꯏꯕ ꯐꯥꯎ ꯚꯥꯞ ꯁꯨꯡꯇꯥ ꯇꯥꯗꯦ꯫ ꯁꯤꯗꯕꯨ ꯑꯩꯈꯣꯏꯅ ꯀꯔꯤꯃꯨꯛ ꯍꯥꯏꯈꯣ ꯍꯥꯏꯕꯅꯣ? ꯑꯉꯥꯡꯁꯤꯡꯒ ꯁꯥꯟꯅꯗ꯭ꯔꯗꯤ ꯑꯩꯕꯨ ꯀꯔꯤ ꯇꯧ ꯍꯥꯏꯕꯅꯣ? ꯑꯩꯒ ꯆꯍꯤ ꯂꯣꯡꯒꯥ ꯃꯥꯟꯅ ꯃꯔꯨꯞꯁꯤꯡꯗꯤ ꯃꯍꯩ ꯇꯝꯕ ꯂꯣꯏꯅ ꯆꯠꯂꯤ꯫ ꯑꯩꯗꯤ ꯅꯣꯏꯅ ꯃꯍꯩ ꯇꯝꯕ ꯆꯠꯀꯦ ꯍꯥꯏꯕꯁꯨ ꯌꯥꯗꯦ꯫ ꯌꯨꯝꯗ ꯁꯨꯝ ꯁꯨꯔꯨ ꯁꯨꯔꯨ ꯅꯩꯁꯤꯜꯂꯒ ꯂꯩꯕꯁꯨ ꯇꯜꯂꯤ꯫ ꯖꯨꯋꯥꯔ ꯁꯥꯟꯅꯕ ꯃꯌꯥꯝ ꯃꯔꯛꯁꯤꯗ꯫ ꯑꯗꯨꯗꯗꯤ ꯑꯩꯁꯨ ꯑꯉꯥꯡ ꯈꯔ ꯈꯣꯝꯖꯤꯜꯂꯒ ꯀꯥꯏꯗꯅꯣ ꯁꯥꯟꯅꯕ ꯆꯠꯄ ꯇꯥꯕ꯫ ꯑꯁꯨꯝꯅ ꯊꯣꯏꯕꯒ ꯆꯥꯎꯕꯒ ꯃꯄꯥ ꯃꯆꯥꯗꯨ ꯃꯔꯩ ꯀꯟꯅ ꯇꯧꯅꯔꯛꯄꯗꯨꯗ ꯃꯃꯥ ꯏꯕꯦꯝꯃ ꯄꯥꯕꯤꯅ ꯑꯁꯨꯝꯅ ꯍꯥꯏꯔꯝꯃꯤ꯫ ꯌꯥꯔꯦ, ꯃꯄꯥꯁꯨ ꯃꯆꯥꯁꯨ ꯆꯞ ꯃꯥꯟꯅꯩ꯫ ꯀꯩ ꯀꯥꯟꯅꯕ? ꯇꯨꯃꯤꯟ ꯂꯩꯔꯣ, ꯇꯥꯅꯤꯡꯗ꯭ꯔꯦ ꯑꯝꯇ꯫ ꯑꯗꯨꯒꯤ ꯁꯔꯨꯛ ꯑꯩꯈꯣꯏꯒꯤ ꯃꯥꯂꯦꯝꯒꯤ ꯋꯥ ꯑꯃ ꯈꯟꯅꯁꯤ꯫ ꯉꯁꯥꯏ ꯑꯌꯨꯛꯇꯣ ꯑꯩꯈꯣꯏ ꯇꯥꯆꯧ ꯂꯥꯛꯑꯝꯃꯤ꯫ ꯃꯥꯅ ꯃꯥꯂꯦꯝꯁꯤ ꯑꯥꯗ ꯑꯣꯏꯅ ꯊꯝꯂꯒꯦ ꯍꯥꯏ꯫ ꯃꯥꯂꯦꯝꯅ ꯈꯨꯝꯃꯤ, "ꯃꯗꯨꯅ ꯐꯔꯕꯅꯤ ꯏꯃꯥ, ꯑꯩ ꯌꯨꯝꯁꯤꯗ ꯁꯨꯛꯂꯩ ꯍꯦꯛ ꯂꯩꯅꯤꯡꯗꯦ꯫ ꯏꯄꯥ ꯐꯪꯉꯤ, ꯅꯣꯡꯉꯥꯟꯕꯗꯒꯤ ꯅꯨꯃꯤꯠ ꯇꯥꯕ ꯐꯥꯎꯕ ꯒꯟꯖꯥ ꯊꯛꯄꯒ ꯖ꯭ꯋꯥꯔ ꯁꯥꯟꯅꯕꯒ ꯇꯧꯗꯨꯅ ꯂꯩ꯫ ꯏꯃꯥ ꯐꯪꯉꯤ, ꯆꯥꯛ ꯆꯥꯛꯈꯣꯝ ꯑꯃ ꯆꯥꯊꯣꯛꯂꯒ ꯅꯨꯃꯤꯠ ꯆꯨꯞꯄ ꯑꯃ ꯇꯨꯝꯅ ꯂꯩꯕ ꯉꯝꯃꯤ꯫ ꯑꯗꯨꯒ ꯏꯄꯥ ꯅꯨꯄꯥꯅꯦꯅ ꯇꯧꯔꯤꯁꯤꯅ ꯁꯥꯔꯩ ꯍꯧꯔꯗꯅ ꯑꯩꯈꯣꯏ ꯏꯃꯨꯡꯗꯒꯤ ꯊꯣꯔꯛꯄꯅꯦ ꯍꯥꯏꯕꯗ ꯐꯖꯐꯝ ꯑꯃꯠꯇ ꯍꯦꯛ ꯂꯩꯔꯣꯏ꯫ ꯑꯗꯨꯅ ꯃꯥꯃꯟꯒꯤ ꯃꯅꯥꯛꯇ ꯑꯣꯏꯅ ꯂꯩꯖꯍꯧꯔꯒꯦ꯫" ꯃꯥꯂꯦꯝ, ꯅꯪ ꯑꯝꯇ ꯇꯨꯃꯤꯟ ꯂꯩꯀꯣ꯫ ꯍꯥꯏꯌꯨ ꯃꯃꯥ꯫ ꯏꯕꯥꯏꯅ ꯑꯩꯈꯣꯏ ꯃꯥꯂꯦꯝ ꯑꯥꯗ ꯊꯝꯒꯦ ꯍꯥꯏꯔꯤꯕꯗꯨꯕꯨ ꯊꯕꯛ ꯁꯨꯍꯟꯗꯣꯏꯔꯥ? ꯅꯠꯇ꯭ꯔꯒ ꯀꯩꯗꯧꯍꯟꯗꯣꯏꯅꯣ? ꯇꯥꯆꯧꯒꯤ ꯃꯅꯥꯛꯇꯕꯨ ꯂꯩꯔꯗꯤ ꯃꯥꯅ ꯊꯣꯛꯄ ꯑꯃ ꯁꯦꯜ ꯊꯣꯛꯄ ꯊꯕꯛ ꯑꯃ ꯁꯣꯏꯗꯅ ꯄꯤꯈ꯭ꯔꯗꯕꯅꯤ꯫ ꯐꯤꯕꯨ ꯁꯥꯍꯟꯕꯅꯤ ꯈꯪꯗꯦ, ꯐꯅꯦꯛ ꯂꯣꯟꯕꯅꯤ ꯈꯪꯗꯦ, ꯑꯃ ꯇꯧꯍꯜꯂꯒ ꯏꯆꯥꯅꯨꯄꯤꯁꯦ ꯁꯦꯜ ꯊꯣꯛꯍꯟꯗꯣꯏꯅꯤ꯫ ꯃꯁꯥꯅ ꯁꯦꯜ ꯊꯣꯛꯂꯕꯗꯤ ꯍꯌꯦꯡ ꯃꯣꯏ ꯃꯣꯏꯒꯤ ꯂꯨꯍꯣꯡ ꯈꯣꯡꯗꯣꯡꯕ ꯃꯇꯝꯗ ꯑꯩꯈꯣꯏ ꯋꯥꯗ꯭ꯔꯦꯗꯅ꯫ ꯍꯦ, ꯑꯗꯨꯗꯤ ꯌꯥꯝꯅ ꯐꯕ ꯋꯥꯅꯤꯗꯅ꯫ ꯍꯌꯦꯡꯃꯛ ꯏꯆꯥꯅꯨꯄꯤꯁꯦ ꯏꯄꯥꯒꯤ ꯃꯅꯥꯛꯇ ꯊꯤꯜꯂꯨꯗꯕ ꯌꯥꯗꯦ ꯑꯗꯨꯗꯤ꯫ ꯍꯥꯏꯒꯨꯝꯅ ꯏꯃꯥ, ꯍꯌꯦꯡꯃꯛ ꯑꯩ ꯃꯥꯃꯟ ꯍꯣꯏꯗ ꯊꯤꯟꯕꯤꯌꯨꯀꯣ꯫ ꯑꯩ ꯑꯩꯈꯣꯏ ꯌꯨꯝꯗ ꯁꯨꯛꯂꯩ ꯂꯩꯅꯤꯡꯗ꯭ꯔꯦꯕ꯫ ꯍꯣꯏ, ꯍꯣꯏ, ꯍꯌꯦꯡꯂ ꯍꯪꯆꯤꯠꯂ ꯑꯊꯨꯕꯁꯤꯗ ꯆꯠꯅꯕ ꯇꯧꯁꯤꯁꯦ꯫ ꯑꯁꯨꯝꯅ ꯋꯥꯔꯤ ꯁꯥꯟꯅꯔꯤꯉꯩ, ꯆꯥꯛ ꯆꯥꯔꯤꯉꯩ ꯇꯥꯂꯛ ꯑꯗꯨꯗ ꯆꯥꯎꯕꯗꯨ ꯃꯥꯒꯤ ꯍꯧꯅꯕꯤ ꯁꯥꯔꯩ ꯍꯧꯕꯤꯗꯣ ꯑꯃꯨꯛ ꯇꯧꯔꯛꯂꯝꯃꯤ꯫ ꯃꯈꯣꯡ ꯃꯈꯨꯠ ꯈꯞ ꯈꯞ ꯆꯤꯡꯗꯨꯅ ꯆꯥꯛ ꯃꯔꯛ ꯑꯗꯨꯗ ꯆꯤꯡꯊꯦꯛꯇꯨꯅ ꯂꯩꯈꯤ꯫ ꯃꯥꯒꯤ ꯃꯇꯧ ꯑꯗꯨꯗ ꯏꯃꯨꯡꯒꯤ ꯃꯤꯑꯣꯏꯁꯤꯡꯗꯨ ꯄꯥꯈꯠꯄꯗꯤ ꯂꯥꯏꯔꯗꯅ ꯍꯦꯟꯅ ꯁꯥꯎꯅꯤꯡꯂꯝꯃꯤ꯫ ꯊꯣꯏꯕꯅ, "ꯇꯧꯔꯦꯗꯣ ꯑꯃꯨꯛ, ꯆꯥꯛꯀ ꯆꯥꯐꯝ ꯂꯥꯛꯐꯝ ꯈꯪꯗꯕꯅꯤ ꯍꯩ꯫ ꯁꯨꯃꯥꯏꯅ ꯑꯩꯈꯣꯏꯗ ꯇꯣꯏꯅ ꯋꯥ ꯄꯤꯗꯣꯏꯔꯕꯗꯤ ꯀꯣꯛ ꯁꯤꯖꯈ꯭ꯔꯣꯕ ꯅꯪꯕꯣ꯫ ꯑꯩꯗꯤ ꯑꯁꯦꯡꯕ ꯆꯈꯥꯏꯔꯤꯕ ꯆꯥꯛ ꯃꯌꯥꯝꯁꯦ ꯀꯅꯥ ꯂꯣꯏꯁꯤꯟꯗꯣꯏꯅꯣꯕ? ꯑꯩꯒꯤ ꯄꯨꯟꯁꯤꯁꯦ ꯅꯨꯡꯉꯥꯏꯌꯨ ꯇꯝꯂꯝꯗ꯭ꯔꯕꯅꯤ꯫" ꯄꯥꯕꯨꯡ, ꯍꯥꯏꯒꯨꯝꯂꯗꯅ ꯑꯩꯈꯣꯏ ꯆꯥꯎꯕꯁꯦ ꯑꯩꯈꯣꯏ ꯃꯌꯥꯝꯗ ꯇꯠꯇꯅ ꯑꯣꯠꯀꯗꯕꯒꯤ ꯁꯔꯨꯛ ꯁꯤꯖꯈꯤꯕꯅ ꯐꯔꯦ꯫ ꯃꯗꯨꯅ ꯈꯔ ꯏꯪ ꯆꯤꯛꯂꯅꯤ ꯑꯩꯈꯣꯏ꯫ ꯑꯁꯨꯝꯅ ꯏꯃꯨꯡꯒꯤ ꯃꯤꯑꯣꯏꯁꯤꯡꯗꯨ ꯆꯥꯎꯕꯒꯤꯗꯃꯛ ꯅꯨꯡꯉꯥꯏꯇꯕ ꯄꯣꯛꯄꯒꯤ ꯃꯍꯨꯠ ꯁꯤꯖꯈ꯭ꯔꯣ ꯍꯥꯏꯅ ꯁꯣꯟꯅꯔꯝꯃꯤ꯫ ꯅꯣꯡ ꯅꯤꯅꯤ ꯍꯧꯖꯤꯟꯈ꯭ꯔꯦ꯫ ꯑꯄꯥꯕꯤꯒꯤ ꯃꯕꯨꯡ ꯑꯗꯨ ꯃꯈꯣꯏ ꯃꯌꯨꯝꯗ ꯂꯥꯛꯇꯨꯅ ꯑꯄꯥꯕꯤꯒꯤ ꯃꯆꯥꯅꯨꯄꯤ ꯑꯍꯜ ꯃꯥꯂꯦꯝꯕꯨ ꯃꯈꯣꯏꯗ ꯂꯩꯅꯕ ꯋꯥꯔꯤꯗꯨ ꯍꯧꯗꯣꯔꯛꯂꯝꯃꯤ꯫ ꯊꯣꯏꯕ, ꯅꯈꯣꯏꯅ ꯁꯨꯅꯤꯡ ꯆꯥꯅꯤꯡꯗ꯭ꯔꯤꯕ, ꯁꯦꯜ ꯇꯨꯡꯁꯤꯟꯅꯤ ꯈꯪꯗ꯭ꯔꯤꯕꯗꯨꯅꯗꯤ ꯅꯆꯥꯁꯤꯡꯁꯦ ꯑꯁꯨꯝꯅ ꯁꯨꯝ ꯊꯝꯕ ꯌꯥꯔꯣꯏꯅꯦ꯫ ꯌꯦꯡꯉꯨ, ꯅꯆꯥꯅꯨꯄꯤ ꯑꯅꯤꯃꯛ ꯍꯧꯖꯤꯛꯇꯤ ꯂꯩꯁꯥꯕꯤ ꯐꯥꯔꯦ꯫ ꯈꯔ ꯂꯩꯔꯕꯗꯤ ꯃꯌꯨꯝ ꯃꯀꯩ ꯄꯥꯟꯒꯦ ꯍꯥꯏꯔꯛꯂꯅꯤ꯫ ꯃꯇꯝꯗꯨꯗ ꯅꯣꯏꯕꯨ ꯀꯗꯥꯏꯗꯒꯤ ꯁꯦꯜꯅ ꯅꯆꯥꯁꯤꯡꯁꯤꯕꯨ ꯂꯨꯍꯣꯡꯒꯗꯧꯔꯤꯕꯅꯣ? ꯍꯧꯖꯤꯛ ꯃꯇꯝꯗ ꯂꯨꯍꯣꯡꯕ ꯑꯃꯗ ꯁꯦꯜ ꯀꯌꯥꯝ ꯆꯪꯏ ꯈꯪꯗ꯭ꯔꯤꯕ꯭ꯔꯥ ꯅꯈꯣꯏꯕꯨ? ꯑꯩꯁꯨ ꯋꯥꯈꯜ ꯑꯃ ꯊꯣꯛꯇ꯭ꯔꯤ ꯚꯥꯏ꯫ ꯍꯧꯖꯤꯛꯄꯨ ꯑꯩꯅ ꯀꯗꯥꯏꯗ ꯀꯔꯤ ꯊꯕꯛ ꯁꯨꯔꯒ ꯁꯦꯜ ꯇꯥꯜꯂꯨꯗꯣꯏꯅꯣ? ꯑꯄꯥꯕꯤꯁꯨ ꯑꯗꯨ ꯃꯉꯥꯏ꯫ ꯃꯁꯥꯁꯦ ꯊꯕꯛ ꯈꯤꯇꯪ ꯑꯋꯥꯕ ꯑꯃ ꯍꯦꯛ ꯇꯧꯔꯨꯕꯒ ꯈꯨꯔꯨ ꯅꯥꯔꯦ, ꯈ꯭ꯋꯥꯡ ꯅꯥꯔꯦ, ꯀꯣꯛ ꯆꯤꯛꯂꯦ ꯁꯤꯅ ꯑꯃꯨꯛꯇꯣꯏꯕ ꯅꯨꯡꯁꯤꯠ ꯃꯨꯀꯨꯝꯃꯤ꯫ ꯍꯣꯏꯅꯦ, ꯑꯗꯨꯕꯨ ꯍꯧꯖꯤꯛꯄꯨ ꯅꯈꯣꯏꯕꯨ ꯀꯅꯥꯅ ꯁꯦꯜ ꯇꯥꯜꯂꯒ ꯏꯃꯨꯡ ꯄꯨꯔꯤꯒꯦ? ꯅꯠꯇꯦ, ꯀꯔꯤ ꯀꯝꯗꯧꯅ ꯆꯥꯔꯤꯒꯦ ꯍꯥꯏꯕꯅꯤꯗ꯫ ꯆꯥꯕ ꯊꯛꯄꯒꯤꯗꯤ ꯅꯣꯡꯃꯒꯤ ꯋꯥꯠꯇꯅꯕ ꯍꯦꯟꯗꯣꯛ ꯄꯥꯊꯣꯛꯅ ꯀꯣꯟꯅꯩ ꯚꯥꯏ꯫ ꯑꯩꯈꯣꯏꯒꯤ ꯌꯨꯝꯁꯤꯗ ꯑꯌꯨꯛ ꯆꯥꯛ ꯇꯣꯛꯄꯗꯒꯤ ꯍꯣꯔꯦꯟ ꯅꯨꯃꯤꯗꯥꯡ ꯐꯥꯎꯕ ꯖ꯭ꯋꯥꯔ ꯁꯥꯟꯅꯕ ꯃꯤ ꯃꯌꯥꯝ ꯑꯃ ꯂꯥꯛꯈꯤꯅꯤ꯫ ꯃꯈꯣꯏꯅ ꯑꯩꯈꯣꯏꯒꯤ ꯁꯦꯜ ꯑꯗꯨꯝ ꯄꯤꯔꯝꯃꯤ꯫ ꯃꯗꯨꯒꯤ ꯁꯦꯜꯗꯨꯅ ꯆꯥꯕ ꯊꯛꯄꯒꯤꯗꯤ ꯏꯔꯥꯏ ꯂꯥꯏꯅ ꯀꯣꯟꯅꯩ꯫ ꯑꯣ, ꯅꯈꯣꯏꯗꯤ ꯌꯥꯝꯅ ꯅꯨꯡꯉꯥꯏꯅ ꯆꯥꯔꯤꯕ ꯖꯥꯠ ꯑꯣꯏꯔꯦꯀꯣ꯫ ꯅꯆꯥ ꯂꯩꯁꯥꯕꯤ ꯑꯅꯤ ꯂꯩꯅ ꯂꯩꯅ ꯌꯨꯝꯁꯤꯗ ꯅꯨꯄꯥ ꯃꯌꯥꯝ ꯑꯃ ꯄꯨꯁꯤꯜꯂꯒ ꯖ꯭ꯋꯥꯔ ꯁꯥꯟꯅꯕ ꯉꯝꯃꯤꯅꯦ꯫ ꯀꯔꯝꯕ ꯃꯃꯥ ꯃꯄꯥꯅꯣ ꯅꯈꯣꯏꯕꯨ? ꯑꯃꯅ ꯒ꯭ꯌꯥꯟ ꯇꯥꯗ꯭ꯔꯁꯨ ꯑꯃꯗꯤ ꯒ꯭ꯌꯥꯟ ꯇꯥꯕ ꯌꯥꯏꯗꯅ, ꯑꯅꯤꯃꯛ ꯆꯞ ꯃꯥꯟꯅꯩ꯫ ꯃꯗꯨꯒꯤ ꯀꯣꯛꯇꯥꯗꯨꯅ ꯀꯝꯗꯧꯅ ꯅꯆꯥ ꯁꯦꯝꯒꯅꯤ? ꯌꯥꯔꯣꯏꯅꯦ꯫ ꯅꯣꯏꯅ ꯄꯣꯛꯄ ꯅꯆꯥꯁꯤꯡꯗꯨꯁꯨ ꯑꯐꯕ ꯑꯃꯠꯇ ꯌꯥꯎꯔꯣꯏ꯫" "ꯀꯔꯤ ꯍꯥꯏꯒꯗꯕꯅꯣ ꯈꯪꯗ꯭ꯔꯦ ꯚꯥꯏ꯫ ꯑꯩꯈꯣꯏꯁꯨ ꯊꯕꯛ ꯁꯨꯐꯝ ꯅꯣꯝꯐꯝ ꯈꯪꯗꯕꯁꯤꯗ ꯁꯤꯅ ꯈꯔ ꯐꯒꯗ꯭ꯔꯥ ꯇꯧꯕꯅꯤ꯫ ꯁꯨꯅꯤꯡꯗꯕ ꯀꯇꯂꯥꯏ ꯆꯨꯕ ꯃꯤꯒꯤꯗꯤ ꯊꯕꯛ ꯑꯃꯠꯇ ꯂꯩꯔꯣꯏ꯫ ꯁꯨꯅꯤꯡ ꯆꯥꯅꯤꯡꯕ ꯃꯤꯒꯤꯗꯤ ꯊꯕꯛꯀꯤ ꯊꯕꯛ ꯉꯥꯛꯇꯅꯤ꯫ ꯏꯁꯥꯅ ꯊꯕꯛ ꯊꯤꯗꯅ ꯊꯕꯛꯇꯨꯅ ꯑꯩꯈꯣꯏꯕꯨ ꯊꯤꯔꯛꯀꯗꯕ ꯅꯠꯇꯦꯅꯦ꯫ ꯅꯈꯣꯏꯒ ꯋꯥꯔꯤ ꯁꯥꯟꯅꯕꯁꯦ ꯑꯩ ꯁꯥꯎꯅꯤꯡꯕ ꯌꯥꯝꯅ ꯍꯦꯜꯂꯤ꯫ ꯃꯥꯂꯦꯝꯗꯣ ꯀꯧꯊꯣꯔꯛꯑꯣ, ꯑꯩꯈꯣꯏ ꯆꯠꯅꯕ ꯇꯧꯔꯒꯦ꯫" "ꯍꯣꯏ ꯚꯥꯏ, ꯑꯉꯥꯡꯗꯣ ꯃꯥꯒꯤ ꯀꯥꯗ ꯃꯐꯤ ꯃꯔꯣꯜ ꯈꯔ ꯌꯣꯝꯁꯤꯟꯕ ꯆꯪꯈꯤꯕꯅꯤ꯫ ꯑꯇꯩ ꯑꯇꯩ ꯑꯉꯥꯡꯁꯤꯡꯅ ꯀꯗꯥꯏ ꯆꯠꯈ꯭ꯔꯕ? ꯌꯥꯏꯝꯕꯤꯁꯨ ꯎꯗꯦ, ꯆꯥꯎꯕꯁꯨ ꯎꯗꯦ꯫ ꯆꯥꯎꯕꯗꯣ ꯃꯥꯒꯤ ꯑꯃꯨꯛ ꯑꯃꯨꯛ ꯁꯥꯔꯩ ꯍꯧꯕꯤꯗꯨꯗꯤ ꯇꯣꯛꯂꯕ꯭ꯔꯥ?" "ꯅꯍꯥꯟ ꯑꯩꯅ ꯑꯍꯩꯕ ꯃꯥꯏꯕ ꯃꯥꯏꯕꯤ ꯇꯥꯟꯅꯔꯒ ꯀꯔꯤ ꯀꯔꯤ ꯍꯤꯗꯥꯛ ꯊꯥꯕ ꯌꯥꯒꯦ ꯇꯥꯟꯅꯍꯧ ꯍꯥꯏꯕꯗꯗꯤ ꯌꯥꯅꯤ ꯌꯥꯅꯤ ꯍꯥꯏꯗꯅ ꯅꯈꯣꯏꯅ ꯂꯥꯏꯊꯣꯛꯈꯤꯗꯣ꯫ ꯍꯥꯟꯅꯒꯤꯗꯣ ꯑꯗꯨꯝ ꯇꯧꯔꯤ ꯍꯧꯔꯤ ꯚꯥꯏ꯫ ꯑꯩꯈꯣꯏꯁꯨ ꯃꯥꯒꯤ ꯈꯟꯕꯗ ꯃꯊꯥ ꯁꯥꯔꯕꯅꯤ꯫ ꯏꯃꯨꯡꯒꯤ ꯂꯩꯇ ꯂꯥꯏꯔꯒꯤꯕꯨ ꯈꯟꯒꯗ꯭ꯔꯥ, ꯃꯥꯒꯤꯕꯨ ꯈꯟꯒꯗ꯭ꯔꯥ, ꯀꯣꯛ ꯉꯥꯎꯔꯦ꯫ ꯃꯥꯁꯨ ꯑꯉꯥꯡ ꯃꯆꯥꯃꯛꯇꯤ ꯅꯠꯇꯦ, ꯐꯅ ꯆꯥꯎꯔꯕꯅꯤ, ꯒ꯭ꯌꯥꯟ ꯇꯥꯕ ꯌꯥꯔꯕꯅꯤ꯫ ꯑꯗꯨꯕꯨ ꯍꯧꯖꯤꯛꯐꯥꯎ ꯃꯈꯥꯒꯤ ꯑꯉꯥꯡ ꯃꯌꯥꯝ ꯄꯨꯟꯁꯤꯜꯂꯒ ꯂꯧꯕꯨꯛ ꯂꯝꯍꯥꯡꯗ ꯁꯥꯟꯅꯕ ꯌꯥꯝꯅ ꯄꯥꯝꯃꯤ꯫ ꯆꯩ ꯉꯥꯛꯇꯅ ꯋꯥꯔꯛꯄꯅ ꯌꯥꯗ꯭ꯔꯦ ꯃꯉꯣꯟꯗ꯫ ꯈꯔ ꯐꯨꯗ꯭ꯔꯕꯗꯤ ꯃꯥ ꯀꯥ ꯑꯃ ꯍꯦꯟꯖꯤꯜꯂꯛꯀꯗꯧꯔꯦ꯫" "ꯍꯩ, ꯑꯉꯥꯡꯗꯣ ꯍꯧꯖꯤꯛ ꯆꯩ ꯊꯥꯡꯗꯨꯅ ꯋꯥꯔꯛꯄꯒꯤ ꯃꯇꯝ ꯍꯦꯜꯂꯦ꯫ ꯋꯥꯔꯛꯀꯗꯧ ꯃꯇꯝꯗꯨꯅ ꯏꯆꯥꯅꯨꯄꯥ ꯃꯇꯣꯝꯇ ꯄꯣꯛꯄꯅꯤ, ꯁꯅꯥꯅꯤ, ꯃꯅꯤꯅꯤ ꯍꯥꯏꯗꯨꯅ ꯇꯞ ꯇꯥꯏ ꯅꯥꯎ ꯆꯥꯎꯍꯜꯂꯦ꯫ ꯑꯗꯨꯒ ꯍꯧꯖꯤꯛꯇ ꯋꯥꯔꯛꯄ ꯀꯥꯏ, ꯌꯣꯠꯇꯤ ꯁꯥꯔꯤꯉꯩꯗ ꯌꯩꯒꯗꯕ꯫ ꯍꯧꯖꯤꯛꯇꯤ ꯃꯇꯝ ꯍꯦꯟꯈ꯭ꯔꯦ꯫" ꯇꯥꯟꯖꯥꯗꯨꯗ ꯏꯃꯨꯡꯗꯒꯤ ꯃꯥꯂꯦꯝꯗꯨ ꯃꯥꯒꯤ ꯄꯣꯠꯆꯩ ꯈꯔ ꯄꯥꯏꯗꯨꯅ ꯊꯣꯔꯛꯂꯝꯃꯤ꯫ "ꯃꯥꯃꯍꯟ, ꯆꯠꯂꯁꯤ꯫" "ꯍꯣꯏ, ꯍꯣꯏ, ꯆꯠꯂꯁꯤ꯫ ꯅꯪ ꯃꯥꯡ ꯊꯥꯔꯣ꯫" ꯑꯁꯨꯝꯅ ꯍꯥꯏꯗꯨꯅ ꯑꯄꯥꯕꯤꯒꯤ ꯃꯕꯨꯡ ꯑꯗꯨꯒ ꯃꯥꯂꯦꯝꯒꯗꯨ ꯇꯨꯡꯊꯥ ꯃꯥꯡꯊꯥ ꯀꯣꯟꯊꯣꯡꯂꯣꯝꯗ ꯊꯣꯛꯃꯤꯟꯅꯈꯤꯔꯝꯃꯤ꯫ ꯃꯈꯣꯏ ꯑꯅꯤꯅ ꯆꯠꯈꯤꯕ ꯎꯔꯒ ꯊꯣꯏꯕꯅ ꯑꯁꯨꯝꯅ ꯍꯥꯏꯔꯝꯃꯤ, "ꯑꯄꯥꯕꯤ, ꯅꯈꯣꯏ ꯅꯕꯨꯡ ꯑꯁꯤꯗꯤ ꯋꯥ ꯉꯥꯡꯕꯗ ꯌꯥꯝꯅ ꯍꯩꯁꯤꯡꯕ ꯃꯥꯟꯕꯒꯤ ꯋꯥꯅꯤ꯫ ꯋꯥꯗꯤ ꯈꯔ ꯈꯪꯗꯦꯅꯦ꯫ ꯃꯤꯒꯤ ꯃꯌꯨꯝꯗ ꯂꯥꯛꯂꯒ ꯁꯦꯜꯁꯤ ꯀꯔꯤꯝꯐꯥꯎ ꯄꯤꯔꯝꯗꯦ꯫ ꯑꯉꯥꯡꯁꯤꯡ ꯆꯥ ꯊꯛꯅꯅꯕ ꯈꯔ ꯄꯤꯔꯝꯐꯝ ꯊꯣꯛꯄꯅꯤ꯫" "ꯍꯣ, ꯅꯆꯥꯅꯨꯄꯤ ꯑꯃ ꯃꯤ ꯑꯣꯏꯅꯅꯕ ꯁꯦꯝꯕꯤꯗꯧꯕꯗꯨꯒꯤ ꯅꯪꯅ ꯄꯤꯐꯝ ꯊꯣꯛꯄꯅꯤ꯫ ꯀꯔꯤ ꯊꯣꯛꯑꯦꯅ ꯉꯥꯡꯖ ꯁꯥꯏꯅꯣ?" ꯑꯁꯨꯝꯅ ꯐꯦꯠ ꯇꯧꯔꯝꯂꯒ ꯑꯄꯥꯕꯤ ꯏꯃꯨꯡꯗ ꯆꯪꯈꯤꯔꯝꯃꯤ꯫ ꯅꯣꯡꯃ ꯅꯨꯃꯤꯠ ꯑꯃꯈꯛꯅꯤ꯫ ꯆꯥꯎꯕꯗꯨ ꯃꯈꯣꯏ ꯂꯩꯀꯥꯏꯒꯤ ꯃꯥꯒꯤ ꯃꯈꯥ ꯊꯥꯕ ꯑꯉꯥꯡꯁꯤꯡ ꯈꯔꯒ ꯂꯣꯏꯅꯅ ꯇꯨꯔꯦꯜꯗ ꯏꯔꯣꯏꯕꯤ ꯁꯥꯟꯅꯗꯨꯅ ꯂꯩꯔꯝꯃꯤ꯫ ꯇꯨꯔꯦꯜ ꯃꯊꯛꯇ ꯁꯥꯔꯤꯕ ꯎꯔꯣꯛꯊꯣꯡ ꯑꯋꯥꯡꯕꯗꯨꯗꯒꯤ ꯂꯨꯈ꯭ꯔꯕ ꯇꯨꯔꯦꯜ ꯏꯃꯥꯏꯗꯨꯗ ꯆꯣꯡꯊꯗꯨꯅ ꯏꯔꯨꯞꯄꯤ꯫ ꯑꯗꯨꯒ ꯑꯃꯨꯛ ꯊꯣꯡꯗꯨꯗ ꯀꯥꯈꯠꯂꯒ ꯑꯃꯨꯛ ꯇꯨꯔꯦꯜꯗ ꯆꯣꯡꯊꯩ꯫ ꯑꯁꯨꯝꯅ ꯃꯈꯣꯏ ꯈꯔꯅ ꯌꯥꯌꯥ ꯂꯥꯡꯗꯨꯅ ꯇꯨꯔꯦꯜꯗꯒꯤ ꯆꯣꯡꯊꯔꯒ ꯏꯔꯣꯏꯕ ꯁꯥꯟꯅꯕꯗꯨꯗ ꯂꯝꯕꯤ ꯆꯠꯄ ꯅꯨꯄꯤ ꯈꯔꯅ ꯑꯁꯨꯝꯅ ꯍꯥꯏꯅꯔꯝꯃꯤ, "ꯑꯁꯤꯒꯤ ꯆꯥꯎꯕ ꯍꯥꯏꯔꯤꯁꯦ ꯑꯉꯥꯡ ꯃꯆꯥꯃꯛꯁꯨ ꯅꯠꯇꯦ, ꯄꯪꯁꯤꯟꯅꯩꯔ ꯀꯩꯅꯣꯝ ꯇꯧꯔꯤ꯫ ꯇꯨꯔꯦꯜꯗ ꯏꯔꯣꯏꯔꯤꯉꯩ ꯃꯥꯒꯤ ꯍꯧꯅꯕꯤ ꯁꯥꯔꯩ ꯍꯧꯕꯤꯗꯨ ꯇꯧꯔꯛꯂꯕꯗꯤ ꯐꯖꯅꯤ ꯍꯧꯖꯤꯛ꯫ ꯍꯣ, ꯑꯗꯨꯕꯨꯗꯤ ꯃꯣꯏꯒꯤ ꯏꯃꯨꯡꯗꯒꯤ ꯊꯣꯔꯛꯄ ꯃꯤꯅꯕꯨ ꯀꯌꯥꯝ ꯖꯨꯒꯣꯠ ꯆꯥꯗꯣꯏꯅꯣ? ꯃꯃꯥ ꯃꯄꯥꯗꯨꯁꯨ ꯉꯥꯏꯔꯦ, ꯃꯆꯥꯁꯤꯗ ꯋꯥꯔꯤ ꯁꯥꯕꯤꯗ꯭ꯔꯥ ꯈꯪꯗꯦ꯫ ꯈꯪꯗꯦ, ꯃꯣꯏꯒꯤ ꯃꯃꯥ ꯃꯄꯥꯗꯨꯁꯨ ꯄꯨꯔꯥ ꯁꯗꯥꯔꯣꯟ ꯑꯃꯅꯤ꯫ ꯈꯔ ꯆꯥ, ꯈꯔ ꯊꯛ, ꯃꯌꯨꯝꯗ ꯖ꯭ꯋꯥꯔ ꯁꯥꯟꯅꯕ ꯅꯨꯄꯥ ꯃꯌꯥꯝ ꯄꯨꯁꯤꯜꯂꯒ ꯀꯥ ꯀꯥ ꯂꯥꯡꯒ ꯂꯩꯕꯅꯤ꯫ ꯃꯆꯥꯅꯨꯄꯥ ꯑꯅꯤꯁꯨꯕꯁꯨ ꯅꯠꯇꯦ, ꯑꯃꯈꯛ ꯌꯥꯎꯖꯕꯁꯤꯁꯨ ꯃꯤꯔꯣꯜ ꯊꯨꯡꯗ꯭ꯔꯤ꯫ ꯑꯗꯨ ꯑꯣꯏꯔꯕꯗꯤ ꯀꯃꯥꯏꯅ ꯃꯆꯥꯁꯤ ꯁꯦꯟꯅꯅꯤ, ꯀꯔꯝꯅ ꯂꯣꯏꯅꯅꯤ ꯈꯖꯤꯛꯇ ꯐꯥꯎ ꯈꯪꯗ ꯃꯥꯜꯂꯦ꯫ ꯑꯩꯈꯣꯏꯅ ꯑꯣꯏꯅ ꯃꯆꯥꯁꯤ ꯈꯟꯕꯗ ꯃꯊꯥ ꯁꯥꯔꯦ꯫ ꯃꯆꯥꯒꯤ ꯀꯔꯤꯝꯇ ꯈꯟꯗꯦ꯫ ꯌꯥꯝ ꯂꯥꯏꯊꯣꯛꯏ ꯃꯈꯣꯏ ꯃꯇꯩ ꯃꯅꯥꯎ ꯑꯗꯣ꯫ ꯍꯌꯦꯡ ꯈꯔꯇ ꯉꯥꯏ ꯃꯃꯤꯠꯇꯒꯤ ꯃꯄꯤ ꯇꯥꯔꯛꯀꯗꯕ꯫" ꯑꯁꯨꯝꯅ ꯅꯨꯄꯤ ꯈꯔꯗꯨ ꯋꯥꯔꯤ ꯁꯥꯟꯅ ꯁꯥꯟꯅꯗꯨꯅ ꯆꯠꯈꯤꯔꯝꯃꯤ꯫ ꯇꯥꯟꯖꯥꯗꯨꯗ ꯃꯈꯣꯏ ꯂꯩꯀꯥꯏꯒꯤ ꯆꯍꯤ ꯃꯌꯥꯏ ꯆꯜꯂꯕ ꯇꯣꯝꯕ ꯀꯧꯕ ꯅꯨꯄꯥ ꯑꯃꯈꯛꯁꯨ ꯎꯔꯣꯛ ꯊꯣꯡ ꯑꯗꯨ ꯂꯥꯟꯊꯣꯛꯂꯝꯃꯤ꯫ ꯑꯉꯥꯡ ꯃꯌꯥꯝꯒ ꯂꯣꯏꯅꯅ ꯆꯥꯎꯕꯅ ꯏꯔꯣꯏꯕ ꯁꯥꯟꯅꯕꯗꯨ ꯎꯕꯗ ꯇꯣꯝꯕ ꯑꯁꯨꯝꯅ ꯈꯜꯂꯤ, "ꯃꯁꯤꯒꯤ ꯆꯥꯎꯕ ꯍꯥꯏꯔꯤ ꯅꯨꯄꯥ ꯃꯆꯥꯁꯦ ꯏꯁꯤꯡ ꯃꯅꯨꯡꯗ ꯁꯥꯔꯩ ꯍꯧꯗꯨꯅ ꯁꯤꯕ ꯇꯥꯔꯦ꯫ ꯈꯔ ꯗꯞ ꯅꯨꯡ ꯇꯧꯔꯒ ꯀꯧꯈꯠꯇ꯭ꯔꯕꯗꯤ ꯌꯥꯔꯔꯣꯏ꯫" ꯑꯁꯤ ꯈꯟꯗꯨꯅ ꯇꯣꯝꯕꯅ ꯃꯅꯥꯛꯇ ꯇꯥꯔꯝꯕ ꯋꯥꯁꯥ ꯁꯥꯖꯩ ꯑꯁꯥꯡꯕ ꯑꯃ ꯄꯥꯏꯔꯒ ꯇꯨꯔꯦꯜꯗ ꯏꯔꯣꯏꯔꯤꯕ ꯃꯌꯥꯝꯗꯨ ꯀꯧꯈꯠꯂꯤ꯫ "ꯍꯦ! ꯑꯗꯨꯗ ꯏꯔꯣꯏꯔꯤꯕꯁꯤꯡꯗꯣ ꯌꯥꯝ ꯊꯨꯅ ꯁꯤꯗ ꯄ꯭ꯔꯕ ꯀꯥꯈꯠꯂꯣ꯫ ꯉꯔꯥꯡ ꯅꯍꯥꯟ ꯅꯣꯡ ꯀꯟꯅ ꯆꯨꯕꯒꯤ ꯏꯁꯤꯡ ꯏꯃꯥꯏ ꯑꯁꯨꯛ ꯌꯥꯝ ꯍꯦꯟꯒꯠꯂꯀꯥꯟꯁꯤꯗ ꯅꯈꯣꯏꯅ ꯑꯁꯨꯛ ꯌꯥꯝꯅ ꯃꯈꯦꯜ ꯂꯥꯡꯉꯤꯁꯤ ꯀꯔꯤꯒꯤꯅꯣ? ꯍꯥ? ꯂꯥꯏꯅ ꯂꯧꯔꯒ ꯁꯤꯅꯤꯡꯕ꯭ꯔꯣ ꯅꯣꯏ? ꯆꯥꯎꯕ, ꯅꯪ ꯏꯆꯥꯎ ꯆꯥꯎꯈꯩ ꯑꯉꯥꯡ ꯃꯌꯥꯝ ꯃꯔꯛꯇꯨꯗ ꯀꯩꯗꯧꯔꯤꯕ? ꯏꯁꯤꯡꯗꯨꯗ ꯁꯥꯔꯩ ꯍꯧꯔꯛꯇꯨꯅ ꯁꯤꯕ ꯇꯥꯔꯦꯅꯦ꯫" ꯑꯗꯨꯝꯅ ꯇꯣꯝꯕꯅ ꯆꯩꯔꯛꯄꯗꯨꯗ ꯑꯉꯥꯡꯁꯤꯡꯗꯨ ꯃꯨꯔꯨꯝ ꯃꯨꯔꯨꯝ ꯁꯣꯟꯗꯨꯅ ꯀꯥꯈꯠꯂꯛꯂꯝꯃꯤ꯫ "ꯃꯁꯤꯒꯤ ꯇꯣꯝꯕ ꯍꯥꯏꯕ ꯀꯊꯤꯕꯨ ꯃꯥꯟꯕꯁꯦ ꯑꯩꯈꯣꯏꯅ ꯁꯥꯟꯅꯕꯗ ꯌꯥꯝ ꯌꯦꯠꯈ꯭ꯔꯕꯅꯤ꯫ ꯇꯥ ꯆꯥꯎꯕ, ꯅꯪꯅ ꯈꯔ ꯑꯍꯜꯅꯤ, ꯑꯗꯨꯅ ꯑꯁꯤꯒꯤ ꯇꯣꯝꯕꯁꯤꯒ ꯑꯝꯇ ꯈꯠꯅꯔꯝꯃꯨ꯫ ꯑꯩ ꯇꯧꯒꯦ꯫ ꯃꯥꯅ ꯑꯩꯈꯣꯏꯗ ꯁꯨꯝ ꯄꯪꯉꯥꯡꯗ ꯉꯥꯡꯕ ꯌꯥꯕ?" ꯑꯁꯨꯝꯅ ꯑꯉꯥꯡꯁꯤꯡꯗꯨ ꯀꯥꯈꯠꯂꯛꯂꯝꯃꯤ꯫ ꯇꯣꯝꯕ ꯐꯨꯕꯗꯤ ꯐꯨꯗꯦ, ꯐꯨꯒꯦ ꯍꯥꯏꯗꯨꯅ ꯆꯩ ꯊꯥꯡꯒꯠꯂꯒ ꯙꯞꯇꯤ ꯇꯧꯏ꯫ ꯇꯥꯟꯖꯥꯗꯨꯗ ꯆꯥꯎꯕꯅ ꯍꯦꯛ ꯑꯣꯟꯈꯠꯇꯨꯅ ꯈꯨꯝꯃꯤ, "ꯇꯣꯝꯕ ꯍꯥꯏꯕ ꯀꯊꯤꯃꯨ ꯃꯥꯟꯕ, ꯑꯩꯈꯣꯏꯅ ꯁꯥꯟꯅꯅꯤꯡꯉ ꯁꯥꯟꯅꯅꯤ, ꯁꯥꯟꯅꯅꯤꯡꯗ꯭ꯔ ꯇꯣꯛꯀꯅꯤ꯫ ꯅꯪꯅ ꯊꯧ ꯂꯩꯕ꯭ꯔꯣ? ꯀꯊꯤꯃꯨ, ꯀꯊꯤꯃꯨ!" ꯃꯇꯨꯡ ꯃꯅꯥꯎ ꯅꯪ ꯂꯥꯛꯄꯗ ꯅꯨꯡ ꯊꯣꯡꯒꯦ ꯈꯪꯅꯤ꯫ ꯀꯌꯥꯗꯨꯅ ꯌꯦꯡꯉꯨ, ꯃꯣꯏꯒꯤ ꯐꯅꯕ ꯍꯥꯏꯕꯤꯔꯒ꯫" ꯑꯁꯤ ꯍꯥꯏꯗꯨꯅ ꯇꯣꯝꯕꯅ ꯃꯥꯒꯤ ꯆꯩ ꯑꯗꯨꯅ ꯆꯥꯎꯕꯔꯣꯝꯗ ꯂꯪꯕꯗ ꯆꯥꯎꯕꯒꯤ ꯃꯅꯪꯒꯟ ꯋꯥꯏꯗ ꯄꯥꯟꯈꯤꯔꯝꯃꯤ꯫ ꯆꯥꯎꯕꯁꯨ ꯁꯥꯎꯅꯤꯡꯕꯣꯏ ꯀꯔꯤꯕꯣꯏ ꯂꯝꯕꯤꯗ ꯇꯥꯔꯝꯕ ꯅꯨꯡ ꯑꯃ ꯈꯨꯟꯒꯠꯇꯨꯅ ꯇꯣꯝꯕꯗ ꯊꯣꯝꯕꯗ ꯇꯣꯝꯕꯒꯤ ꯂꯩꯕꯛꯇ ꯄꯥꯟꯗꯨꯅ ꯆꯤꯡꯃꯨꯛ ꯆꯥꯎꯅ ꯄꯣꯝꯂꯝꯃꯤ꯫ "ꯑꯁ, ꯈꯪꯂꯤꯗꯅ, ꯅꯌꯨꯝꯗ ꯂꯥꯛꯂꯒ ꯅꯪ ꯑꯩꯅ ꯐꯨꯕ ꯉꯝꯗꯕ꯭ꯔꯥ ꯌꯦꯡꯉꯨ꯫" ꯑꯁꯨꯝꯅ ꯇꯣꯝꯕ ꯁꯥꯎꯅ ꯆꯥꯎꯕꯍꯣꯏꯒꯤ ꯃꯌꯨꯝꯗ ꯂꯥꯛꯇꯨꯅ ꯁꯨꯃꯥꯡꯗ ꯂꯦꯞꯂꯒ ꯏꯁꯧ ꯇꯧꯗꯨꯅ ꯀꯧꯏ, "ꯇꯥ ꯊꯣꯏꯕ! ꯇꯥ ꯊꯣꯏꯕ! ꯀꯩꯅꯣ, ꯅꯆꯥꯅꯨꯄꯥꯗꯨ ꯋꯥꯔꯛꯄꯤꯗ꯭ꯔꯕꯣ? ꯇꯨꯔꯦꯜꯗ ꯀꯩꯗ ꯄꯪꯊꯥꯗ ꯊꯥꯗꯣꯛꯄꯤꯅꯨꯅꯦ꯫ ꯏꯁꯤꯡꯅꯒ ꯆꯥꯎꯕꯗꯨꯗ ꯑꯩꯅ ꯈꯔ ꯆꯩ ꯉꯥꯡ ꯇꯧꯔꯨꯕꯒꯤ ꯅꯣꯏꯒꯤ ꯅꯆꯥꯅꯨꯄꯥꯗꯨꯅ ꯑꯩꯉꯣꯟꯗ ꯅꯨꯡꯅ ꯊꯣꯝꯂꯝꯂꯒ ꯆꯦꯟꯈ꯭ꯔꯦ꯫" ꯊꯣꯏꯕ ꯊꯣꯔꯛꯇꯦ꯫ ꯑꯄꯥꯕꯤꯒ ꯌꯥꯏꯝꯕꯤꯒ ꯊꯣꯔꯛꯇꯨꯅ ꯇꯣꯝꯕꯒ ꯃꯥꯌꯣꯛꯅꯩ꯫ "ꯏꯕꯨꯡꯉꯣ, ꯇꯣꯝꯕ, ꯑꯩꯒꯤ ꯏꯆꯥꯅꯨꯄꯥ ꯀꯔꯤ ꯇꯧꯔꯝꯃꯦ ꯍꯥꯏꯅꯣ?" "ꯇꯨ, ꯑꯩꯒꯤ ꯂꯥꯏꯕꯛꯇ ꯆꯤꯡꯃꯨꯛ ꯋꯥꯡꯅ ꯄꯣꯝꯂꯤꯕꯁꯦ ꯅꯣꯏꯒꯤ ꯅꯆꯥꯅꯨꯄꯥꯗꯨꯅ ꯅꯨꯡꯅ ꯊꯣꯝꯂꯛꯂꯤꯕꯅꯤ꯫ ꯅꯆꯥ ꯋꯥꯔꯛꯄꯤꯌꯨ, ꯅꯠꯇ꯭ꯔꯕꯗꯤ ꯑꯀꯥꯏꯕ ꯌꯥꯝ ꯂꯥꯛꯀꯅꯤ꯫" "ꯍꯦꯔꯥ, ꯋꯥꯒꯤ ꯋꯥ ꯆꯨꯝꯅ ꯉꯥꯡꯉꯨ꯫ ꯏꯆꯥ ꯋꯥꯔꯛꯄ ꯀꯥꯗꯤ ꯀꯩꯅꯣ? ꯑꯩꯒꯤ ꯏꯆꯥꯗꯣ ꯑꯉꯥꯎꯕ ꯅꯠꯇꯤꯌꯦ꯫ ꯅꯪ ꯍꯥꯟꯅ ꯍꯧꯔꯨꯗꯅ ꯏꯆꯥꯅꯨꯄꯥꯗꯣ ꯅꯉꯣꯟꯗ ꯅꯨꯡꯅ ꯊꯣꯝꯗꯧ ꯅꯠꯇꯦ꯫ ꯅꯆꯥꯅꯨꯄꯥꯗꯨꯅ ꯑꯉꯥꯡ ꯃꯌꯥꯝ ꯂꯣꯏꯅꯔꯒ ꯇꯨꯔꯦꯜꯗ ꯏꯔꯣꯏꯔꯝꯕꯗꯨꯗ ꯁꯤꯕ ꯇꯥꯔꯦꯗꯅ ꯃꯣꯏꯗ ꯙꯞ ꯇꯧꯔꯒ ꯀꯧꯈꯠꯄ ꯈꯛꯇꯅꯤ ꯑꯩꯗꯤ꯫ ꯑꯩꯅ ꯇꯧꯕꯤꯔꯤꯗꯣ ꯃꯣꯏꯒꯤ ꯐꯅꯕ ꯅꯠꯇ꯭ꯔꯣ? ꯃꯗꯨꯗ ꯅꯆꯥꯅꯨꯄꯥꯗꯨꯅ ꯑꯩꯉꯣꯟꯗ ꯃꯊꯛꯀꯤ ꯑꯍꯜꯅꯤ ꯈꯪꯗꯦ, ꯃꯈꯥꯒꯤ ꯑꯉꯥꯡꯅꯤ ꯈꯪꯗꯦ, ꯊꯑꯣꯏ ꯎꯁꯤꯠꯇꯅ ꯃꯆꯤꯟ ꯈꯨꯝꯂꯝꯃꯤꯅꯤ꯫ ꯅꯆꯥꯗꯣ ꯈꯔ ꯋꯥꯔꯛꯄꯤꯌꯨ ꯏꯇꯩꯃ꯫ ꯍꯌꯦꯡ ꯃꯥꯅ ꯑꯁꯣꯏ ꯑꯉꯥꯝ ꯌꯥꯎꯗꯅ ꯇꯨꯔꯦꯜꯗ ꯏꯔꯥꯛꯅꯔꯒ ꯁꯤꯈ꯭ꯔꯕꯗꯤ ꯊꯣꯡ ꯑꯁꯦ ꯀꯅꯥꯝꯇ ꯂꯥꯟꯕ ꯉꯝꯗꯈꯩ ꯇꯝꯅꯕ ꯇꯥꯔꯦꯅꯦ꯫" "ꯏꯕꯨꯡꯉꯣ, ꯅꯪꯁꯨ ꯅꯊꯧ ꯅꯠꯇꯅ ꯀꯔꯤꯒꯤ ꯅꯊꯧ ꯁꯥꯕꯤꯔꯤꯅꯣ? ꯏꯆꯥꯅ ꯇꯨꯔꯦꯜꯗ ꯏꯔꯣꯏꯅꯤꯡꯉꯤ ꯏꯔꯣꯏꯖꯁꯅꯨ, ꯂꯧꯕꯨꯛꯇ ꯁꯥꯟꯅꯅꯤꯡꯉꯦ ꯁꯥꯟꯅꯖꯁꯅꯨ꯫ ꯃꯃꯥ ꯃꯄꯥ ꯑꯩꯈꯣꯏꯅ ꯌꯥꯗꯅ ꯊꯥꯗꯣꯛꯂꯤꯕꯅꯤ꯫ ꯃꯗꯨꯗ ꯅꯪꯒꯤ ꯅꯊꯧ ꯀꯔꯤ ꯂꯩꯒꯦ? ꯃꯤꯒꯤ ꯏꯃꯨꯡꯒꯤ ꯊꯕꯛꯇ ꯑꯋꯥꯠ ꯑꯄꯥ ꯌꯥꯝ ꯁꯥꯔꯗꯤ ꯑꯗꯨꯕꯨ ꯍꯦꯟꯕ ꯏꯀꯥꯏꯕ ꯌꯥꯝ ꯅꯪꯈꯤꯅꯤ꯫" "ꯍꯦꯔꯥ ꯏꯇꯩꯃ, ꯋꯥꯉꯥꯡ ꯁꯉꯥꯡꯗꯣ ꯈꯔ ꯍꯦꯟꯃꯜꯂꯤꯗ꯫ ꯅꯆꯥꯗꯣ ꯐꯠꯇ ꯅꯨꯡꯗ ꯊꯣꯛꯀꯅꯤ ꯍꯥꯏꯅ ꯄꯥꯈꯠꯇꯅ ꯇꯧꯕꯤꯔꯒ ꯑꯩꯈꯣꯏꯗ ꯑꯣꯏꯅ ꯑꯣꯟꯁꯤꯟꯗꯅ ꯐꯩ ꯐꯩ꯫ ꯃꯇꯨꯡ ꯇꯥꯔꯛꯄꯗ ꯅꯪꯒꯤ ꯅꯆꯥꯅꯨꯄꯥꯗꯨꯗ ꯀꯔꯤꯒꯨꯝꯕ ꯈꯨꯗꯤ ꯈꯨꯅꯥꯟ ꯊꯣꯛꯂꯕꯁꯨꯅꯦ, ꯑꯩꯈꯣꯏꯅ ꯍꯟꯅ ꯌꯦꯡꯕ꯭ꯔꯥ ꯌꯦꯡꯉꯨ꯫" "ꯑꯩ ꯌꯦꯡꯕꯤꯌꯨ ꯍꯥꯏꯗꯤ? ꯅꯪꯅ ꯍꯟꯅ ꯌꯦꯡꯕꯤꯗ꯭ꯔꯒ ꯏꯆꯥꯅꯨꯄꯥꯗꯣ ꯍꯦꯛꯇ ꯁꯤꯔꯅꯤꯍꯦ꯫ ꯑꯩꯈꯣꯏꯕꯨ ꯌꯦꯡꯁꯤꯟꯕꯤꯅꯅꯕ ꯃꯤ ꯃꯌꯥꯝ ꯂꯩꯌꯦ꯫" "ꯐꯔꯦ ꯐꯔꯦ ꯏꯇꯩꯃ, ꯅꯆꯥꯅꯨꯄꯥ ꯃꯤꯔꯣꯜ ꯊꯨꯡꯗꯕꯗꯨꯕꯨ ꯀꯗꯥꯏꯗ ꯀꯔꯤꯗ ꯁꯣꯏꯈꯤꯒꯗꯒꯦ ꯈꯟꯅ ꯌꯦꯡꯁꯤꯟꯕꯤꯕ ꯑꯩꯈꯣꯏꯗ ꯅꯪꯅ ꯑꯣꯟꯈꯠꯇꯨꯅ ꯆꯥꯔꯤꯕꯗꯨꯒꯤ ꯃꯍꯩ ꯅꯣꯡꯃꯗꯤ ꯁꯣꯏꯗꯅ ꯐꯪꯕ ꯑꯣꯏꯌꯨ꯫ ꯑꯁꯨꯝꯅ ꯍꯥꯏꯔꯝꯂꯒ ꯇꯣꯝꯕꯗꯨ ꯌꯥꯝꯅ ꯁꯥꯎꯅ ꯆꯠꯈꯤꯔꯝꯃꯤ꯫ ꯇꯣꯝꯕ ꯍꯦꯛ ꯆꯠꯈꯤꯕꯒ ꯆꯥꯎꯕꯁꯨ ꯉꯁꯥꯏ ꯃꯈꯩ ꯃꯈꯣꯏꯒꯤ ꯏꯃꯨꯡꯗ ꯂꯣꯠꯂꯝꯕꯗꯒꯤ ꯊꯣꯔꯛꯇꯨꯅ ꯃꯃꯥ ꯏꯕꯦꯝꯃ ꯑꯄꯥꯕꯤꯗ ꯑꯁꯨꯝꯅ ꯍꯥꯏꯔꯝꯃꯤ, "ꯀꯩꯀꯩ ꯍꯥꯏꯔꯝꯃꯤꯅꯣ ꯏꯃꯥ?" ꯑꯄꯥꯕꯤ ꯍꯦꯟꯅ ꯑꯗꯨꯝ ꯃꯆꯥꯅꯨꯄꯥꯗ ꯆꯩꯔꯝꯃꯤ꯫ "ꯍꯩ, ꯃꯤꯅꯨꯡꯈꯥꯡ! ꯅꯪꯒꯤ ꯍꯥꯛꯇꯛꯇ ꯅꯄꯥꯒ ꯑꯩꯒꯁꯦ ꯃꯤ ꯑꯃꯇꯅ ꯅꯨꯡꯁꯤꯗ꯭ꯔꯕꯅꯦ꯫ ꯅꯪꯕꯨ ꯑꯩꯈꯣꯏꯅ ꯏꯇꯠ ꯇꯠꯇꯅ ꯇꯨꯔꯦꯜꯗ ꯀꯨꯝꯒꯅꯨ ꯍꯥꯏꯅ ꯆꯩꯕ ꯅꯠꯇ꯭ꯔꯥ? ꯌꯥꯝꯅ ꯁꯤꯅꯤꯡꯂꯕꯣ ꯅꯪ? ꯅꯁꯥꯗ ꯑꯅꯥꯕ ꯑꯃ ꯂꯣꯏꯅꯗꯨꯅ ꯂꯩ ꯈꯪꯅ ꯈꯪꯅ ꯇꯨꯔꯦꯜꯗ ꯑꯉꯥꯡ ꯃꯌꯥꯝ ꯈꯣꯝꯖꯤꯜꯂꯒ ꯏꯔꯣꯏꯔꯕꯗꯤ ꯃꯁꯥꯅ ꯆꯩ ꯆꯥꯕ ꯇꯥꯕ ꯅꯪ꯫ ꯑꯩꯈꯣꯏꯁꯨ ꯏꯆꯥ ꯀꯧꯕꯅꯤꯅ ꯅꯨꯡꯉꯥꯏꯇꯗꯅ ꯃꯤꯅ ꯋꯥ ꯍꯥꯏꯔꯛꯄꯗ ꯅꯪꯒꯤ ꯃꯤꯆꯪ ꯆꯪꯂꯦ꯫ ꯃꯤ ꯈꯨꯗꯤꯡꯅ ꯃꯆꯥ ꯋꯥꯔꯛꯀꯦꯗꯤ ꯍꯥꯏꯗ꯭ꯔꯒ ꯃꯈꯣꯏꯒꯤ ꯐꯅꯕ ꯉꯥꯡꯕꯤꯕ ꯃꯤꯗ ꯑꯣꯟꯁꯤꯜꯂꯤ ꯍꯥꯏꯅꯔꯤꯕꯁꯦ ꯅꯪꯕꯨ ꯅꯅꯥꯗꯣ ꯇꯥꯗ꯭ꯔꯕ꯭ꯔꯣ?" "ꯏꯃꯥ, ꯑꯩꯒꯤꯗꯤ ꯆꯍꯤ ꯂꯣꯡꯒ ꯃꯥꯟꯅꯕ ꯏꯃꯥꯟꯅꯕ ꯑꯝꯇꯁꯨ ꯂꯩꯇꯅ ꯀꯅꯥꯒ ꯁꯥꯟꯅꯧ ꯍꯥꯏꯅꯣ?" "ꯍꯧꯖꯤꯛꯄꯨ ꯅꯪꯕꯨ ꯑꯉꯥꯡ ꯃꯌꯥꯝ ꯈꯣꯝꯂꯒ ꯁꯥꯟꯅꯕꯒꯤ ꯃꯇꯝ ꯂꯥꯏꯕ? ꯅꯪꯁꯤ ꯄꯥꯈꯪ ꯐꯥꯔꯕꯅꯤꯅꯦ, ꯄꯥꯈꯪ ꯐꯥꯔꯕ꯫ ꯈꯔꯁꯨ ꯚꯥꯞ ꯇꯥꯔꯣꯒꯕ꯫" "ꯑꯁ, ꯑꯩꯈꯣꯏ ꯏꯃꯥꯁꯤꯗꯤꯕ, ꯄꯥꯈꯪ ꯐꯥꯔꯗꯤ ꯇꯨꯔꯦꯜꯗ ꯏꯔꯣꯏꯕ ꯌꯥꯗꯦ ꯍꯥꯏꯕ ꯂꯩꯕ꯭ꯔꯣ?" "ꯅꯪꯅ ꯑꯃꯨꯛ ꯑꯃꯨꯛ ꯁꯥꯔꯩ ꯍꯧꯔꯤꯕꯗꯣ ꯍꯧꯔꯝꯗ꯭ꯔꯕꯗꯤ ꯏꯃꯥꯅꯁꯨ ꯅꯪꯕꯨ ꯁꯥ ꯁꯟ ꯊꯥꯗꯣꯛꯄꯗꯧꯅ ꯀꯣꯏꯊꯥ ꯊꯥꯗꯣꯛ ꯌꯥꯕ꯫ ꯂꯧꯕꯨꯛ ꯂꯝꯍꯥꯡ ꯅꯔꯛ ꯃꯣꯡꯁꯣꯡꯗꯒ ꯁꯤꯗꯨꯅ ꯂꯩꯔꯝꯂꯕꯗꯤ ꯅꯪꯅ ꯁꯤꯔꯝꯃꯤ ꯃꯄꯥꯗꯣ ꯇꯝꯅꯕꯗ ꯃꯤ ꯑꯃꯇ ꯆꯪꯕ ꯉꯝꯂꯔꯣꯏꯌꯦ꯫" "ꯏꯃꯥ, ꯌꯥꯔꯦꯀꯣ꯫ ꯑꯩꯕꯨ ꯌꯥꯝꯅ ꯁꯤꯍꯟꯅꯤꯡꯕꯩ ꯋꯥꯔꯣ? ꯈꯤꯇꯪ ꯇꯧꯕꯒ ꯑꯩ ꯁꯤꯕꯒꯤ ꯋꯥ ꯉꯥꯛꯇ꯫ ꯅꯣꯏꯅ ꯑꯗꯨꯃꯥꯏꯅ ꯍꯥꯏꯃꯟꯗꯅ ꯑꯩꯁꯦ ꯆꯤꯗꯨꯡ ꯏꯜꯂꯒ ꯁꯤꯈꯤꯕ ꯁꯣꯏꯗ꯭ꯔꯕꯅꯦ꯫" "ꯅꯪꯒꯤ ꯃꯑꯣꯡꯗꯨꯗ ꯍꯥꯏꯕꯅꯤꯅꯦ꯫ ꯅꯪꯕꯨ ꯇꯨꯔꯦꯜꯗ ꯏꯔꯣꯏꯔꯤꯉꯩ ꯁꯥꯔꯩ ꯍꯧꯔꯛꯂꯕꯗꯤ ꯀꯅꯥꯅ ꯅꯪꯕꯨ ꯀꯟꯗꯧꯔꯤ, ꯍꯥ? ꯅꯪꯒ ꯏꯔꯣꯏꯕ ꯁꯥꯟꯅꯃꯤꯟꯅꯕ ꯑꯉꯥꯡ ꯄꯦꯇꯋꯥꯁꯤꯡꯗꯨꯅ ꯀꯟꯕ ꯉꯝꯗꯧꯔꯤꯕ꯭ꯔꯥ ꯍꯥꯏꯕꯅꯤꯗ꯫" "ꯌꯥꯔꯦꯁꯦ, ꯑꯗꯨꯏ ꯁꯔꯨꯛ ꯑꯩ ꯆꯥꯛ ꯂꯥꯝꯃꯦ, ꯆꯔꯥ ꯈꯔ ꯋꯥꯟꯒꯦ꯫ ꯑꯩꯒꯤ ꯆꯥꯛ ꯈꯔ ꯄꯤꯔꯨ ꯂꯥꯛꯑꯣ꯫" ꯑꯁꯤ ꯍꯥꯏꯔꯝꯂꯒ ꯆꯥꯎꯕ ꯌꯥꯝꯅ ꯊꯧꯁꯥꯗꯅ ꯏꯃꯨꯡꯗ ꯑꯃꯨꯛ ꯆꯪꯈꯤꯔꯝꯃꯤ꯫ ꯃꯃꯥ ꯏꯕꯦꯝꯃ ꯑꯄꯥꯕꯤꯁꯨ ꯌꯥꯝꯅ ꯄꯦꯟꯗꯅ ꯃꯆꯤꯟꯗ ꯁꯣꯜꯍꯧꯏ꯫ "ꯑꯣꯟꯊꯣꯛꯅ ꯐꯠꯈꯤꯗ꯭ꯔꯦꯗꯀꯣ ꯏꯃꯥꯒꯤ ꯏꯕꯨꯡꯉꯣ ꯅꯪꯁꯦ꯫ ꯅꯪ ꯂꯩꯔꯤ ꯃꯈꯩ ꯏꯃꯥꯗ ꯃꯩꯁꯥ ꯍꯥꯞꯄ ꯍꯦꯟꯒꯗꯧꯔꯤ꯫ ꯅꯪꯗ ꯈꯔ ꯊꯨꯅ ꯁꯤꯈ꯭ꯔꯣꯒꯕ꯫ ꯏꯃꯥ ꯃꯇꯝ ꯈꯔꯗ ꯑꯣꯏꯔꯕꯁꯨ ꯏꯪꯅ ꯆꯤꯛꯅ ꯂꯩꯖꯍꯧꯒꯦ꯫" ꯅꯣꯡ ꯅꯤꯅꯤ ꯍꯧꯖꯤꯟꯈ꯭ꯔꯦ꯫ ꯃꯈꯣꯏ ꯈꯨꯡꯒꯪ ꯑꯗꯨꯒꯤ ꯑꯋꯥꯡ ꯄꯥꯡꯅ ꯎꯔꯤꯕ ꯆꯤꯡꯈꯣꯡ ꯑꯗꯨꯒꯤ ꯂꯧꯕꯨꯛꯇ ꯆꯥꯎꯕꯗꯨ ꯑꯉꯥꯡ ꯈꯔꯒ ꯂꯣꯏꯅꯅ ꯀꯦꯀꯨ ꯂꯣꯠꯄꯤ ꯁꯥꯟꯅꯗꯨꯅ ꯂꯩꯔꯝꯃꯤ꯫ ꯃꯐꯝ ꯑꯗꯨꯗ ꯁꯟ ꯁꯦꯟꯕ, ꯁꯖꯤꯛ ꯐꯥꯟꯕ ꯑꯗꯨꯒ ꯁꯤꯡ ꯊꯤꯕ ꯃꯤꯑꯣꯏ ꯈꯔꯁꯨ ꯂꯥꯛꯂꯝꯃꯤ꯫ ꯂꯥꯛꯂꯤꯕ ꯃꯤꯑꯣꯏꯁꯤꯡꯗꯨꯅ ꯆꯥꯎꯕ ꯎꯕꯗ ꯑꯁꯨꯝꯅ ꯉꯥꯡꯅꯔꯝꯃꯤ, "ꯃꯁꯤꯒꯤ ꯇꯥ ꯊꯣꯏꯕꯒꯤ ꯃꯆꯥꯅꯨꯄꯥꯁꯦ ꯁꯥꯔꯩ ꯍꯧꯕꯇ ꯅꯠꯇꯅ ꯃꯀꯣꯛꯁꯨ ꯕꯦꯔꯥ ꯂꯩꯕ꯭ꯔꯥ ꯀꯩꯅꯣꯝ ꯇꯧꯏ꯫ ꯑꯍꯜ ꯈꯨꯗꯤꯡꯅ ꯆꯩꯔꯕꯅꯤ, ꯂꯝꯍꯥꯡꯗ ꯁꯥꯟꯅꯒꯅꯨ ꯍꯥꯏꯗꯅ꯫ ꯃꯤꯅ ꯆꯩꯔꯤꯗꯨꯒꯤ ꯃꯊꯛꯇ ꯃꯥꯅ ꯑꯣꯏꯅ ꯃꯆꯤꯟ ꯈꯨꯝꯃꯤ ꯍꯥꯏꯅꯦ꯫ ꯑꯗꯨꯃꯥꯏꯅ ꯇꯥꯏ ꯑꯩꯅ ꯇꯥꯕꯗꯁꯨ꯫ ꯁꯥꯏꯈꯣꯝꯒꯤ ꯇꯣꯝꯕꯗꯨꯗ ꯃꯥꯅ ꯅꯨꯡꯅ ꯊꯣꯝꯂꯝꯃꯤ ꯀꯥꯏꯅ ꯍꯥꯏꯗꯣ꯫ ꯑꯗꯨꯗ ꯇꯣꯝꯕꯅ ꯃꯌꯨꯝꯗ ꯆꯪꯂꯒ ꯈꯔ ꯉꯥꯡꯂꯨꯕꯗ ꯃꯃꯥ ꯑꯄꯥꯕꯤ ꯍꯥꯏꯕꯤꯗꯨꯅ ꯑꯣꯏꯅ ꯇꯣꯝꯕꯗ ꯁꯥꯎꯖꯤꯜꯂꯛꯏ꯫ ꯃꯈꯣꯏꯁꯦ ꯂꯩꯀꯥꯏꯅ ꯍꯥꯟꯅꯗꯒꯤ ꯅꯨꯡꯁꯤꯗ꯭ꯔꯤ, ꯑꯗꯨꯒꯤ ꯃꯊꯛꯇ ꯑꯃꯨꯛꯀ ꯍꯦꯟꯅ ꯅꯨꯡꯁꯤꯗꯅꯕꯅꯤ ꯇꯧꯔꯤꯁꯦ꯫ ꯑꯃꯔꯣꯝꯗ ꯑꯩꯈꯣꯏꯅꯕꯨꯗꯤ ꯃꯃꯥ ꯃꯄꯥꯗ ꯃꯆꯥ ꯋꯥꯔꯛꯇꯦ ꯍꯥꯏꯅ ꯄꯪꯍꯥꯏꯗ ꯍꯥꯏꯕꯤꯕ꯫ ꯑꯗꯣ ꯆꯥꯎꯕ ꯍꯥꯏꯔꯤ ꯑꯉꯥꯡ ꯑꯁꯤꯁꯨ ꯈꯔ ꯃꯅꯨꯡ ꯀꯟꯕ ꯑꯉꯥꯡꯅꯤꯗ꯫ ꯃꯤꯇꯣꯞꯇ ꯐꯥꯎꯕ ꯅꯨꯡ ꯊꯣꯝꯕ ꯉꯝꯕꯗꯨꯅꯗꯤ ꯄꯨꯟꯅ ꯂꯩꯃꯤꯟꯅꯔꯤꯕ ꯃꯃꯥ ꯃꯄꯥꯗꯨꯗꯗꯤ ꯀꯔꯤ ꯇꯧꯔꯝꯃꯅꯤ? ꯈꯪꯗ꯭ꯔꯦꯗ ꯃꯣꯏꯒꯤ ꯋꯥꯁꯦ꯫ ꯑꯩꯈꯣꯏ ꯑꯩꯈꯣꯏꯒꯤ ꯏꯆꯥ ꯏꯁꯨꯗ ꯊꯣꯛꯇꯕ ꯍꯥꯏꯅ ꯂꯥꯏ ꯈꯨꯔꯨꯝꯁꯤ꯫ ꯑꯁꯨꯝꯅ ꯅꯨꯄꯥꯁꯤꯡꯗꯨꯅ ꯉꯥꯡꯅ ꯉꯥꯡꯅꯗꯨꯅ ꯆꯠꯈꯤꯔꯝꯃꯤ꯫ ꯃꯊꯪꯒꯤ ꯅꯨꯃꯤꯠꯇꯨꯅꯤ ꯂꯧꯕꯨꯛꯇ ꯑꯉꯥꯡ ꯃꯌꯥꯝ ꯁꯥꯟꯅꯔꯤꯉꯩ ꯆꯥꯎꯕꯗꯨ ꯃꯥꯒꯤ ꯍꯧꯅꯕꯤ ꯁꯥꯔꯩ ꯍꯧꯕꯤꯗꯨ ꯑꯃꯨꯛ ꯇꯧꯔꯛꯂꯦ ꯍꯥꯏꯗꯨꯅ ꯑꯉꯥꯡ ꯃꯌꯥꯝ ꯃꯈꯦ ꯄꯪꯂꯥꯡꯗ ꯂꯥꯡꯉꯤ꯫ "ꯅꯥꯎꯕ, ꯅꯪ ꯆꯠꯂꯣ, ꯄꯥꯕꯨꯡ ꯊꯣꯏꯕꯗꯣ ꯑꯃꯨꯛꯇ ꯀꯧꯔꯨꯆꯣ꯫ ꯑꯗꯨꯒ ꯄꯥꯔꯤ ꯅꯪꯅ ꯑꯁꯤꯒꯤ ꯑꯅꯛꯄꯗ ꯑꯍꯜ ꯀꯅꯥ ꯀꯅꯥ ꯂꯥꯛꯀꯦ ꯑꯃꯨꯛꯇ ꯌꯦꯡꯉꯨꯆꯣ꯫ ꯇꯥ ꯆꯥꯎꯕꯁꯦ ꯃꯌꯥꯗ ꯀꯣꯡꯒꯣꯜ ꯕꯤꯔꯤ ꯕꯤꯔꯤ ꯀꯥꯔꯛꯑꯦ꯫ ꯑꯩ ꯌꯥꯝ ꯄꯥꯈꯠꯂꯦ꯫" "ꯍꯣꯏ, ꯑꯩ ꯄꯥꯕꯨꯡ ꯊꯣꯏꯕ ꯍꯣꯏꯗ ꯆꯠꯂꯒꯦ꯫ ꯇꯨ, ꯑꯥꯗ ꯅꯨꯄꯥ ꯈꯔ ꯂꯥꯛꯑꯦ꯫ ꯃꯣꯏꯒꯤ ꯃꯅꯥꯛꯇ ꯆꯠꯂꯒ ꯑꯃꯨꯛꯇ ꯀꯟꯕꯤꯌꯣꯅ ꯍꯥꯏꯔꯨꯁꯤ꯫ ꯊꯨꯅ ꯆꯦꯜꯂꯣ, ꯅꯠꯇ꯭ꯔꯗꯤ ꯁꯤꯕ ꯅꯥꯟꯕ ꯇꯥꯔꯦ꯫" ꯁꯥꯟꯅꯕ ꯌꯥꯎꯔꯝꯕ ꯑꯉꯥꯡ ꯅꯨꯄꯥ ꯃꯆꯥ ꯃꯈꯣꯏ ꯑꯅꯤ ꯀꯟꯅ ꯆꯦꯜꯂꯛꯂꯝꯃꯤ꯫ ꯅꯨꯄꯥ ꯈꯔ ꯂꯥꯞꯅ ꯆꯠꯂꯤꯕ ꯑꯗꯣꯝꯗ ꯃꯈꯣꯏꯅ ꯄꯥꯎ ꯇꯝꯂꯒ ꯅꯨꯄꯥꯁꯤꯡꯗꯨꯁꯨ ꯆꯥꯎꯕꯕꯨ ꯂꯥꯛꯅꯔꯤꯕ ꯑꯗꯣꯝꯗ ꯆꯦꯜꯂꯛꯂꯝꯃꯤ꯫ ꯆꯥꯎꯕꯅ ꯃꯈꯣꯡ ꯃꯈꯨꯠ ꯆꯤꯡꯊꯦꯛꯇꯨꯅ ꯃꯌꯥꯗ ꯀꯣꯡꯒꯣꯜ ꯕ꯭ꯔꯤ ꯕ꯭ꯔꯤ ꯀꯥꯔꯒ ꯒ꯭ꯌꯥꯟ ꯃꯥꯡꯅ ꯇꯥꯗꯨꯅ ꯂꯩꯔꯤꯕꯗꯨ ꯎꯕꯗ ꯅꯨꯄꯥꯁꯤꯡꯗꯨꯅ ꯃꯥꯕꯨ ꯃꯈꯣꯡ ꯃꯈꯨꯠꯇꯨ ꯅꯣꯏꯕꯤꯔꯒ ꯒ꯭ꯌꯥꯟ ꯂꯥꯛꯅꯕ ꯍꯣꯠꯅꯔꯝꯃꯤ꯫ ꯉꯥꯏꯍꯥꯛꯀꯤ ꯃꯇꯨꯡ ꯆꯥꯎꯕ ꯒ꯭ꯌꯥꯟ ꯂꯥꯛꯂꯦ꯫ ꯃꯈꯣꯏ ꯈꯨꯜꯒꯤ ꯃꯤꯑꯣꯏꯁꯤꯡꯗꯨꯁꯨ ꯀꯅꯥꯅ ꯄꯥꯎ ꯄꯤꯔꯨꯕꯅꯣ ꯈꯪꯗꯦ꯫ ꯑꯉꯥꯡꯁꯤꯡꯗꯨꯒꯤ ꯏꯃꯨꯡ ꯃꯅꯨꯡ ꯑꯃꯗꯤ ꯆꯥꯎꯕꯒꯤ ꯏꯃꯨꯡ ꯃꯅꯨꯡ ꯂꯥꯛꯇꯨꯅ ꯂꯧꯕꯨꯛ ꯑꯗꯨꯗ ꯄꯨꯂꯞ ꯑꯃꯨꯛ ꯄꯨꯜꯂꯝꯃꯤ꯫ ꯑꯉꯥꯡꯁꯤꯡꯗꯨꯒꯤ ꯃꯃꯥ ꯃꯄꯥꯁꯤꯡꯅ ꯃꯥꯒꯤ ꯃꯥꯒꯤ ꯃꯆꯥꯁꯤꯡꯕꯨ ꯃꯐꯝ ꯑꯗꯨꯃꯛꯇꯗ ꯆꯩ ꯉꯥꯡ ꯇꯧꯔꯝꯃꯤ꯫ "ꯑꯩꯅ ꯍꯥꯏꯕ ꯅꯠꯇ꯭ꯔꯣ? ꯑꯔꯥꯞꯄ ꯂꯧꯕꯨꯛ ꯂꯝꯍꯥꯡꯗ ꯁꯥꯟꯅꯒꯅꯨ ꯍꯥꯏꯗꯅ꯫ ꯏꯕꯨꯡꯉꯣ ꯄꯥꯈꯪꯁꯤꯡꯁꯦ ꯂꯥꯛꯂꯝꯕꯒꯤ ꯐꯕꯅꯤ꯫ ꯃꯈꯣꯏ ꯂꯥꯛꯂꯝꯗ꯭ꯔꯕꯗꯤ ꯅꯈꯣꯏꯅ ꯀꯃꯥꯏꯅ ꯁꯥꯔꯩ ꯍꯧꯔꯤꯕꯁꯦ ꯀꯟꯕ ꯉꯝꯒꯗꯧꯔꯤꯒꯦ ꯍꯥꯏꯕꯅꯤ꯫ ꯂꯥꯏꯕꯛ ꯊꯤꯕꯗꯒꯤ ꯑꯁꯤ ꯑꯅꯥ ꯊꯣꯛꯂꯁꯨ ꯅꯈꯣꯏꯒ ꯆꯠꯃꯤꯟꯅꯈꯤꯕꯅꯤ ꯍꯥꯏꯗꯅ ꯅꯈꯣꯏꯗ ꯗꯁꯥ ꯇꯥꯒꯅꯤꯅꯦ꯫ ꯐꯠꯇꯦ, ꯐꯠꯇꯦ, ꯑꯩꯈꯣꯏꯒꯤ ꯏꯆꯥꯁꯤꯡꯁꯦ ꯌꯥꯝꯅ ꯐꯠꯇꯦ꯫ ꯁꯥꯔꯩ ꯍꯧꯕ ꯆꯥꯎꯕꯁꯤꯒꯗ ꯄꯨꯜꯂꯅꯨ ꯍꯥꯏꯕꯗꯅꯦ ꯏꯆꯥꯁꯤꯡꯁꯤ ꯃꯅꯥꯗ ꯍꯥꯞꯇꯦ꯫ ꯃꯈꯣꯏꯁꯨ ꯆꯥꯎꯕꯒꯤ ꯂꯥꯏꯅꯥꯁꯦ ꯂꯧꯅꯅꯤꯡꯉ ꯃꯥꯜꯂꯦ꯫ ꯀꯥꯟꯅꯗꯦ, ꯏꯆꯥ ꯏꯆꯥ ꯋꯥꯔꯛꯅꯁꯤ꯫ ꯁꯨꯃꯥꯏꯅ ꯂꯧꯕꯨꯛ ꯂꯝꯍꯥꯡꯗ ꯁꯥꯔꯩ ꯍꯧꯔꯒ ꯑꯩꯈꯣꯏ ꯑꯩꯈꯣꯏꯒꯤ ꯏꯆꯥꯁꯤꯡꯗ ꯑꯣꯏꯅ ꯀꯣꯟꯅ ꯗꯁꯥ ꯇꯥꯍꯧꯒꯗꯕꯒꯤ ꯁꯔꯨꯛ ꯏꯆꯥꯁꯤꯡꯁꯦ ꯋꯥꯔꯛꯁꯤ ꯍꯥꯏꯁꯤꯅꯤ꯫" ꯑꯉꯥꯡ ꯑꯃꯒꯤ ꯃꯃꯥꯅ ꯑꯁꯨꯝꯅ ꯍꯥꯏꯔꯛꯂꯝꯃꯤ ꯑꯄꯥꯕꯤꯗ꯫ "ꯏꯆꯦ ꯑꯄꯥꯕꯤ, ꯏꯆꯦ ꯑꯩꯈꯣꯏꯁꯨ ꯏꯆꯥ ꯅꯨꯄꯥꯁꯦ ꯈꯔ ꯋꯥꯔꯛꯄꯤꯌꯨ꯫ ꯅꯨꯡꯇꯤꯒꯤ ꯃꯥꯅ ꯌꯨꯝꯗ ꯂꯥꯛꯂꯒ ꯏꯆꯥꯁꯤꯡꯕꯨ ꯀꯧꯊꯣꯛꯂꯤꯕꯁꯦ ꯁꯥꯟꯅꯔꯤꯅꯦꯅ ꯑꯩꯈꯣꯏꯅ ꯃꯤꯅ ꯎꯕ ꯃꯐꯝꯗ ꯁꯥꯟꯅꯔꯗꯤ ꯐꯕ, ꯑꯔꯥꯞꯄ ꯆꯤꯡꯈꯣꯡ ꯆꯤꯡꯌꯥ ꯂꯧꯕꯨꯛ ꯂꯝꯍꯥꯡꯗꯗ ꯁꯥꯟꯅꯔꯤ꯫ ꯏꯆꯦꯒꯤ ꯅꯆꯥꯁꯤꯗꯤ ꯃꯁꯥꯗ ꯁꯔꯩ ꯍꯧꯕ ꯑꯉꯥꯡꯅꯤ꯫ ꯀꯅꯥꯅ ꯈꯪꯅꯤ, ꯁꯤꯕ ꯅꯥꯕ ꯍꯥꯏꯁꯤꯕꯨ ꯑꯩꯈꯣꯏꯅ ꯇꯝꯕ ꯉꯝꯕ꯭ꯔꯣ? ꯑꯉꯥꯡ ꯉꯥꯛꯇ ꯁꯥꯟꯅꯕꯅꯤꯅ ꯁꯔꯩ ꯍꯧꯔꯛꯄꯗ ꯀꯟꯕ ꯉꯝꯍꯧꯗꯕꯒꯤ ꯁꯤꯕ ꯅꯥꯕ ꯊꯣꯛꯂꯕꯁꯨ ꯅꯈꯣꯏꯒꯤ ꯑꯉꯥꯡꯁꯤꯡꯒ ꯆꯠꯈꯤꯕꯅꯤ, ꯃꯈꯣꯏꯒ ꯄꯨꯟꯈꯤꯕꯅꯤ ꯍꯥꯏꯗꯅ ꯀꯔꯤꯁꯨ ꯈꯪꯖꯗꯕ ꯏꯆꯥꯁꯤꯡꯁꯦ ꯑꯃꯨꯛ ꯃꯌꯥꯝꯒꯤ ꯃꯤꯋꯥ ꯇꯥꯐꯝ ꯑꯣꯏꯅꯤ꯫ ꯑꯩꯈꯣꯏꯁꯨ ꯏꯆꯥ ꯐꯥꯖꯤꯟꯒꯦ, ꯏꯆꯦ ꯑꯩꯈꯣꯏꯁꯨ ꯅꯆꯥ ꯐꯥꯖꯤꯟꯕꯤꯌꯣ꯫" ꯑꯇꯣꯞꯄ ꯃꯧ ꯑꯃꯅ ꯑꯃꯨꯛ ꯆꯥꯎꯕꯗ ꯑꯣꯟꯁꯤꯟꯗꯨꯅ ꯑꯁꯨꯝꯅ ꯃꯈꯥ ꯇꯥꯔꯝꯃꯤ꯫ "ꯆꯥꯎꯕ, ꯅꯪꯕꯨ ꯅꯔꯦꯡ ꯅꯃꯥꯟꯅꯕꯁꯤꯡꯒ ꯁꯥꯟꯅꯕ ꯌꯥꯗ꯭ꯔꯣ? ꯑꯩꯈꯣꯏꯒꯤ ꯏꯆꯥꯁꯤꯡꯁꯤꯗꯤ ꯑꯉꯥꯡ ꯌꯥꯝꯅ ꯑꯣꯏꯔꯤꯅꯦ꯫ ꯅꯪꯅ ꯆꯍꯤ ꯅꯧꯅ ꯅꯌꯨꯝ ꯄꯥꯜꯂꯝꯕ ꯑꯣꯏꯔꯕꯗꯤ ꯑꯩꯈꯣꯏꯒꯤ ꯏꯆꯥꯁꯤꯡꯁꯦ ꯅꯪꯅ ꯄꯣꯛꯄꯕꯨ ꯌꯥꯅꯤ꯫ ꯇꯤꯟꯅꯔꯤꯅꯦꯅ ꯅꯁꯥꯒ ꯂꯦꯡꯒ ꯆꯥꯟꯅꯕꯗꯤ ꯑꯃꯠꯇ ꯇꯤꯟꯅꯗ꯭ꯔꯦ꯫ ꯅꯪꯅ ꯃꯤꯔꯣꯜ ꯇꯥꯕ ꯑꯣꯏꯔꯗꯤ ꯐꯩ꯫ ꯉꯁꯤ ꯅꯪꯅ ꯁꯥꯔꯦ ꯍꯧꯔꯛꯂꯤꯕꯁꯤꯁꯨ ꯂꯝꯕꯤꯗ ꯃꯤꯒ ꯑꯝꯇ ꯂꯥꯛꯂꯝꯗ꯭ꯔꯕꯗꯤ ꯁꯤꯔꯝꯃꯗꯕꯅꯤ꯫ ꯅꯪ ꯅꯁꯥꯒꯤ ꯉꯥꯏꯍꯥꯛ ꯂꯥꯡꯊꯣꯛꯄꯒꯤ ꯈꯛ ꯈꯟꯒꯅꯨ꯫ ꯑꯩꯈꯣꯏꯒꯤ ꯏꯆꯥꯁꯤꯡꯒꯤꯁꯨ ꯈꯔ ꯈꯟꯕꯤꯌꯨ꯫ ꯃꯈꯣꯏ ꯑꯉꯥꯡ ꯌꯥꯝꯅ ꯑꯣꯏꯔꯤ꯫ ꯅꯪ ꯑꯁꯨꯝ ꯂꯣꯏꯅꯗꯨꯅ ꯂꯩꯔꯕꯗꯤ ꯏꯆꯥꯁꯤꯡꯁꯦ ꯅꯪꯒꯤ ꯑꯅꯥꯕꯗꯨ ꯂꯧꯅꯔꯛꯄ ꯇꯥꯔꯦ꯫ ꯃꯇꯨꯡ ꯃꯅꯥꯎꯗꯤ ꯑꯩꯈꯣꯏꯗ ꯑꯉꯥꯡ ꯍꯧꯕ ꯂꯥꯛꯀꯅꯨꯀꯣ꯫" ꯑꯁꯨꯝꯅ ꯃꯃꯥ ꯃꯃꯥꯁꯤꯡꯗꯨꯅ ꯆꯥꯎꯕ ꯑꯃꯗꯤ ꯃꯃꯥ ꯏꯕꯦꯝꯃ ꯑꯄꯥꯕꯤꯗ ꯀꯔꯤ ꯀꯔꯤꯅꯣ ꯈꯔ ꯍꯥꯏꯔꯝꯂꯒ ꯃꯐꯝ ꯑꯗꯨꯗꯒꯤ ꯆꯠꯈꯤꯔꯝꯃꯤ꯫ ꯁꯣꯏꯅꯥꯏꯔꯕꯁꯨ ꯃꯥꯒꯤꯗꯤ ꯃꯆꯥꯅꯤ꯫ ꯑꯗꯨꯅ ꯃꯌꯥꯝꯅ ꯃꯆꯥꯅꯨꯄꯥꯕꯨ ꯍꯟꯊꯕ ꯃꯤꯠꯌꯦꯡꯅ ꯌꯦꯡꯂꯝꯕꯗꯣ ꯑꯄꯥꯕꯤ ꯃꯊ꯭ꯋꯥꯏ ꯌꯥꯝ ꯅꯨꯡꯉꯥꯏꯔꯝꯗꯦ꯫ ꯑꯄꯥꯕꯤ ꯄꯦꯔꯤ ꯄꯦꯔꯤ ꯇꯧꯗꯨꯅ ꯃꯆꯥꯅꯨꯄꯥꯗ ꯍꯥꯏꯔꯝꯃꯤ, "ꯏꯆꯥꯎꯕ, ꯅꯪꯒꯤ ꯍꯥꯛꯇꯛꯇ ꯑꯩꯈꯣꯏꯁꯦ ꯃꯤꯅ ꯁꯨꯛꯅꯨꯡ ꯅꯨꯡꯁꯤꯗ꯭ꯔꯕꯅꯤꯀꯣ꯫ ꯌꯥꯔꯦ, ꯂꯥꯛ, ꯆꯠꯁꯤ꯫ ꯃꯤ ꯂꯣꯏꯅ ꯆꯠꯅꯈ꯭ꯔꯦ꯫" ꯑꯁꯨꯝꯅ ꯆꯥꯎꯕꯒ ꯑꯄꯥꯕꯤꯒ ꯃꯃꯥ ꯃꯆꯥꯗꯨꯁꯨ ꯃꯐꯝꯗꯨꯗꯒꯤ ꯃꯌꯨꯝ ꯌꯧꯅꯕ ꯍꯜꯂꯛꯂꯝꯃꯤ꯫ ꯃꯌꯨꯝ ꯍꯦꯛ ꯌꯧꯕꯒ ꯆꯥꯎꯕꯗꯨ ꯋꯥ ꯂꯥꯡ ꯑꯝꯇ ꯉꯥꯡꯗ ꯃꯥꯒꯤ ꯐꯃꯨꯡꯗ ꯀꯥꯈꯠꯇꯨꯅ ꯎꯪꯂꯒ ꯂꯩꯈꯤꯔꯝꯃꯤ꯫ ꯃꯄꯥ ꯏꯕꯨꯡꯉꯣ ꯊꯣꯏꯕꯁꯨ ꯄꯥꯎ ꯂꯣꯏꯅ ꯇꯥꯔꯦ꯫ ꯃꯆꯥꯅꯨꯄꯥꯗ ꯂꯩꯀꯥꯏꯒꯤ ꯃꯧ ꯅꯍꯥꯁꯤꯡꯅ ꯀꯔꯤ ꯋꯥꯍꯩ ꯋꯥꯇꯥ ꯁꯤꯖꯤꯟꯅꯗꯨꯅ ꯆꯩꯔꯝꯕ ꯍꯥꯏꯕꯅꯆꯤꯡꯕꯁꯤꯡꯁꯨ ꯂꯣꯏꯅ ꯄꯥꯎ ꯇꯥꯔꯦ꯫ ꯃꯥꯁꯨ ꯃꯌꯥꯝ ꯃꯥꯡꯗ ꯏꯀꯥꯏꯕ ꯀꯧꯕꯅꯤꯅ ꯑꯇꯩꯗ ꯇꯥꯏꯅꯕ ꯉꯝꯗ꯭ꯔꯒ ꯃꯥꯒꯤ ꯅꯨꯄꯤ ꯑꯄꯥꯕꯤꯗ ꯑꯣꯏꯅ ꯇꯥꯏꯅꯔꯝꯃꯤ꯫ ꯑꯁꯥꯎꯕ ꯄꯨꯝꯕ ꯐꯨꯗꯣꯛꯇꯨꯅ ꯃꯥꯒꯤ ꯅꯨꯄꯤꯗ ꯑꯁꯨꯝꯅ ꯆꯩꯔꯝꯃꯤ꯫ "ꯑꯩꯅ ꯅꯍꯥꯟꯅ ꯍꯥꯏꯗ꯭ꯔꯣ ꯁꯤ ꯊꯣꯛꯀꯅꯤ ꯍꯥꯏꯗꯅ? ꯅꯆꯥꯅꯨꯄꯥꯁꯦ ꯃꯇꯝ ꯂꯩꯔꯤꯉꯩ ꯋꯥꯔꯛ ꯍꯧꯁꯤ ꯍꯥꯏꯕꯗꯤ ꯅꯪꯅ ꯌꯥꯗꯦꯅꯦ꯫ ꯃꯤ ꯃꯥꯟꯅꯗ꯭ꯔꯦ꯫ ꯃꯥꯅ ꯇꯧꯒꯦ ꯍꯥꯏꯅ ꯇꯧꯕ ꯅꯠꯇꯦ꯫ ꯑꯩꯈꯣꯏꯅ ꯃꯉꯣꯟꯗ ꯆꯩꯉꯥꯡ ꯇꯧꯗꯨꯅ ꯊꯤꯅ ꯇꯧꯔꯕꯗꯤ ꯃꯤꯅ ꯍꯦꯟꯅ ꯃꯥꯕꯨ ꯎꯁꯤꯠꯈꯤꯔꯣꯏ ꯍꯥꯏꯗꯅ ꯅꯪꯅ ꯌꯥꯝꯅ ꯀꯟꯈꯠꯈꯤꯕꯗꯥꯏ, ꯍꯥ? ꯑꯗꯨꯒꯤ ꯃꯍꯩꯗꯨꯅ ꯍꯧꯖꯤꯛꯇꯤ ꯏꯈꯥ ꯊꯥꯕ ꯑꯉꯥꯡꯁꯤꯡꯅ ꯐꯥꯎꯕ ꯑꯩꯈꯣꯏꯁꯦ ꯐꯖꯅ ꯉꯥꯡꯅꯗ꯭ꯔꯦꯗꯅ꯫ ꯅꯪꯅ ꯄꯦꯜꯂꯣ꯫ ꯃꯁꯤ ꯊꯣꯛꯅꯕ ꯅꯪꯅ ꯁꯤꯟꯕꯅꯤ꯫" ꯑꯄꯥꯕꯤꯁꯨ ꯑꯁꯨꯝꯅ ꯃꯆꯤꯟ ꯈꯨꯝꯂꯛꯂꯝꯃꯤ꯫ "ꯇꯥꯕ ꯌꯥꯗ ꯋꯥꯗꯣ ꯈꯤꯠ ꯉꯥꯡꯕꯤꯔꯅꯨ꯫ ꯏꯆꯥꯁꯤꯒꯤ ꯃꯇꯧꯁꯤꯗ ꯅꯨꯡꯉꯥꯏꯇ꯭ꯔꯗꯨꯅ ꯑꯗꯨꯛ ꯂꯨꯅ ꯇꯧꯕꯒꯤ ꯋꯥꯅꯤ꯫ ꯃꯥꯕꯨ ꯂꯧꯕꯨꯛ ꯂꯝꯍꯥꯡꯗ ꯁꯥꯟꯅꯔꯨꯆꯣ, ꯅꯔꯛ ꯅꯨꯡꯁꯣꯡꯗ ꯆꯪꯉꯨꯆꯣ, ꯇꯨꯔꯦꯜꯗ ꯏꯔꯣꯏꯔꯨꯆꯣ ꯍꯥꯏꯗꯅ ꯏꯟꯁꯤꯟꯕꯗꯤ ꯅꯠꯇꯦꯗꯅ ꯑꯩ꯫" "ꯏꯟꯁꯤꯟꯗ꯭ꯔꯕꯁꯨ ꯅꯪꯒꯤ ꯅꯇꯧꯗꯨꯅ ꯑꯉꯥꯡꯁꯦ ꯅꯋꯥ ꯉꯟꯕ ꯀꯔꯤ ꯆꯥꯔꯦ ꯍꯧꯖꯤꯛꯇꯤ? ꯃꯤꯒꯤ ꯆꯤꯟ ꯃꯈꯥꯗ ꯄꯨꯟꯁꯤꯁꯤ ꯂꯦꯜꯂꯦꯗꯅ꯫" "ꯆꯥꯎꯕꯁꯦ ꯑꯩ ꯈꯛꯀꯤ ꯏꯆꯥ ꯅꯠꯇꯦ꯫ ꯃꯣꯏ ꯄꯥꯕꯨꯡꯒꯤꯗꯤ ꯅꯆꯥ ꯅꯠꯇ꯭ꯔꯕ꯭ꯔꯣ? ꯅꯪꯁꯨ ꯅꯆꯥꯁꯤꯡꯅ ꯁꯤꯒꯤ ꯐꯤꯕꯝꯗ ꯂꯩꯔꯦ ꯍꯥꯏꯕꯗꯤ ꯒ꯭ꯌꯥꯟ ꯈꯔ ꯇꯥꯅꯕ ꯋꯥꯔꯤ ꯈꯔ ꯁꯥꯕꯤꯕ ꯌꯥꯗ꯭ꯔꯣ? ꯅꯣꯡꯉꯥꯟꯕꯗꯒꯤ ꯅꯨꯃꯤꯠ ꯇꯥꯕ ꯐꯥꯎꯕ ꯑꯃꯤꯌꯥ ꯀꯥꯗꯅ ꯂꯩꯔꯦ꯫ ꯑꯗꯨꯒ ꯍꯧꯖꯤꯛꯇ ꯃꯤꯅ ꯋꯥ ꯃꯊꯛ ꯊꯣꯡꯂꯒ ꯑꯩ ꯈꯛꯇꯒꯤ ꯑꯇꯇꯥꯏ ꯑꯣꯏꯍꯜꯂꯤ ꯀꯔꯤꯒꯤꯅꯣ?" "ꯅꯪ ꯅꯁꯥꯅ ꯊꯣꯛꯍꯟꯖꯕꯅꯤ ꯃꯁꯤꯗꯤ꯫ ꯅꯁꯥꯅ ꯊꯣꯛꯍꯟꯖꯕ ꯀꯣ꯫ ꯑꯉꯥꯡꯁꯤ ꯄꯤꯛꯂꯤꯉꯩ ꯃꯥꯅ ꯁꯔꯩ ꯍꯧꯕ ꯍꯧꯔꯛꯄ ꯑꯗꯨꯋꯥꯏꯗ ꯍꯥꯠꯇꯣꯛꯈ꯭ꯔꯁꯤ ꯍꯥꯏꯕꯗꯤ ꯅꯪꯅ ꯌꯥꯗꯦ꯫ ꯃꯥꯏꯕ ꯃꯥꯏꯕꯤ ꯇꯥꯟꯅꯔꯒ ꯐꯅꯤꯗꯅ ꯁꯤꯈꯥꯡ ꯈꯥꯡꯈꯤꯕꯗꯥꯏꯅꯦ꯫ ꯃꯇꯝꯗꯨꯗ ꯐꯖꯅ ꯑꯈꯪ ꯑꯍꯩ ꯇꯥꯟꯅꯔꯒ ꯂꯥꯌꯦꯡꯁꯤ ꯍꯥꯏꯔꯒ ꯅꯪꯅ ꯑꯃꯨꯛ ꯁꯦꯜ ꯇꯤꯡꯅꯤ ꯍꯥꯏꯅ ꯌꯥꯈꯤꯗꯦ꯫ ꯁꯤꯗꯕꯨ ꯅꯪꯉꯣꯟꯗ ꯇꯥꯏꯅꯗꯅ ꯀꯅꯥ ꯇꯥꯏꯅꯅꯤ?" "ꯍꯣ, ꯃꯇꯝꯗꯨꯗꯗꯤ ꯑꯩꯈꯣꯏꯁꯨ ꯅꯪꯒꯤ ꯅꯆꯥꯅꯨꯄꯥꯁꯦ ꯑꯁꯨꯝꯅ ꯐꯠꯂꯛꯑꯣꯏ, ꯑꯁꯨꯝꯅ ꯑꯩꯈꯣꯏꯕꯨ ꯃꯌꯥꯝ ꯃꯥꯡꯗ ꯂꯨꯛꯃꯥꯏꯗ ꯍꯥꯞꯂꯒ ꯌꯣꯟꯅꯤ ꯍꯥꯏꯕꯗꯤ ꯈꯪꯖꯗꯕꯗꯣ꯫" "ꯍꯥꯟꯅ ꯈꯪꯗ꯭ꯔꯕꯁꯨ ꯍꯧꯖꯤꯛꯇꯤ ꯈꯪꯉꯦ꯫ ꯑꯗꯨꯅ ꯅꯆꯥ ꯋꯥꯔꯧꯅꯦ ꯑꯄꯥꯕꯤ꯫ ꯍꯧꯖꯤꯛ ꯋꯥꯔꯛ ꯍꯧꯗ꯭ꯔꯕꯗꯤ ꯍꯧꯖꯤꯛ ꯆꯥꯔꯤꯕ ꯃꯌꯥꯝꯒꯤ ꯈꯣꯟꯊꯤꯁꯤꯗꯒꯤ ꯍꯦꯟꯕ ꯈꯣꯟꯊꯤ ꯂꯤꯁꯤꯡ ꯂꯤꯁꯤꯡ ꯆꯥꯔꯛꯈꯤꯅꯤ꯫ ꯃꯣꯏ ꯄꯥꯕꯨꯡꯁꯨ ꯃꯄꯥ ꯅꯠꯇ꯭ꯔꯣ? ꯃꯄꯥ ꯑꯃ ꯑꯣꯏꯅ ꯅꯆꯥꯁꯤꯗ ꯆꯩ ꯊꯥꯡꯗꯨꯅ ꯋꯥꯔꯛꯄꯒꯤ ꯃꯍꯨꯠ ꯅꯣꯡꯉꯥꯟꯕꯗꯒꯤ ꯅꯨꯃꯤꯠ ꯇꯥꯕ ꯐꯥꯎꯕ ꯌꯨꯝꯁꯤꯗ ꯃꯔꯨꯝ ꯀꯣꯟꯗꯨꯅ ꯂꯩꯔꯦ꯫ ꯅꯪ ꯂꯧꯗꯅ ꯅꯆꯥꯁꯤꯡꯁꯤꯁꯨ ꯑꯐꯕ ꯑꯃꯠꯇ ꯌꯥꯎꯗ꯭ꯔꯦꯗꯅ꯫ ꯍꯥꯏꯔꯒ ꯑꯩꯅ ꯏꯆꯥ ꯋꯥꯔꯛꯇꯕ ꯍꯦꯛꯇ ꯇꯥꯕ꯫ ꯃꯃꯥ ꯈꯛꯇꯅ ꯃꯆꯥ ꯋꯥꯔꯛꯀꯅꯤ ꯍꯥꯏꯕꯒꯤ ꯅꯤꯌꯣꯝ ꯂꯩꯕ꯭ꯔꯣ? ꯃꯣꯏ ꯄꯥꯕꯨꯡꯗꯤ ꯋꯥꯔꯛꯄꯤꯌꯣ꯫ ꯌꯥꯗꯕ꯭ꯔꯥ ꯋꯥꯔꯛꯄꯤꯕꯁꯦ? ꯄꯨꯕ ꯊꯥꯡꯕ ꯉꯝꯗ꯭ꯔꯦ ꯑꯩꯗꯤ꯫ ꯅꯆꯥꯁꯤꯅ ꯂꯧꯕꯨꯛ ꯂꯝꯍꯥꯡꯗ ꯅꯔꯛ ꯅꯣꯡꯁꯣꯡꯗ ꯁꯥꯔꯩ ꯍꯧꯔꯝꯕꯁꯨ ꯑꯩꯕꯨ ꯍꯦꯛꯇ ꯆꯠꯍꯟꯕ꯫ ꯅꯨꯄꯥ ꯑꯃ ꯑꯣꯏꯅ ꯅꯪꯅ ꯆꯠꯇꯨꯅ ꯃꯌꯥꯝ ꯃꯥꯡꯗ ꯑꯉꯥꯡꯁꯤꯒꯤ ꯃꯄꯥꯅꯤ ꯍꯥꯏꯅ ꯑꯃꯨꯛꯇꯁꯨ ꯂꯦꯞꯄꯨꯗꯅ꯫ ꯅꯨꯄꯤ ꯅꯪ ꯅꯆꯤꯟ ꯌꯥꯝ ꯀꯜꯂꯕꯗꯤ ꯁꯣꯏꯗꯅ ꯑꯩꯒꯤ ꯈꯨꯠꯇ ꯁꯤꯔꯅꯤ꯫ ꯑꯗ꯭ꯋꯥꯏ ꯂꯦꯞꯍꯧ꯫ ꯑꯆꯨꯝꯕ ꯉꯥꯡꯕꯒꯤ ꯑꯩꯕꯨ ꯐꯨꯕꯤꯒꯦ ꯍꯥꯏꯔꯕꯗꯤ ꯐꯨꯕꯤꯔꯣ꯫ ꯅꯪꯒꯤ ꯅꯈꯨꯠꯇ ꯁꯤꯔꯕꯁꯨ ꯁꯤꯖꯔꯒꯦ꯫ ꯅꯈꯣꯏ ꯅꯄꯥ ꯅꯆꯥꯒꯤ ꯃꯅꯥꯛꯇ ꯂꯩꯒꯗꯕꯒꯤ ꯁꯔꯨꯛ ꯏꯁꯣꯔꯒꯤ ꯈꯨꯌꯥ ꯇꯥꯟꯖꯈ꯭ꯔꯒꯦ ꯑꯩ꯫ ꯃꯁꯤ, ꯃꯁꯤ, ꯃꯆꯤꯟꯁꯤ ꯍꯪꯒꯗꯨꯅ ꯁꯨꯝ ꯈꯨꯝꯃꯤꯅꯦ ꯃꯁꯤ꯫ ꯈꯪꯅꯤꯗꯅ ꯑꯗꯨꯗꯤ꯫ ꯑꯁꯤ ꯍꯥꯏꯗꯨꯅ ꯊꯣꯏꯕꯅ ꯃꯥꯒꯤ ꯃꯅꯥꯛꯇ ꯂꯩꯔꯝꯕ ꯂꯤꯒꯤ ꯆꯩꯁꯨꯗꯨ ꯄꯥꯏꯗꯨꯅ ꯑꯄꯥꯕꯤꯒꯤ ꯃꯅꯥꯛꯇ ꯆꯪꯁꯤꯜꯂꯤ꯫ ꯑꯗꯨꯒ ꯃꯃꯥꯏ ꯃꯤꯠ ꯈꯪꯗꯈꯩ ꯑꯄꯥꯕꯤꯕꯨ ꯐꯨꯕ ꯍꯧꯔꯛꯂꯝꯃꯤ, ꯁꯥ ꯁꯟ ꯐꯨꯕꯒꯨꯝꯅ꯫ ꯆꯀ꯭ꯔꯤ ꯀꯟꯕꯤ ꯑꯄꯥꯕꯤꯁꯨ ꯍꯟꯗꯦ, ꯃꯆꯤꯟꯗꯨ ꯑꯗꯨꯃꯛ ꯈꯨꯝꯃꯤ꯫ "ꯑꯉꯥꯎꯕ, ꯅꯪꯅ ꯄꯣꯛꯄ ꯅꯆꯥꯕꯨ ꯀꯌꯥꯝ ꯐꯗꯣꯏꯅꯣ? ꯈꯥꯡꯕ ꯉꯝꯗ꯭ꯔꯦ ꯑꯩꯁꯨ꯫ ꯅꯆꯥ ꯁꯣꯏꯅꯥꯏꯕꯁꯤꯒ ꯄꯨꯟꯅ ꯍꯨ ꯊꯛꯂꯒ ꯁꯤꯒꯦ ꯁꯤꯖꯈ꯭ꯔꯣ꯫ ꯅꯪꯅꯤꯅꯦ ꯁꯤꯈꯤꯗꯧꯗꯤ꯫ ꯁꯤꯈ꯭ꯔꯣ ꯅꯪꯗ꯫ ꯅꯆꯥ ꯋꯥꯔꯛꯇꯕꯁꯤꯒ ꯂꯣꯏꯅꯅ ꯅꯪ ꯁꯤꯖꯈ꯭ꯔꯣ꯫" ꯑꯁꯨꯝꯅ ꯃꯥꯡꯒꯣꯜ ꯑꯗꯨꯗ ꯊꯣꯏꯕꯅ ꯑꯄꯥꯕꯤꯕꯨ ꯇꯞ ꯇꯥ ꯃꯈꯩ ꯐꯨꯔꯝꯃꯤ꯫ ꯑꯄꯥꯕꯤꯁꯨ ꯄꯦꯟꯗꯕ ꯍꯦꯜꯂꯗꯨꯅ ꯃꯆꯤꯟ ꯌꯥꯝꯅ ꯈꯨꯝꯂꯝꯃꯤ꯫ ꯃꯥꯡꯒꯣꯜꯗ ꯎꯔꯥꯎ ꯊꯔꯥꯎ ꯇꯧꯔꯤꯕꯗꯨ ꯇꯥꯔꯗꯨꯅ ꯌꯥꯏꯃꯕꯤꯗꯨ ꯁꯧꯔꯥꯡꯅꯅ ꯆꯥꯎꯕꯒꯤ ꯐꯃꯨꯡ ꯃꯅꯥꯛꯇ ꯆꯪꯂꯛꯇꯨꯅ ꯂꯦꯞꯂꯒ ꯍꯥꯏꯔꯝꯃꯤ, "ꯆꯥꯎꯕ, ꯅꯪꯒꯤ ꯍꯥꯛꯇꯛꯇ ꯑꯩꯈꯣꯏ ꯏꯃꯨꯡꯁꯦ ꯃꯊꯣꯡ ꯃꯔꯝ ꯈꯪꯗꯕ ꯏꯃꯨꯡ ꯑꯃ ꯍꯥꯏꯕꯗꯨ ꯑꯣꯏ꯫ ꯅꯪꯕꯨ ꯀꯩꯒꯤꯅꯣ ꯑꯗꯨꯛ ꯌꯥꯝ ꯚꯥꯞ ꯇꯥꯗ꯭ꯔꯤꯗꯣ? ꯐꯔꯝꯃꯅꯤ ꯌꯦꯡꯉꯨ, ꯏꯃꯥꯒ ꯄꯥꯕꯨꯡꯒ ꯈꯠꯅꯔꯤꯕꯁꯦ꯫ ꯅꯪꯒꯤ ꯍꯥꯛꯇꯛꯇ ꯏꯃꯥꯁꯨ ꯄꯥꯕꯨꯡꯅ ꯇꯣꯏꯅ ꯇꯣꯏꯅ ꯐꯨꯔꯦꯗꯅ꯫ ꯅꯪ ꯂꯩꯔꯤꯕ ꯃꯈꯩ ꯑꯩꯈꯣꯏ ꯏꯃꯨꯡꯁꯦ ꯖꯨꯒꯣꯠ ꯁꯨꯛꯆꯥ ꯆꯥꯔꯣꯏꯗꯕꯅꯤ꯫ ꯅꯪꯅ ꯁꯤꯈ꯭ꯔꯣꯕ, ꯅꯪ ꯁꯤꯈ꯭ꯔꯒ ꯑꯩꯈꯣꯏ ꯏꯃꯨꯡꯁꯦ ꯏꯪꯅ ꯆꯤꯛꯅ ꯑꯝꯇ ꯂꯩꯍꯧꯒꯦ꯫" ꯑꯁꯨꯝꯅ ꯃꯆꯦ ꯌꯥꯏꯃꯕꯤꯅ ꯍꯥꯏꯔꯤꯕꯗꯨ ꯆꯥꯎꯕ ꯇꯥꯔꯤꯔꯥ ꯇꯥꯗ꯭ꯔꯤꯔꯥ ꯈꯪꯗꯦ, ꯃꯥꯅ ꯊꯣꯛꯄ ꯑꯃ ꯑꯗꯨꯃꯛ ꯍꯤꯞꯇꯨꯅ ꯂꯩꯔꯝꯃꯤ꯫ ꯅꯣꯡ ꯅꯤꯅꯤ ꯍꯧꯖꯤꯟꯈ꯭ꯔꯦ꯫ ꯊꯣꯏꯕ ꯑꯃꯗꯤ ꯑꯄꯥꯕꯤ ꯃꯈꯣꯏ ꯑꯅꯤꯅ ꯉꯝꯗꯨꯅ ꯃꯆꯥꯅꯨꯄꯥ ꯆꯥꯎꯕꯗꯨ ꯂꯩꯀꯥꯏ ꯀꯣꯏꯍꯟꯗ ꯃꯌꯨꯝꯗ ꯐꯥꯖꯤꯟꯗꯨꯅ ꯊꯝꯂꯝꯃꯤ꯫ ꯆꯥꯎꯕꯁꯨ ꯅꯍꯥꯟ ꯅꯣꯡꯃ ꯃꯃꯥꯒ ꯃꯄꯥꯒ ꯌꯥꯝꯅ ꯊꯤꯅ ꯈꯠꯅꯔꯤꯕꯗꯨꯗ ꯀꯤꯕꯣꯏ ꯀꯔꯤꯕꯣꯏ ꯃꯄꯥꯟ ꯊꯣꯛꯀꯦ ꯍꯥꯏꯖꯗ꯭ꯔꯦ꯫ ꯋꯥꯔꯁꯨ ꯋꯥꯅ ꯃꯌꯨꯝꯗꯒꯤ ꯍꯦꯟꯗꯣꯛꯇ꯭ꯔꯦ꯫ ꯑꯗꯨꯕꯨ ꯍꯨꯝꯅꯤꯁꯨꯕ ꯅꯨꯃꯤꯠ ꯑꯗꯨꯗꯗꯤ ꯆꯥꯎꯕ ꯇꯨꯃꯤꯟꯅ ꯌꯨꯝ ꯃꯅꯨꯡ ꯂꯩꯊꯣꯛꯄ ꯉꯝꯗ꯭ꯔꯦ꯫ ꯅꯨꯡꯇꯤ ꯅꯨꯃꯤꯠ ꯈꯨꯗꯤꯡꯒꯤ ꯂꯩꯀꯥꯏ ꯀꯣꯏꯈꯤꯕ ꯑꯣꯏꯕꯅ ꯉꯁꯤꯒꯤ ꯅꯨꯃꯤꯠ ꯑꯁꯤꯗꯁꯨ ꯃꯥ ꯂꯩꯀꯥꯏ ꯌꯥꯝꯅ ꯀꯣꯏꯅꯤꯡꯂꯝꯃꯤ꯫ ꯆꯥꯎꯕ ꯃꯕꯨꯛꯅꯤꯡꯗ ꯑꯁꯨꯝꯅ ꯈꯜꯂꯤ, "ꯑꯩꯕꯨ ꯀꯌꯥꯝ ꯀꯨꯏꯅ ꯌꯨꯝꯁꯤꯗ ꯃꯄꯥꯟ ꯊꯣꯛꯇꯅ ꯂꯩꯗꯣꯏꯅꯣ? ꯀꯅꯥꯝꯇꯒ ꯁꯥꯟꯅꯕꯁꯨ ꯐꯪꯗꯕ ꯅꯨꯃꯤꯠ ꯅꯤꯅꯤ ꯁꯨꯔꯦ꯫ ꯈꯪꯗꯦ, ꯍꯣꯔꯦꯟꯗꯤ ꯄꯥꯕꯨꯡꯒ ꯏꯃꯥꯒꯅ ꯅꯨꯡꯊꯤꯜ ꯅꯥꯈꯣꯛꯂꯒ ꯇꯨꯝꯂꯤꯉꯩ, ꯆꯦꯌꯥꯏꯒ ꯁꯅꯥꯇꯣꯝꯕꯤꯒꯅ ꯃꯤꯒꯤ ꯃꯌꯨꯝꯗ ꯆꯠꯈ꯭ꯔꯤꯉꯩꯗ ꯑꯩ ꯇꯨꯃꯤꯟꯅ ꯑꯉꯥꯡꯁꯤꯡ ꯍꯧꯔꯒ ꯇꯨꯔꯦꯜꯗ ꯏꯔꯣꯏꯕ ꯁꯥꯟꯅꯒꯦ꯫" ꯑꯁꯨꯝꯅ ꯋꯥꯈꯜꯗ ꯆꯞ ꯌꯨꯡꯅ ꯈꯟꯗꯨꯅ ꯂꯩꯔꯝꯃꯤ ꯆꯥꯎꯕ꯫ ꯅꯨꯡꯊꯤꯜ ꯅꯨꯃꯤꯠ ꯆꯞ ꯌꯨꯡꯕ ꯃꯇꯥꯡ ꯑꯗꯨꯋꯥꯏꯅꯤ꯫ ꯃꯃꯥꯒ ꯃꯄꯥꯒꯁꯨ ꯍꯥꯏꯕꯒ ꯇꯧꯕꯒ ꯈꯣ ꯈꯣ ꯅꯥꯈꯣꯛꯇꯨꯅ ꯇꯨꯝꯂꯝꯃꯤ꯫ ꯑꯗꯨꯒ ꯃꯆꯦꯌꯥꯏꯒ ꯁꯅꯥꯇꯣꯝꯕꯤꯒꯁꯨ ꯃꯃꯥꯟꯅꯕꯤꯁꯤꯡꯒꯤ ꯃꯌꯨꯝꯗ ꯁꯥꯟꯅꯕ ꯆꯠꯈꯤꯔꯝꯃꯤ꯫ ꯇꯥꯟꯖꯥꯗꯨꯗ ꯆꯥꯎꯕ ꯃꯌꯨꯝꯗꯒꯤ ꯀꯅꯥꯁꯨ ꯈꯪꯍꯟꯗꯅ ꯇꯨꯃꯤꯟꯅ ꯆꯦꯟꯊꯣꯔꯛꯂꯝꯃꯤ꯫ ꯃꯥꯕꯨ ꯈꯥꯝꯕꯤꯅꯕ ꯀꯅꯥꯁꯨ ꯂꯩꯇ꯭ꯔꯦ ꯉꯁꯤꯗꯤ꯫ ꯆꯥꯎꯕꯗꯨ ꯆꯦꯟꯆꯠ ꯇꯧꯅ ꯂꯥꯛꯄꯅ ꯃꯥꯒ ꯇꯣꯏꯅ ꯁꯥꯟꯅꯃꯤꯟꯅꯕ ꯄꯥꯔꯤ ꯍꯥꯏꯔꯤꯕ ꯑꯉꯥꯡ ꯑꯗꯨꯒꯤ ꯀꯣꯟꯊꯣꯡꯗ ꯆꯪꯂꯛꯂꯝꯃꯤ꯫ ꯀꯣꯟꯊꯣꯡ ꯍꯦꯛ ꯆꯪꯂꯛꯄꯒ ꯎꯔꯤ ꯄꯥꯔꯤꯅ ꯁꯨꯃꯥꯡꯗ ꯃꯇꯣꯝꯇ ꯁꯥꯟꯅꯔꯒ ꯂꯩꯔꯝꯕꯗꯣ꯫ ꯑꯗꯨꯒ ꯄꯥꯔꯤꯒꯤ ꯃꯃꯥꯗꯨꯅ ꯐꯤ ꯁꯨꯗꯨꯅ ꯂꯩꯔꯝꯃꯤ꯫ ꯆꯥꯎꯕ ꯀꯔꯤꯁꯨ ꯈꯟꯗꯅ ꯍꯥꯟꯅꯒꯤ ꯃꯇꯧꯒꯨꯝ ꯄꯥꯔꯤ ꯀꯧ ꯀꯧꯗꯨꯅ ꯆꯪꯂꯛꯂꯝꯃꯤ꯫ "ꯄꯥꯔꯤ, ꯄꯥꯔꯤ, ꯂꯥꯛꯑꯣ ꯁꯥꯟꯅꯔꯨꯁꯦ꯫ ꯑꯩ ꯉꯁꯤꯗꯤ ꯏꯃꯥꯒ ꯄꯥꯕꯨꯡꯒ ꯎꯗ꯭ꯔꯤꯉꯩꯗ ꯇꯨꯃꯤꯟꯅ ꯊꯣꯔꯛꯏ꯫ ꯍꯣꯔꯦꯟ ꯃꯣꯏ ꯍꯧꯒꯠꯂꯛꯇ꯭ꯔꯤꯉꯩꯗ ꯑꯩ ꯌꯨꯝꯗ ꯍꯟꯗꯕ ꯌꯥꯗꯦ꯫" ꯄꯥꯔꯤꯅ ꯈꯨꯝꯕ ꯅꯪꯗ꯭ꯔꯤꯉꯩ ꯄꯥꯔꯤꯒꯤ ꯃꯃꯥꯗꯨꯅ ꯑꯁꯨꯝꯅ ꯈꯨꯝꯂꯝꯃꯤ꯫ "ꯏꯕꯨꯡꯉꯣ ꯆꯥꯎꯕ, ꯅꯪꯁꯦ ꯅꯃꯥꯏ ꯑꯣꯟꯊꯣꯛꯅ ꯏꯀꯥꯏꯕ ꯈꯪꯈꯤꯗ꯭ꯔꯦꯗ꯫ ꯅꯍꯥꯟꯗ ꯅꯠꯇ꯭ꯔꯣ ꯑꯩꯅ ꯑꯃꯨꯛ ꯍꯟꯅ ꯑꯩꯈꯣꯏꯗ ꯂꯥꯛꯀꯅꯨ ꯍꯥꯏꯔꯤꯕꯗꯣ? ꯆꯠꯂꯣ, ꯆꯠꯂꯣ꯫ ꯃꯇꯨꯡꯗ ꯏꯆꯥꯅꯨꯄꯥ ꯀꯧꯕ ꯂꯥꯛꯀꯅꯨ꯫" "ꯏꯟꯗꯣꯝꯆꯥ, ꯉꯁꯤꯗꯤ ꯑꯩꯈꯣꯏ ꯂꯧꯕꯨꯛꯇ ꯁꯥꯟꯅꯔꯨꯏ꯫" "ꯂꯧꯕꯨꯛꯇ ꯁꯥꯟꯅꯒꯦꯔꯥ, ꯑꯃꯗ ꯁꯥꯟꯅꯒꯦꯔꯥ, ꯑꯩꯅ ꯌꯥꯔꯣꯏ ꯍꯥꯏꯗꯤ ꯌꯥꯔꯔꯣꯏ꯫ ꯅꯃꯥꯏꯗꯣ ꯈꯔ ꯏꯀꯥꯏꯕ ꯈꯪꯉꯨꯅꯦ꯫ ꯆꯠꯈ꯭ꯔꯣ, ꯆꯠꯂꯣ, ꯌꯦꯡꯅꯤꯡꯗꯦ꯫ ꯑꯩꯅ ꯐꯖꯅ ꯍꯥꯏꯕꯗ ꯆꯠꯇ꯭ꯔꯕꯗꯤ ꯅꯌꯥꯡꯂꯦꯟꯗꯨꯗ ꯋꯥꯁꯥ ꯁꯥꯖꯩ ꯑꯃꯅꯅꯦ ꯇꯥꯟꯅ ꯇꯥꯟꯅ ꯀꯟꯗꯧ꯫ ꯆꯠꯂꯣ꯫" ꯑꯁꯨꯝꯅ ꯃꯃꯥ ꯑꯗꯨꯅ ꯃꯃꯤꯠ ꯑꯣ ꯃꯅꯥꯑꯣ ꯁꯥꯡꯗꯣꯛꯂꯒ ꯍꯥꯏꯔꯛꯄꯗꯨꯗ ꯆꯥꯎꯕꯗꯨ ꯀꯤꯕꯣꯏ ꯂꯥꯛꯄꯣꯏ ꯋꯥ ꯃꯈꯥ ꯇꯥꯔꯝꯗ ꯇꯥꯇꯨ ꯇꯥꯇꯨ ꯌꯦꯡꯗꯨꯅ ꯍꯟꯈꯤꯔꯝꯃꯤ꯫ ꯄꯥꯔꯤꯈꯣꯏꯗꯒꯤ ꯊꯣꯔꯛꯂꯒ ꯆꯥꯎꯕꯗꯣ ꯑꯃꯨꯛ ꯅꯥꯎꯕꯈꯣꯏꯒꯤ ꯃꯌꯨꯝꯗ ꯂꯥꯛꯂꯝꯃꯤ꯫ ꯀꯣꯟꯊꯣꯡ ꯆꯪꯂꯛꯄꯗ ꯎꯔꯦ, ꯅꯥꯎꯕꯒꯤ ꯃꯃꯥꯒ ꯃꯄꯥꯒ ꯃꯥꯡꯒꯣꯜꯗ ꯐꯝꯂꯒ ꯍꯩꯅꯧ ꯃꯦꯠꯄ ꯆꯥꯔꯝꯂꯤꯕꯗꯨ꯫ "ꯏꯟꯗꯣꯝꯆꯥ, ꯅꯥꯎꯕ ꯂꯩꯇꯕ꯭ꯔꯣ? ꯑꯩ ꯃꯉꯣꯟꯗ ꯁꯥꯟꯅꯕ ꯆꯠꯁꯤꯅ ꯍꯧꯒꯦ ꯂꯥꯛꯄꯅꯤ꯫" ꯅꯥꯎꯕꯒꯤ ꯃꯃꯥꯅ ꯊꯤꯅ ꯆꯩꯔꯛꯂꯝꯃꯤ꯫ "ꯍꯦ, ꯃꯤꯔꯣꯜ ꯊꯨꯡꯗꯕ! ꯀꯔꯤꯒꯤꯅꯣ ꯅꯍꯥꯟ ꯑꯗꯨꯛ ꯊꯤꯅ ꯆꯩꯔ ꯐꯥꯎꯕ ꯑꯩꯈꯣꯏꯗ ꯏꯆꯥꯅꯨꯄꯥ ꯀꯧꯕ ꯂꯥꯛꯂꯤꯕꯗꯤ? ꯁꯤ ꯅꯥꯕ ꯊꯣꯛꯂꯒ ꯕꯗꯅꯥꯝ ꯄꯤꯕ ꯅꯨꯡꯉꯥꯏꯅꯕ꯭ꯔꯣ? ꯆꯠꯈ꯭ꯔꯣ, ꯆꯠꯂꯣ, ꯆꯠꯂꯨꯅꯦꯍꯦ! ꯅꯁꯛꯇꯨ ꯌꯦꯡꯕꯗ ꯇꯤꯂꯥꯏꯈꯨꯝꯕꯤ ꯆꯨꯏꯅꯦ꯫ ꯁꯣꯅꯣ ꯊꯨꯡꯉꯤꯔꯥ ꯊꯨꯡꯗ, ꯉꯥꯎꯔꯤꯔꯥ ꯉꯥꯎꯗ, ꯅꯣꯏꯒꯨꯝꯕ ꯃꯤꯅꯨꯈꯥꯡꯁꯤꯡꯁꯤꯁꯨ ꯏꯁꯣꯔꯅ ꯄꯥꯝꯗ ꯃꯥꯜꯂꯦ, ꯂꯧꯁꯤꯟꯗꯦꯅꯦ꯫" ꯑꯁꯤ ꯍꯥꯏꯗꯨꯅ ꯃꯃꯥꯗꯨꯅ ꯃꯅꯥꯛꯇ ꯇꯥꯔꯝꯕ ꯅꯨꯡ ꯑꯃ ꯄꯥꯏꯗꯨꯅ ꯆꯥꯎꯕꯗ ꯊꯣꯝ ꯊꯣꯝꯗꯨꯅ ꯇꯥꯟꯈꯤꯔꯝꯃꯤ꯫ ꯆꯥꯎꯕꯁꯨ ꯃꯈꯥ ꯇꯥꯔꯝꯗ ꯍꯨꯠꯇꯅ ꯆꯦꯟꯈꯤꯔꯝꯃꯤ꯫ ꯅꯥꯎꯕ ꯍꯣꯏꯗꯒꯤ ꯍꯜꯂꯛꯂꯒ ꯆꯥꯎꯕꯗꯨ ꯃꯌꯨꯝꯗ ꯆꯪꯗ꯭ꯔꯦ꯫ ꯃꯈꯣꯏꯒꯤ ꯂꯩꯔꯛ ꯃꯆꯤꯜ ꯑꯗꯨꯗ ꯐꯝꯂꯒ ꯂꯩꯔꯝꯃꯤ꯫ ꯇꯥꯟꯖꯥ ꯆꯥꯅ ꯃꯆꯦ ꯌꯥꯏꯕꯤꯅ ꯂꯩꯀꯥꯏ ꯀꯣꯏꯔꯒ ꯍꯜꯂꯛꯄꯗ ꯆꯥꯎꯕꯅ ꯐꯝꯂꯤꯕꯗꯨ ꯎꯕꯗ ꯌꯥꯏꯕꯤꯅ ꯆꯪꯁꯤꯟꯗꯨꯅ ꯑꯁꯨꯝꯅ ꯍꯥꯏꯔꯝꯃꯤ, "ꯆꯥꯎꯕ, ꯅꯪ ꯁꯤꯗ ꯀꯩꯗꯧꯔꯤꯕ? ꯐꯩ ꯐꯩ, ꯏꯃꯥꯒ ꯄꯥꯕꯨꯡꯒꯅ ꯂꯩꯀꯥꯏ ꯀꯣꯏꯕ ꯌꯥꯗꯦ ꯍꯥꯏꯅ ꯍꯥꯏꯅ ꯅꯪꯅ ꯌꯨꯝꯗꯒꯤ ꯇꯨꯃꯤꯟꯅ ꯃꯄꯥꯟ ꯊꯣꯛꯂꯛꯂꯝꯕꯒꯤ ꯏꯃꯥꯒ ꯄꯥꯕꯨꯡꯒꯗ ꯍꯥꯏꯗꯣꯛꯂꯒ ꯐꯨꯍꯟꯒꯦ꯫" "ꯍꯥꯏꯅꯤꯡ ꯍꯥꯏꯗꯣꯛꯆꯧ, ꯅꯊꯧ ꯅꯠꯇꯦ꯫" "ꯈꯪꯅꯤꯗꯅ ꯑꯗꯨꯕꯨꯗꯤ꯫" ꯑꯁꯨꯝꯅ ꯃꯧꯄꯥ ꯅꯨꯄꯥ ꯑꯗꯨꯗ ꯈꯨꯗꯣꯝꯕꯤ ꯁꯤꯡꯂꯝꯂꯒ ꯌꯥꯏꯃꯕꯤ ꯃꯌꯨꯝꯗ ꯂꯥꯛꯇꯨꯅ ꯃꯃꯥ ꯃꯄꯥꯗ ꯄꯥꯎ ꯇꯝꯂꯝꯃꯤ꯫ ꯃꯆꯥꯒꯤ ꯄꯥꯎ ꯇꯥꯕꯗ ꯊꯣꯏꯅ ꯍꯦꯟꯅ ꯁꯥꯎꯔꯕ ꯊꯣꯏꯕꯗꯨ ꯃꯥꯒꯤ ꯂꯤꯒꯤ ꯆꯩꯁꯨꯗꯨ ꯄꯥꯏꯗꯨꯅ ꯂꯩꯔꯛ ꯃꯆꯤꯜꯂꯣꯝꯗ ꯂꯥꯛꯂꯝꯃꯤ꯫ ꯆꯥꯎꯕꯗꯤ ꯋꯥꯈꯜ ꯑꯃꯗ ꯎꯪꯂꯒ ꯂꯩꯕꯅꯤꯅ ꯃꯄꯥꯅ ꯆꯩ ꯄꯥꯏꯔꯒ ꯂꯥꯛꯂꯤꯕꯗꯨ ꯎꯔꯝꯗꯦ꯫ ꯊꯣꯏꯕ ꯆꯪꯁꯤꯜꯂꯛꯇꯨꯅ ꯂꯝꯕꯤꯗꯨꯗ ꯃꯤꯃꯥꯡ ꯄꯨꯃꯥꯡ ꯈꯪꯗ ꯃꯈꯩ ꯃꯆꯥꯅꯨꯄꯥ ꯑꯗꯨꯕꯨ ꯐꯨꯕ ꯍꯧꯔꯝꯃꯤ꯫ "ꯍꯩ, ꯋꯥꯔꯛꯇꯕ ꯑꯉꯥꯡ! ꯅꯪ ꯑꯩꯅ ꯂꯩꯀꯥꯏ ꯀꯣꯏꯒꯅꯨ, ꯌꯨꯝꯗꯒꯤ ꯃꯄꯥꯟ ꯊꯣꯛꯀꯅꯨ ꯍꯥꯏꯕ ꯅꯠꯇ꯭ꯔꯥ? ꯂꯩꯕꯥꯛ ꯃꯤꯌꯥꯝ ꯃꯥꯡꯗ ꯅꯪꯅ ꯑꯩꯈꯣꯏ ꯌꯣꯟꯕꯁꯤ ꯂꯣꯏꯕ ꯅꯥꯏꯗꯦ꯫ ꯆꯤꯟꯖꯥꯛ ꯍꯥꯏꯕꯁꯨ ꯌꯥꯗꯦ꯫ ꯅꯪ ꯑꯃ ꯍꯤꯡꯂꯤ ꯍꯥꯏꯗꯨꯅ ꯑꯩꯈꯣꯏꯗ ꯀꯥꯟꯅꯕ ꯂꯩꯇ꯭ꯔꯦ꯫ ꯍꯦꯟꯅ ꯑꯗꯨꯝ ꯃꯥꯏ ꯁꯣꯛꯄ ꯑꯣꯏꯔꯦ꯫ ꯅꯪꯗ ꯍꯨꯔ ꯀꯩꯅꯣ ꯊꯛꯂꯒ ꯏꯁꯤꯡꯗ ꯆꯣꯡꯊꯔꯒ ꯁꯤꯖꯈ꯭ꯔꯣꯅꯦ!" ꯑꯁꯨꯝꯅ ꯆꯩ ꯆꯩꯗꯨꯅ ꯐꯨ ꯐꯨꯗꯨꯅ ꯊꯣꯏꯕꯕꯨ ꯂꯝꯖꯥꯎ ꯁꯣꯔꯣꯛ ꯑꯗꯨꯗ ꯃꯆꯥꯅꯨꯄꯥ ꯆꯥꯎꯕꯕꯨ ꯐꯨꯔꯝꯃꯤ꯫ ꯆꯥꯎꯕꯁꯨ ꯀꯣꯏꯆꯦꯟ ꯆꯦꯟꯗꯨꯅ ꯈꯥꯡꯉꯤ꯫ ꯊꯣꯏꯕꯁꯨ ꯍꯟꯕ ꯂꯩꯇꯦ, ꯀꯣꯏꯇꯥꯟ ꯇꯥꯟꯅꯗꯨꯅ ꯁꯦꯠ ꯁꯦꯠ ꯀꯜꯂꯤ꯫ ꯂꯝꯕꯤ ꯁꯣꯔꯣꯛ ꯑꯗꯨꯗ ꯆꯠꯂꯝꯕ ꯃꯤꯑꯣꯏꯁꯤꯡꯗꯨ ꯃꯈꯣꯏ ꯃꯄꯥ ꯃꯆꯥꯒꯤ ꯃꯇꯧ ꯑꯗꯨ ꯈꯥꯝꯗꯣꯛꯄꯒꯤ ꯃꯍꯨꯠ ꯀꯨꯝꯍꯩ ꯑꯣꯏꯅ ꯌꯦꯡꯅꯔꯝꯃꯤ꯫ ꯈꯔ ꯑꯃꯅ ꯑꯁꯨꯝꯅ ꯆꯤꯕꯣꯟ ꯆꯤꯕꯣꯟ ꯉꯥꯡꯅꯔꯝꯃꯤ, "ꯃꯥꯒꯤ ꯆꯥꯎꯕ ꯍꯥꯏꯁꯦ ꯈꯔꯗꯤ ꯍꯦꯟꯃꯜꯂꯕꯅꯤ꯫ ꯁꯨꯃꯥꯏꯅ ꯐꯨꯔꯒ ꯋꯥꯔꯛꯇ꯭ꯔꯕꯗꯤ ꯌꯥꯔꯔꯣꯏ꯫ ꯃꯤꯃꯥꯟꯅꯗ꯭ꯔꯦ ꯍꯥꯏꯗꯅ ꯃꯉꯣꯟꯗ ꯃꯤꯅꯨꯡꯁꯤ ꯄꯣꯛꯄꯤꯒꯗꯕꯗꯣ ꯃꯥꯒꯤ ꯃꯑꯣꯡ ꯃꯇꯧ ꯑꯗꯨꯗ ꯃꯤ ꯑꯝꯇ ꯅꯨꯡꯁꯤꯗ꯭ꯔꯕꯅꯤ꯫ ꯃꯃꯥ ꯃꯄꯥ ꯑꯅꯤꯁꯨ ꯍꯅꯨꯊꯪꯗ ꯃꯆꯥꯁꯤꯒꯤ ꯈꯟꯕꯗ ꯋꯥꯈꯜ ꯂꯩꯃꯟ ꯑꯣꯏꯔꯝꯃꯅꯤ꯫ ꯈꯪꯗꯦ, ꯇꯥꯏꯕꯪ ꯃꯄꯨꯁꯤꯁꯨ ꯑꯁꯤꯒꯨꯝꯕ ꯀꯥꯟꯅꯗ꯭ꯔꯕ ꯑꯉꯥꯡꯁꯦ ꯀꯣꯛ ꯂꯧꯁꯤꯟꯕꯤꯔꯒꯦ ꯍꯥꯏꯗꯦ꯫ ꯏꯆꯦ ꯑꯄꯥꯕꯤꯒ ꯇꯥ ꯊꯣꯏꯕꯒꯒꯤ ꯃꯇꯧꯁꯦ ꯌꯦꯡꯕ ꯉꯝꯗ꯭ꯔꯦ ꯑꯩꯈꯣꯏꯗꯤ꯫" ꯑꯁꯨꯝꯅ ꯉꯥꯡꯅꯔꯝꯃꯤ꯫ ꯅꯨꯃꯤꯠ ꯑꯗꯨꯒꯤ ꯅꯨꯃꯤꯗꯥꯡ ꯆꯥꯎꯕꯗꯨ ꯆꯥꯛꯀ ꯆꯥꯗ ꯃꯈꯩ ꯃꯥꯒꯤ ꯐꯃꯨꯡꯗ ꯐꯝꯗꯨꯅ ꯂꯩꯔꯝꯃꯤ꯫ ꯃꯈꯣꯡ ꯃꯈꯨꯠ ꯑꯗꯨꯁꯨ ꯃꯄꯥ ꯊꯣꯏꯕꯅ ꯉꯁꯥꯏ ꯇꯥꯟꯅ ꯇꯥꯟꯅꯗꯨꯅ ꯌꯥꯝ ꯊꯤꯅ ꯐꯨꯈꯤꯕꯗꯨꯅ ꯃꯔꯝ ꯑꯣꯏꯔꯒ ꯗꯥꯛꯐꯝ ꯂꯣꯏꯅ ꯇꯥꯔꯦ꯫ ꯃꯆꯥꯗꯨꯅ ꯐꯠꯇꯕꯒꯤꯅꯤ ꯈꯪꯗꯦ, ꯃꯃꯥ ꯃꯄꯥ ꯑꯣꯏꯕ ꯃꯈꯣꯏꯅ ꯅꯨꯡꯁꯤꯗꯕꯒꯤꯅꯤ ꯈꯪꯗꯦ, ꯊꯣꯏꯕ ꯑꯃꯗꯤ ꯑꯄꯥꯕꯤ ꯃꯈꯣꯏ ꯑꯅꯤꯗꯤ ꯃꯆꯥꯒꯤ ꯃꯁꯥꯗ ꯇꯥꯔꯤꯕ ꯆꯩꯒꯤ ꯗꯥꯛꯐꯝ ꯑꯗꯨ ꯎꯕꯗ ꯅꯨꯡꯉꯥꯏꯇꯕ ꯑꯃꯠꯇ ꯄꯣꯛꯂꯝꯗꯦ꯫ ꯅꯨꯃꯤꯗꯥꯡ ꯆꯥꯛ ꯆꯥꯕꯒꯤ ꯃꯍꯩ ꯃꯍꯩ ꯆꯥꯛꯁꯪꯗ ꯆꯪꯅꯔꯛꯂꯝꯃꯤ꯫ ꯆꯥꯎꯕ ꯆꯪꯂꯛꯇꯕꯗꯨꯗ ꯊꯣꯏꯕꯅ ꯑꯁꯨꯝꯅ ꯍꯥꯏꯔꯝꯃꯤ, "ꯑꯄꯥꯕꯤ, ꯅꯆꯥꯅꯨꯄꯥꯗꯨ ꯀꯧꯊꯣꯛꯂꯨꯔꯣꯗꯅ, ꯆꯥꯛꯁꯤ ꯄꯨꯟꯅ ꯆꯥꯍꯧꯅꯕ꯫" "ꯉꯁꯥꯏꯅ ꯀꯧꯔꯝꯂꯕꯅꯤ꯫ ꯀꯔꯤ ꯆꯥꯒꯦꯅ ꯀꯦꯁꯤꯟꯅꯩꯅꯣ ꯈꯪꯗꯦ꯫ ꯐꯃꯨꯡꯗ ꯎꯪꯗꯨꯅ ꯁꯨꯝ ꯂꯩꯌꯦ꯫ ꯆꯥꯅꯤꯡꯉ ꯆꯥꯔꯁꯅꯨ, ꯆꯥꯅꯤꯡꯗ꯭ꯔ ꯇꯣꯛꯑꯁꯅꯨ꯫ ꯑꯩꯈꯣꯏ ꯊꯣꯛꯄ ꯆꯥꯊꯣꯛꯑꯁꯤ꯫" "ꯑꯃꯨꯛꯇꯪꯒ ꯀꯧꯔꯨꯔꯣꯅꯦ꯫ ꯍꯣꯔꯦꯟ ꯑꯍꯤꯡ ꯅꯣꯡꯌꯥꯏꯗ ꯆꯥꯛꯈꯨꯝꯗ ꯆꯪꯂꯒ ꯆꯐꯨ ꯎꯌꯥꯟ ꯒ꯭ꯔꯣꯡ ꯒ꯭ꯔꯣꯡ ꯇꯧꯕꯗꯣ ꯑꯩ ꯇꯥꯅꯤꯡꯗꯦꯅꯦ꯫" "ꯄꯦꯜꯂꯤꯍꯦ ꯑꯣꯏꯕꯩꯗꯤ!" ꯑꯁꯤ ꯍꯥꯏꯗꯨꯅ ꯑꯄꯥꯕꯤ ꯆꯥꯛꯁꯪꯗꯒꯤ ꯊꯣꯛꯈ꯭ꯔꯒ ꯆꯥꯎꯕꯒꯤ ꯃꯅꯥꯛꯇ ꯆꯪꯂꯛꯇꯨꯅ ꯑꯁꯨꯝꯅ ꯍꯥꯏꯔꯝꯃꯤ, "ꯆꯥꯎꯕ, ꯆꯥꯛꯁꯤ ꯆꯥꯒꯦ ꯍꯥꯏꯔꯣ ꯆꯥꯔꯣꯏ ꯍꯥꯏꯔꯣ? ꯍꯧꯖꯤꯛ ꯆꯥꯍꯧꯗ꯭ꯔꯕꯗꯤ ꯍꯣꯔꯦꯟ ꯑꯍꯤꯡ ꯍꯧꯒꯠꯂꯒ ꯆꯥꯅꯕ ꯁꯔꯨꯛ ꯂꯩꯍꯧꯗ꯭ꯔꯦ꯫" ꯆꯥꯎꯕ ꯇꯞꯅ ꯈꯨꯝꯃꯤ, "ꯑꯩ ꯆꯥꯔꯔꯣꯏ꯫" "ꯆꯥꯗ ꯇꯣꯛ, ꯆꯦꯡ ꯆꯦꯡ ꯆꯔꯥ ꯐꯥꯗꯕꯅꯤ, ꯉꯥꯅꯨ ꯄꯤꯖꯊꯣꯛꯀꯦ꯫" ꯑꯁꯤ ꯍꯥꯏꯔꯝꯂꯒ ꯑꯄꯥꯕꯤ ꯊꯣꯛꯈꯤꯔꯝꯃꯤ꯫ ꯅꯨꯃꯤꯗꯥꯡ ꯐꯅ ꯊꯦꯡꯂꯕ ꯃꯇꯝꯅꯤ꯫ ꯆꯥꯎꯕꯗꯨ ꯋꯥꯈꯜ ꯈꯟꯕ ꯌꯥꯕ ꯈꯜꯂ ꯃꯇꯨꯡ ꯃꯥꯒꯤ ꯀꯥꯗꯒꯤ ꯇꯨꯃꯤꯟꯅ ꯊꯣꯔꯛꯂꯝꯃꯤ꯫ ꯃꯥꯅ ꯊꯣꯡ ꯍꯥꯡꯗꯨꯅ ꯃꯄꯥꯟ ꯊꯣꯛꯈꯤꯕꯗꯨ ꯃꯄꯥꯒ ꯃꯃꯥꯒꯁꯨ ꯇꯥꯔꯝꯃꯤ꯫ "ꯑꯄꯥꯕꯤ, ꯅꯆꯥꯅꯨꯄꯥꯁꯤ ꯃꯥꯡꯒꯣꯜꯂꯣꯝꯗ ꯊꯣꯛꯈꯤ ꯃꯥꯜꯂꯤꯅꯦ꯫" "ꯑꯁ, ꯊꯣꯛꯅꯤꯡ ꯊꯣꯛꯁꯅꯨ꯫ ꯃꯊꯤꯕꯣꯡ ꯂꯥꯝꯕꯒꯤ ꯆꯥꯛꯁꯪꯗ ꯆꯥꯛ ꯊꯤꯕ ꯆꯪꯉꯤ ꯑꯣꯏꯔꯝꯅꯤ꯫" ꯑꯁꯨꯝꯅ ꯂꯥꯏꯅ ꯈꯟꯗꯣꯛꯇꯨꯅ ꯃꯈꯣꯏ ꯑꯅꯤꯁꯨ ꯅꯨꯡꯉꯥꯏꯅ ꯇꯨꯝꯂꯝꯃꯤ꯫ ꯑꯗꯨꯕꯨ ꯆꯥꯎꯕꯗꯤ ꯆꯥꯛꯁꯪꯗ ꯆꯪꯂꯨꯗ꯭ꯔꯦ꯫ ꯃꯗꯨꯒꯤ ꯃꯍꯨꯠ ꯊꯣꯡꯒꯥꯜꯂꯣꯝꯗ ꯊꯣꯔꯛꯇꯨꯅ ꯃꯈꯣꯏꯒꯤ ꯇꯨꯔꯦꯜ ꯃꯊꯛꯇ ꯁꯥꯕ ꯎꯔꯣꯛ ꯊꯣꯡ ꯑꯗꯨꯗ ꯀꯥꯈꯠꯂꯝꯃꯤ꯫ ꯊꯣꯡ ꯑꯗꯨꯗ ꯐꯅ ꯀꯨꯏꯅ ꯂꯦꯞꯇꯨꯅ ꯂꯩꯔꯝꯂ ꯃꯇꯨꯡ ꯆꯥꯎꯕ ꯑꯔꯣꯏꯕ ꯑꯣꯏꯅ ꯁꯣꯔ ꯑꯃꯨꯛꯇꯪ ꯍꯣꯟꯗꯣꯛꯂꯒ ꯇꯨꯔꯦꯜ ꯑꯗꯨꯗ ꯆꯣꯡꯊꯔꯝꯃꯤ꯫ ꯃꯊꯪꯒꯤ ꯅꯨꯃꯤꯠꯅꯤ꯫ ꯑꯌꯨꯛ ꯌꯥꯝꯅ ꯉꯜꯂꯤꯉꯩ ꯃꯇꯝꯅꯤ꯫ ꯅꯨꯄꯥ ꯑꯃꯈꯛ ꯁꯣꯔ ꯊꯕꯦꯠ ꯊꯕꯦꯠ ꯍꯣꯟꯗꯨꯅ ꯊꯣꯏꯕ ꯍꯣꯏꯗ ꯆꯦꯜꯂꯛꯇꯨꯅ ꯁꯨꯃꯥꯡꯗ ꯂꯦꯞꯂꯒ ꯀꯧꯏ, "ꯇꯥ ꯊꯣꯏꯕ! ꯇꯥ ꯊꯣꯏꯕ! ꯑꯃꯨꯛꯇ ꯊꯣꯛꯄꯤꯔꯣ!" ꯊꯣꯏꯕꯗꯨ ꯍꯀꯥꯝ ꯋꯥ ꯋꯥ ꯆꯟꯗꯨꯅ ꯊꯣꯔꯛꯂꯝꯃꯤ꯫ "ꯀꯔꯤ ꯍꯥꯏꯒꯦ ꯏꯕꯣꯕꯤ?" "ꯇꯥ ꯊꯣꯏꯕ ꯍꯣꯏꯗꯤ ꯌꯥꯝ ꯅꯨꯡꯉꯥꯏꯅ ꯇꯨꯝꯃꯤ꯫ ꯑꯁꯣꯝꯗꯅ ꯃꯌꯥꯝꯅ ꯋꯥ ꯋꯥ ꯂꯥꯎꯅꯍꯧꯔꯦ꯫ ꯑꯗꯨꯕꯨ ꯀꯔꯤ ꯇꯧꯔꯒꯦ ꯍꯥꯏꯕ? ꯆꯥꯎꯕꯒꯤ ꯑꯁꯤꯕ ꯍꯛꯆꯥꯡꯗꯣ ꯇꯨꯔꯦꯜꯒꯤ ꯂꯩꯔꯥꯏ ꯃꯅꯥꯛꯇ ꯐꯨꯝꯗꯤ ꯃꯔꯛꯇ ꯄꯜꯂꯒ ꯂꯩꯍꯧꯔꯦ꯫ ꯍꯧꯖꯤꯛꯄꯨꯗꯤ ꯃꯌꯥꯝ ꯂꯧꯈꯠꯍꯧꯔꯦ꯫ ꯄ꯭ꯔꯞ ꯊꯨꯅ ꯂꯥꯛꯄꯤꯔꯣ꯫" ꯑꯁꯤ ꯍꯥꯏꯔꯝꯂꯒ ꯏꯕꯣꯕꯤ ꯑꯗꯨꯃꯛ ꯆꯠꯈ꯭ꯔꯦ꯫ ꯊꯣꯏꯕ ꯉꯥꯏꯍꯥꯛꯇꯤ ꯀꯣꯛ ꯉꯥꯎꯏ꯫ ꯈꯪꯍꯧꯗ ꯃꯃꯤꯠꯇꯒꯤ ꯃꯄꯤ ꯁꯤꯟꯊꯅ ꯀꯞꯂꯤ꯫ "ꯍꯥ? ꯀꯔꯤ ꯍꯥꯏꯕ? ꯑꯩꯒꯤ ꯏꯆꯥꯅꯨꯄꯥ ꯆꯥꯎꯕꯒꯤ ꯑꯁꯤꯕ ꯍꯛꯆꯥꯡ ꯇꯨꯔꯦꯜꯗ ꯇꯥꯔꯝꯂꯦ ꯍꯥꯏꯕ? ꯑꯣ, ꯉꯔꯥꯡ ꯏꯆꯥꯅ ꯑꯍꯤꯡ ꯅꯣꯡꯌꯥꯏꯗ ꯊꯣꯛꯈꯤꯕꯗꯨꯗ ꯑꯗꯨꯛ ꯇꯝꯊꯤꯔꯕ ꯐꯤꯔꯦꯞ ꯑꯗꯨ ꯂꯧꯅꯕ ꯑꯣꯏꯔꯦꯀꯣ꯫ ꯏꯄꯥꯒꯤ ꯆꯥꯎꯕ, ꯏꯄꯥ ꯂꯥꯛꯂꯦ, ꯏꯄꯥꯕꯨ ꯉꯥꯏꯔꯝꯈꯨꯑꯣ꯫" ꯑꯁꯨꯝꯅ ꯀꯞꯇꯨꯅ ꯊꯣꯏꯕꯗꯨ ꯇꯨꯔꯦꯜꯂꯣꯝꯗ ꯂꯥꯛꯂꯝꯃꯤ꯫ ꯃꯤꯌꯥꯝ ꯑꯃ ꯑꯣꯟꯁꯤꯟꯅꯔꯒ ꯂꯩꯔꯤꯕꯗꯨꯒꯤ ꯃꯔꯛꯇ ꯆꯪꯁꯤꯟꯗꯨꯅ ꯌꯦꯡꯕꯗ ꯎꯔꯦ, ꯃꯆꯥꯅꯨꯄꯥ ꯆꯥꯎꯕꯒꯤ ꯑꯁꯤꯕ ꯍꯛꯆꯥꯡꯅ ꯂꯩꯈꯣꯝ ꯂꯩꯅꯥꯡ ꯏꯇꯩ ꯇꯩꯔꯒ ꯂꯩꯔꯤꯕꯗꯨ꯫ ꯆꯥꯎꯕ ꯀꯞꯇꯨꯅ ꯃꯆꯥꯕꯨ ꯆꯤꯡꯈꯠꯂꯤ꯫ "ꯏꯄꯥꯒꯤ ꯆꯥꯎꯕ, ꯏꯄꯥꯒꯤ ꯆꯥꯎꯕ, ꯏꯄꯥꯅ ꯀꯧꯔꯤꯕꯁꯤ ꯇꯥꯔꯕꯗꯤ ꯑꯃꯨꯛꯇ ꯈꯨꯝꯃꯣ꯫ ꯀꯔꯤꯒꯤ ꯏꯆꯥꯅ ꯑꯁꯨꯛ ꯇꯝꯊꯤꯔꯕ ꯐꯤꯔꯦꯞ ꯑꯁꯤ ꯂꯧꯔꯤꯕꯅꯣ? ꯏꯆꯥꯕꯨ ꯐꯍꯟꯅꯤꯡꯕꯒꯤ ꯅꯃꯥꯒ ꯄꯥꯕꯨꯡꯒꯅ ꯅꯉꯣꯟꯗ ꯆꯩꯗꯨꯅ ꯋꯥꯔꯛꯄꯗꯨꯒꯤ ꯅꯪ ꯑꯩꯈꯣꯏꯕꯨ ꯋꯥꯔꯧꯔꯕ꯭ꯔꯣ? ꯁꯦ, ꯍꯧꯒꯠꯂꯣ ꯏꯄꯥꯒꯤ ꯏꯕꯨꯡꯉꯣ, ꯏꯄꯥꯒꯤ ꯆꯥꯎꯕ꯫" ꯇꯥꯟꯖꯥꯗꯨꯗ ꯑꯄꯥꯕꯤꯁꯨ ꯃꯁꯝ ꯃꯅꯥ ꯏꯐꯥ ꯐꯥꯗꯨꯅ ꯆꯦꯜꯂꯛꯂꯝꯃꯤ꯫ ꯃꯆꯥꯒꯤ ꯑꯁꯤꯕ ꯍꯛꯆꯥꯡ ꯎꯕꯗ ꯃꯥꯁꯨ ꯀꯞꯆꯩ꯫ ꯏꯃꯥꯒꯤ ꯏꯕꯨꯡꯉꯣ, ꯏꯃꯥꯒꯤ ꯆꯥꯎꯕ, ꯀꯔꯤꯅꯣ ꯏꯆꯥꯅ ꯉꯁꯤ ꯇꯧꯔꯝꯂꯤꯕ ꯃꯇꯧ ꯑꯁꯤꯕꯣ? ꯏꯆꯥꯒꯤ ꯑꯁꯤꯒꯨꯝꯕ ꯃꯇꯧ ꯎꯅꯕꯔꯣ ꯏꯃꯥꯅ ꯅꯪꯕꯨ ꯋꯥꯔꯛꯂꯤꯕꯗꯣ? ꯅꯪꯕꯨ ꯒ꯭ꯌꯥꯟ ꯇꯥꯅꯕ ꯋꯥꯔꯛꯄꯗꯨꯅ ꯉꯁꯤꯗꯤ ꯏꯆꯥꯒꯤ ꯊꯋꯥꯏ ꯊꯥꯅꯕ ꯃꯆꯥꯛ ꯑꯣꯏꯍꯜꯂꯕ꯭ꯔꯣ? ꯏꯃꯥꯒꯤ ꯏꯕꯨꯡꯉꯣ, ꯁꯦ, ꯏꯃꯥꯅ ꯀꯧꯕ ꯈꯨꯝꯃꯣ꯫ ꯃꯃꯥ ꯃꯄꯥꯒꯤ ꯃꯇꯧ ꯑꯗꯨ ꯎꯕꯗ ꯑꯌꯦꯡꯕ ꯈꯨꯗꯤꯡꯁꯨ ꯃꯃꯤꯠꯇꯒꯤ ꯃꯄꯤ ꯇꯥꯔꯝꯃꯤ꯫ ꯊꯋꯥꯏ ꯌꯥꯎꯗ꯭ꯔꯕ ꯆꯥꯎꯕꯒꯤ ꯍꯛꯆꯥꯡ ꯂꯩꯀꯥꯏ ꯃꯤꯌꯥꯝ ꯆꯪꯗꯨꯅ ꯂꯩꯔꯣꯜ ꯆꯟꯈ꯭ꯔꯦ꯫ ꯃꯥꯒꯤ ꯑꯔꯣꯏꯕ ꯌꯥꯇꯥꯐꯝꯗ ꯅꯨꯡꯉꯥꯏꯅ ꯇꯨꯡꯈꯨꯜ ꯇꯥꯜꯍꯟꯈ꯭ꯔꯦ꯫ ꯆꯥꯎꯕ ꯁꯤꯈꯤꯕ ꯅꯨꯃꯤꯠ ꯑꯗꯨꯗꯒꯤ ꯍꯧꯅ ꯆꯥꯎꯕꯒꯤ ꯃꯊꯧ ꯃꯉꯝ ꯄꯥꯡꯊꯣꯛꯀꯗꯕ ꯅꯨꯃꯤꯠ ꯑꯗꯨ ꯐꯥꯎꯕ ꯃꯤꯠ ꯅꯥꯕ ꯊꯧꯗꯣꯛ ꯀꯌꯥ ꯊꯣꯛꯈꯤ꯫ ꯃꯆꯥ ꯂꯩꯇ꯭ꯔꯦ ꯍꯥꯏꯕꯒꯤ ꯋꯥꯈꯜ ꯀꯥꯎꯊꯣꯛꯄ ꯃꯥꯜꯂꯤ ꯃꯈꯣꯏꯒꯤ ꯏꯃꯨꯡꯗꯤ꯫ ꯍꯥꯟꯅꯒꯤ ꯃꯇꯧꯒꯨꯝ ꯊꯣꯏꯕꯅ ꯃꯃꯥꯟꯅꯕ ꯃꯌꯥꯝ ꯀꯧꯗꯨꯅ ꯃꯈꯣꯏꯗ ꯖ꯭ꯋꯥꯔ ꯁꯥꯟꯅꯔꯝꯃꯤ꯫ ꯑꯄꯥꯕꯤꯁꯨ ꯃꯆꯥꯅꯨꯄꯤꯁꯤꯡꯒ ꯂꯣꯏꯅꯅ ꯈꯠꯇꯨꯅ ꯂꯥꯡꯗꯨꯅ ꯂꯩꯔꯝꯃꯤ꯫ ꯉꯔꯥꯡꯇ ꯂꯩꯈꯤꯗꯕ ꯃꯆꯥꯅꯨꯄꯥꯗꯨꯒꯤ ꯃꯔꯝꯗ ꯃꯈꯣꯏ ꯏꯃꯨꯡꯒꯤ ꯃꯤꯑꯣꯏꯁꯤꯡꯗ ꯃꯤꯅꯨꯡꯁꯤ ꯑꯃꯠꯇ ꯄꯣꯛꯂꯝꯗꯦ꯫ ꯂꯨꯖꯗꯕ ꯏꯃꯨꯡ ꯃꯅꯨꯡꯒꯤ ꯂꯤꯆꯠ ꯁꯥꯖꯠ ꯑꯗꯨꯗ ꯂꯩꯀꯥꯏ ꯃꯤꯌꯥꯝꯁꯨ ꯌꯥꯝꯅ ꯄꯦꯟꯅꯔꯝꯗꯦ꯫ ꯆꯥꯎꯕ ꯍꯥꯏꯗꯣ ꯑꯩꯈꯣꯏꯅ ꯃꯤꯔꯣꯜ ꯊꯨꯡꯗꯦꯅ ꯆꯩꯕꯤꯕꯒꯤ ꯋꯥꯅꯤ꯫ ꯃꯥꯅ ꯑꯁꯨꯝꯅ ꯃꯅꯨꯡ ꯃꯇꯝ ꯆꯥꯗꯅ ꯂꯩꯈꯤꯗꯕꯗꯨꯗꯤ ꯌꯥꯝ ꯅꯨꯡꯉꯥꯏꯇꯦꯗ꯫ ꯊꯥꯏꯅ ꯃꯉꯣꯟꯗ ꯆꯩꯉꯥꯡ ꯇꯧꯈꯤꯕ ꯑꯉꯥꯡꯒꯤ ꯃꯃꯥꯁꯤꯡꯗꯨꯁꯨ ꯃꯃꯤꯠꯇꯒꯤ ꯃꯄꯤ ꯇꯥꯕ ꯃꯈꯩ ꯀꯞꯄ ꯌꯥꯎꯅꯔꯤꯅꯤ꯫ ꯍꯣꯏꯅꯦ, ꯍꯟꯗꯛꯀꯤ ꯃꯥꯒꯤ ꯈꯨꯁꯤ ꯑꯁꯦ ꯂꯩꯀꯥꯏꯁꯤꯒꯤ ꯃꯤ ꯑꯃꯇ ꯄꯦꯟꯅꯗ꯭ꯔꯦ꯫ ꯑꯗꯨꯕꯨ ꯃꯣꯏꯒꯤ ꯃꯃꯥ ꯃꯄꯥ, ꯃꯆꯦ ꯃꯆꯜꯁꯤꯡꯗꯨꯗꯤ ꯃꯆꯥꯒꯤ ꯊꯧꯔꯝ ꯐꯥꯎꯕ ꯂꯣꯏꯗ꯭ꯔꯤ, ꯈꯠꯇꯅ ꯂꯥꯡꯗꯅ ꯂꯩꯔꯤ꯫ ꯃꯆꯥꯒꯤ ꯃꯤꯅꯨꯡꯁꯤꯒ ꯑꯃꯠꯇ ꯄꯣꯛꯇ꯭ꯔꯕ꯭ꯔꯥ ꯈꯪꯗꯦ꯫ ꯑꯗꯨꯅꯤ ꯃꯌꯥꯝꯅ ꯍꯥꯏꯅꯔꯤꯁꯦ, ꯃꯈꯣꯏꯒꯤ ꯏꯃꯨꯡꯅ ꯃꯆꯥ ꯁꯤꯕꯗ ꯀꯞꯀꯗꯕꯗꯣ ꯂꯩꯀꯥꯏ ꯃꯌꯥꯝꯅ ꯑꯣꯏꯅ ꯀꯞꯇꯨꯅ ꯂꯩꯔꯦ ꯍꯥꯏꯗꯅ꯫ ꯍꯥꯏꯅ ꯍꯥꯏꯅ ꯑꯄꯥꯕꯤꯁꯦ ꯀꯩꯊꯦꯜꯗ ꯊꯣꯔꯛꯂꯦ꯫ ꯋꯥꯔꯤ ꯁꯥꯟꯅꯔꯨꯁꯤ ꯂꯥꯎ꯫ ꯑꯁꯨꯝꯅ ꯅꯨꯄꯤ ꯑꯅꯤꯗꯨ ꯑꯄꯥꯕꯤꯒꯤ ꯃꯅꯥꯛꯇ ꯆꯪꯂꯝꯃꯤ꯫ "ꯑꯄꯥꯕꯤ, ꯅꯪꯕꯨ ꯅꯆꯥꯒꯤ ꯃꯉꯥꯅꯤ ꯂꯩꯍꯜꯂꯣꯏꯈꯤꯕꯗ ꯉꯥꯏꯔꯤ꯫ ꯐꯅꯦꯛ ꯃꯆꯨ ꯁꯦꯠꯂꯤꯕꯗꯨ ꯃꯤꯅ ꯌꯦꯡꯕꯗ ꯐꯖꯗꯦ꯫ ꯄꯨꯡꯉꯧ ꯐꯅꯦꯛ ꯑꯣꯏꯅ ꯁꯦꯠꯂꯨꯗ꯫" "ꯄꯨꯡꯉꯧ ꯑꯣꯏꯔꯁꯨ, ꯑꯇꯣꯞꯄ ꯃꯆꯨ ꯑꯣꯏꯔꯁꯨ, ꯐꯅꯦꯛꯀꯤ ꯐꯅꯦꯛ ꯑꯃꯍꯥꯅꯤꯗ ꯏꯆꯦ꯫ ꯑꯗꯨ ꯑꯣꯏꯔꯁꯨ ꯃꯤꯅ ꯍꯦꯛ ꯌꯦꯡꯕꯗ ꯐꯖꯗꯦꯗꯅ꯫" ꯑꯄꯥꯕꯤ ꯈꯨꯝꯗꯦ, ꯄꯣꯠꯐꯝ ꯐꯝꯃꯤꯗꯨꯗ ꯑꯁꯨꯝꯅ ꯍꯥꯏꯔꯝꯃꯤ꯫ "ꯏꯟꯗꯣꯝꯆꯥ, ꯑꯩꯒꯤ ꯕꯤꯔꯤ ꯃꯄꯨꯜ ꯑꯃꯒ ꯄꯥꯟ ꯃꯇꯞ ꯑꯃꯒ ꯄꯤꯕꯤꯔꯛꯎ꯫" "ꯏꯊꯧꯕꯨꯗꯤ ꯅꯠꯇꯦꯕꯨ, ꯅꯈꯣꯏꯅ ꯇꯧꯔꯤꯁꯦ ꯃꯌꯥꯝ ꯃꯥꯡꯗ ꯈꯔꯗꯤ ꯐꯖꯕ ꯋꯥꯠꯂꯤ ꯑꯄꯥꯕꯤ꯫ ꯂꯥꯟꯅ ꯊꯧꯔꯝ ꯂꯣꯏꯗ꯭ꯔꯤꯕ ꯐꯥꯎꯕꯗꯤ ꯄꯥꯟꯅ ꯆꯥꯕ ꯇꯧꯍꯩꯗꯦ, ꯐꯅꯦꯛ ꯃꯆꯨ ꯁꯦꯠꯄ ꯇꯧꯍꯩꯗꯦ, ꯏꯃꯨꯡꯗ ꯁꯅꯥ ꯌꯨꯅꯩꯕ ꯇꯧꯍꯩꯗꯦꯅꯦ꯫" ꯏꯆꯥꯗꯨ ꯂꯩꯔꯤꯉꯩ ꯅꯣꯡꯃꯇ ꯂꯩꯀꯥꯏꯒꯤ ꯃꯤꯑꯣꯏꯁꯤꯡꯅ ꯃꯤ ꯑꯃ ꯑꯣꯏꯕꯒꯤ ꯋꯥꯉꯥꯡ ꯁꯉꯥꯡꯗꯤ ꯉꯥꯡꯕꯤꯗꯦ꯫ ꯑꯗꯨꯒ ꯍꯧꯖꯤꯛꯇ ꯏꯆꯥ ꯅꯨꯡꯁꯤꯕ ꯁꯥꯕ ꯃꯌꯥꯝ ꯑꯃ ꯊꯣꯔꯛꯂꯦ꯫ ꯃꯇꯝꯗꯨꯗꯅ ꯏꯆꯥꯗꯨꯕꯨ ꯃꯤꯃꯥꯟꯅꯗ꯭ꯔꯦ ꯍꯥꯏꯗꯅ ꯇꯥꯊꯤ ꯇꯥꯊꯤ ꯍꯦꯛꯇ ꯇꯧꯕꯤꯕ꯫ ꯍꯧꯖꯤꯛꯅ ꯁꯤꯈ꯭ꯔꯕ ꯀꯥꯟꯗ ꯃꯤꯅꯨꯡꯁꯤ ꯄꯣꯛꯂꯒ ꯀꯔꯤ ꯀꯥꯟꯅꯅꯤ? ꯑꯩꯅ ꯇꯧꯅꯤꯡꯕ ꯇꯧꯕꯗ ꯀꯅꯥꯝꯇꯅ ꯊꯤꯡꯕꯒꯤ ꯍꯛꯁꯨ ꯂꯩꯇꯦ꯫ ꯑꯩꯈꯣꯏꯅ ꯅꯪꯒꯤ ꯅꯆꯥꯗꯨꯗ ꯆꯩꯉꯥꯡ ꯇꯧꯕꯗꯨꯗꯤ ꯃꯥꯅ ꯇꯨꯔꯦꯜꯗ ꯏꯔꯣꯏꯕ, ꯂꯧꯕꯨꯛ ꯂꯝꯍꯥꯡꯗ ꯅꯔꯛ ꯃꯣꯡꯁꯣꯡꯗ ꯁꯥꯟꯅꯕꯗꯨꯗ ꯆꯩꯕꯅꯤꯅꯦ꯫ ꯃꯗꯨꯁꯤꯡꯗꯣ ꯃꯥꯒꯤ ꯐꯅꯅꯕ ꯍꯥꯏꯕꯤꯕ ꯅꯠꯇ꯭ꯔꯣ? ꯍꯣꯏ, ꯑꯩꯈꯣꯏꯁꯨ ꯂꯣꯏꯅ ꯈꯪꯖꯩ꯫ ꯍꯧꯖꯤꯛꯇꯤ ꯄꯨꯝꯅꯃꯛ ꯍꯧꯈ꯭ꯔꯦꯗꯅ꯫ ꯏꯆꯥꯗꯨꯁꯨ ꯅꯨꯡꯉꯥꯏꯅ ꯂꯩꯔꯝꯂꯦꯅ ꯆꯠꯆꯈ꯭ꯔꯁꯅꯨ꯫ ꯂꯩꯍꯧꯔꯤꯕ ꯑꯩꯈꯣꯏꯁꯨ ꯅꯨꯡꯉꯥꯏꯅ ꯂꯩꯍꯧꯔꯦ꯫ ꯄꯨꯝꯅꯃꯛꯀꯤ ꯌꯥꯏꯐꯕ ꯑꯣꯏꯔꯦꯗꯅ ꯁꯦ꯫ ꯏꯆꯦ ꯂꯩꯕꯤꯍꯧꯀꯣ, ꯑꯩ ꯑꯃꯨꯛ ꯆꯪꯖꯔꯦ꯫ ꯑꯁꯤ ꯍꯥꯏꯔꯝꯂꯒ ꯑꯄꯥꯕꯤ ꯌꯥꯝꯅ ꯎꯁꯤꯠꯇꯅ ꯆꯪꯈꯤꯔꯝꯃꯤ꯫ ꯑꯄꯥꯕꯤꯒꯤ ꯃꯑꯣꯡ ꯃꯇꯧꯗꯨꯗ ꯃꯌꯥꯝꯗꯤ ꯊꯕꯥꯛ ꯌꯩꯅꯍꯧꯏ꯫ ꯐꯅ ꯑꯣꯏꯗꯨꯅꯁꯨ ꯃꯥꯒꯤ ꯍꯦꯛ ꯃꯆꯥꯅꯤ꯫ ꯃꯊꯃꯣꯏꯗ ꯃꯤꯅꯨꯡꯁꯤ ꯃꯆꯦꯠ ꯑꯃꯐꯥꯎ ꯄꯣꯛꯇ ꯃꯥꯜꯂꯦꯅꯦ꯫ ꯃꯄꯣꯛ ꯃꯄꯣꯛ ꯈꯨꯗꯤꯡꯗ ꯃꯃꯤꯠꯇ ꯃꯆꯥ ꯎꯕꯁꯨ ꯐꯪꯉꯣꯏ ꯃꯁꯤꯒꯤ ꯅꯨꯄꯤꯁꯤ꯫ ꯃꯆꯥꯒꯤ ꯃꯤꯅꯨꯡꯁꯤ ꯈꯪꯗꯕ ꯅꯨꯄꯤꯅꯤ꯫ ꯑꯁꯨꯝꯅ ꯀꯩꯊꯦꯜ ꯐꯝꯕꯤꯁꯤꯡꯗꯨꯅ ꯉꯥꯡꯅꯍꯧꯏ꯫